ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯔꯥꯖ ꯅꯣꯡꯊꯣꯡꯕꯝ ꯃꯅꯨꯡ ꯍꯨꯠꯅ ꯁꯦꯇꯔꯗꯦ ꯅꯥꯏꯠ ꯁꯣꯗ ꯃꯌꯥꯝꯕꯨ ꯇꯔꯥꯝꯅ ꯑꯣꯛꯆꯔꯤ꯫ ꯉꯁꯤꯒꯤ ꯁꯦꯇꯔꯗꯦ ꯅꯥꯏꯠ ꯁꯣꯁꯤꯒꯤ ꯁꯣ ꯁ꯭ꯇꯣꯄꯔ ꯑꯣꯏꯕꯤꯒꯗꯧꯔꯤꯕ ꯒꯦꯁꯁꯤꯡ ꯑꯁꯤ, ꯉꯁꯤꯁꯤ ꯆꯩꯔꯥꯎꯕ ꯅꯨꯃꯤꯠꯅꯤ꯫ ꯉꯁꯤꯁꯤꯅ ꯁꯖꯤꯕꯨꯒꯤ ꯅꯣꯡꯃ ꯄꯥꯟꯕ, ꯃꯤꯇꯩꯁꯤꯡꯒꯤ ꯃꯤꯇꯩ ꯆꯩꯔꯥꯎꯕ ꯅꯠꯇ꯭ꯔꯒ ꯁꯖꯤꯕꯨ ꯅꯣꯡꯃ ꯄꯥꯟꯕ ꯆꯩꯔꯥꯎꯕꯅꯤ꯫ ꯑꯗꯨꯒ ꯂꯥꯛꯂꯤꯕ ꯇꯥꯔꯤꯛ 14, ꯑꯦꯄ꯭ꯔꯤꯜ ꯇꯥꯔꯤꯛ 14ꯁꯤꯅ ꯍꯤꯟꯗꯨꯁꯤꯡꯒꯤ ꯑꯣꯏꯕ, ꯍꯤꯟꯗꯨ ꯃꯩꯇꯩꯁꯤꯡ ꯍꯥꯏꯒꯗ꯭ꯔꯥ, ꯁꯤꯒꯤ ꯑꯩꯈꯣꯏ ꯆꯩꯔꯥꯎꯕꯅꯤ꯫ ꯆꯩꯔꯥꯎꯕꯁꯦ ꯃꯅꯤꯄꯨꯔꯗꯗꯤ ꯑꯅꯤ ꯊꯣꯛꯅ ꯑꯣꯕꯖꯔꯞ ꯇꯧꯕꯅꯤꯅ, ꯑꯗꯨꯅ ꯉꯁꯤ ꯆꯩꯔꯥꯎꯕ ꯑꯃ, ꯑꯗꯨꯒ ꯂꯥꯛꯀꯗꯧꯔꯤꯕ ꯇꯥꯔꯤꯛ 14, ꯑꯦꯄ꯭ꯔꯤꯜ 14, ꯅꯣꯡꯃꯥꯏꯖꯤꯡ ꯅꯨꯃꯤꯠꯀꯤ ꯆꯩꯔꯥꯎꯕ ꯅꯨꯃꯤꯠ ꯑꯁꯤꯗ ꯔꯤꯂꯤꯁ ꯇꯧꯒꯗꯧꯔꯕ, ꯃꯅꯤꯄꯨꯔ ꯃꯤꯌꯥꯝꯗ ꯃꯍꯥꯎ ꯑꯅꯧꯕ ꯄꯤꯒꯗꯧꯔꯤꯕ ꯆꯩꯔꯥꯎꯕꯒꯤ ꯃꯍꯥꯎ ꯃꯊꯦꯜ ꯃꯌꯥꯝꯒ ꯂꯣꯏꯅꯅ ꯃꯊꯦꯜ ꯑꯃꯃꯨꯛ ꯄꯤꯒꯗꯧꯔꯤꯕ ꯃꯅꯤꯄꯨꯔꯤ ꯃꯩꯇꯩꯂꯣꯟ ꯐꯤꯜꯝ ꯊꯃꯣꯏꯅ ꯊꯃꯣꯏꯗ ꯍꯥꯏꯔꯤꯕ ꯐꯤꯜꯝ ꯑꯁꯤꯒꯤ ꯇꯤꯝꯅꯤ꯫ Ladies and gentlemen, boys and girls, children of all ages, please put it together for the team of ꯊꯃꯣꯏꯅ ꯊꯃꯣꯏꯗ꯫ ꯊꯃꯣꯏꯅ ꯊꯃꯣꯏꯗꯒꯤ ꯇꯤꯝꯕꯨ ꯇꯔꯥꯝꯅ ꯑꯣꯛꯆꯔꯤ꯫ ꯇꯤꯝꯁꯤꯗ ꯌꯥꯎꯕꯤꯔꯤꯁꯦ ꯃꯔꯨꯑꯣꯏꯅ ꯉꯁꯤ ꯂꯦꯡꯁꯤꯟꯕꯤꯔꯤꯁꯤ ꯐꯤꯜꯝꯁꯤꯒꯤ ꯗꯤꯔꯦꯛꯇꯔ, ꯃꯅꯤꯄꯨꯔ ꯃꯤꯌꯥꯝꯅ ꯊꯣꯏꯗꯣꯛ ꯍꯦꯟꯗꯣꯛꯅ ꯈꯪꯅꯔꯕ ꯐꯤꯜꯝ ꯃꯦꯀꯔ ꯑꯣꯖꯥ ꯑꯣꯖꯤꯠ ꯕꯥꯕꯨ ꯅꯤꯡꯊꯧꯖꯝꯅꯤ꯫ ꯑꯣꯖꯥ ꯑꯣꯖꯤꯠ ꯕꯥꯕꯨ ꯇꯔꯥꯝꯅ ꯑꯣꯛꯆꯔꯤ꯫ ꯑꯗꯨꯒ ꯐꯤꯜꯝ ꯑꯁꯤꯒꯤ ꯊꯃꯣꯏꯅ ꯊꯃꯣꯏꯗ ꯍꯥꯏꯔꯤꯕ ꯐꯤꯜꯝ ꯑꯁꯤꯒꯤ ꯄ꯭ꯔꯣꯗ꯭ꯌꯨꯁꯔ ꯑꯣꯏꯕꯤꯔꯤꯕꯤ, ꯃꯤꯡ ꯑꯣꯏꯅ ꯄꯟꯖꯔꯕꯗ ꯑꯃꯤꯂꯥ ꯍꯨꯏꯗ꯭ꯔꯣꯝꯅꯤ꯫ ꯑꯃꯤꯂꯥꯕꯨꯁꯨ ꯇꯔꯥꯝꯅ ꯑꯣꯛꯆꯔꯤ꯫ And also by last but not the least, ꯉꯁꯤ ꯂꯦꯡꯁꯤꯟꯕꯤꯔꯤꯁꯤ ꯃꯌꯥꯝꯅ ꯊꯣꯏꯗꯣꯛ ꯍꯦꯟꯗꯣꯛꯅ ꯈꯪꯅꯔꯕ ꯁꯤꯂꯩꯕꯅꯤ꯫ ꯁꯤꯂꯩꯕ, welcome to the show. Okay, ꯑꯗꯣ ꯑꯍꯥꯟꯕꯁꯦ ꯑꯩ ꯑꯗꯨꯝ ꯑꯣꯄꯟ ꯑꯣꯏꯅ ꯑꯗꯨꯝ ꯊꯝꯖꯒꯦ, ꯃꯌꯥꯝ ꯑꯗꯨꯝ ꯑꯦꯅꯤ ꯇꯥꯏꯝ ꯔꯦꯁꯄꯣꯟ ꯑꯗꯨꯝ ꯇꯧꯕꯤꯌꯨ꯫ ꯑꯗꯨꯕꯨ ꯑꯩꯅ ꯗꯥꯏꯔꯦꯛꯇꯔꯗꯒꯤ ꯍꯥꯟꯅ ꯍꯧꯖꯔꯒꯦ꯫ ꯐꯤꯂꯝꯁꯦ ꯀꯔꯝꯕ ꯃꯈꯜꯒꯤ ꯐꯤꯂꯝ ꯑꯣꯏꯗꯣꯏꯅꯣ, ꯈꯤꯇꯪ ꯑꯥꯏꯗꯤꯌꯥ ꯃꯆꯥ ꯑꯃꯈꯛ ꯊꯝꯕꯤꯌꯨ ꯍꯥꯏꯇꯥꯔꯦ꯫ ꯐꯤꯂꯝꯁꯤ ꯑꯅꯧꯕ ꯃꯦꯁꯦꯖ ꯄꯤꯕ ꯑꯦꯇꯦꯝ ꯇꯧꯕ ꯐꯤꯂꯝ ꯑꯃꯗꯤ ꯅꯠꯇꯦꯅ ꯍꯥꯏꯇꯥꯔꯦ꯫ ꯍꯥꯟꯅꯒꯤ ꯃꯅꯤꯄꯨꯔꯗ ꯂꯤꯁꯥꯡ ꯁꯤꯠꯅ ꯂꯥꯛꯏꯕ ꯃꯅꯤꯄꯨꯔꯤ ꯗ꯭ꯔꯃꯥꯒꯤ ꯃꯆꯠꯁꯤꯗ ꯑꯗꯨꯝꯅꯤ꯫ ꯑꯗꯣ ꯑꯩꯅ ꯁꯤ ꯐꯤꯂꯝꯁꯤꯗ ꯁꯤꯃ ꯍꯥꯏꯒꯦ ꯅꯠꯇ꯭ꯔꯒ ꯁꯤꯃ ꯇꯧꯒꯦ ꯍꯥꯏꯕꯒꯤ ꯑꯦꯇꯦꯝ ꯑꯩ ꯂꯩꯇꯦ꯫ ꯑꯩꯉꯣꯟꯗ ꯂꯩꯔꯤꯕ ꯑꯦꯇꯦꯝꯁꯤꯗꯤ ꯆꯞ ꯃꯥꯟꯅꯕ ꯋꯥꯔꯤ ꯑꯃꯗ ꯀꯃꯥꯏꯅ ꯇ꯭ꯔꯤꯠꯃꯦꯟ ꯇꯧꯔꯒ ꯑꯅꯧꯕ ꯃꯌꯥꯝꯅ ꯂꯤꯗꯅꯗ ꯑꯗꯨꯝ ꯇꯥꯔꯒꯗ ꯌꯦꯡꯒꯗ ꯂꯥꯛꯑꯕ ꯐꯤꯂꯝꯁꯦ ꯇꯟꯗꯕ ꯐꯣꯛꯍꯟꯗꯅ ꯌꯦꯡꯍꯟꯅꯅꯕꯒꯤ ꯑꯗꯨꯃꯥꯏꯅ ꯑꯩ ꯑꯦꯇꯦꯝ ꯇꯧꯏ꯫ ꯑꯣꯀꯦ꯫ ꯑꯗꯨꯒ ꯃꯌꯥꯝꯅ ꯌꯥꯝ ꯆꯩꯒꯗꯕ, ꯅꯨꯡꯉꯥꯏꯕꯗ ꯍꯌꯦꯡ ꯌꯨꯇꯨꯕꯇꯒꯁꯨ ꯆꯩꯔꯛꯀꯗꯕ ꯑꯃꯗꯤ ꯑꯗꯨꯝ ꯌꯥꯎꯏ꯫ ꯍꯥꯏꯕꯗꯤ IS ꯑꯗꯨ ꯑꯩꯒꯤꯁꯨ ꯁꯔꯨꯛ ꯐꯪꯉꯦ ꯍꯧꯖꯤꯛꯁꯦ꯫ ꯑꯣꯀꯦ꯫ ꯃꯌꯥꯝꯅ ꯍꯥꯏꯗꯤ ꯃꯅꯤꯄꯨꯔ ꯐꯤꯂꯝꯕꯨ ꯇꯧꯔꯗꯤ IS ꯌꯥꯎꯔꯗꯕꯅꯤ ꯁꯤ, IS ꯍꯦꯛꯇ ꯑꯣꯏꯔꯛꯑꯗꯧꯅꯤ, ꯑꯗꯨ ꯇꯧꯔꯗꯧꯅꯤ ꯑꯗꯨꯝ ꯆꯩꯌꯦꯕ꯫ ꯐꯣꯔꯃꯨꯂꯥꯒꯤ ꯇꯥꯏꯞ꯫ ꯑꯧ, ꯐꯣꯔꯃꯨꯂꯥꯒꯤ ꯇꯥꯏꯞꯇ꯫ ꯑꯗꯣ ꯑꯩꯁꯨ ꯍꯧꯖꯤꯛ ꯁꯔꯨꯛ ꯐꯪꯉꯦ꯫ ꯇꯥꯃꯣ ꯅꯔꯦꯟꯗ꯭ꯔꯅ ꯁ꯭ꯇꯣꯔꯤ ꯁꯦꯝꯃꯒ ꯄꯤꯔꯛꯑꯕꯅꯤꯅ ꯑꯩ ꯑꯁꯤꯕꯨ ꯑꯣꯟꯊꯣꯛꯁꯤꯔꯥ ꯅꯠꯇ꯭ꯔꯒꯅ ꯑꯩ ꯉꯝꯃꯔꯣꯏꯅ ꯍꯥꯏꯔꯁꯤꯔꯥ ꯀꯥꯏꯅ ꯈꯟꯕꯗꯤ ꯂꯩꯈꯤ꯫ ꯑꯗꯨꯕꯨ ꯑꯩꯁꯨ ꯁꯔꯨꯛ ꯊꯨꯡꯉꯛꯑꯕꯅꯤꯅ ꯌꯦꯡꯉꯒꯦꯗ꯫ ISꯅ ꯃꯌꯥꯝꯅ ꯁꯨꯝ ꯆꯩꯅꯕꯗꯣ, ꯑꯗꯨ ꯁꯤꯅ ꯑꯇꯣꯞꯄ ꯑꯩꯅ ꯀꯩꯅꯣꯝꯃꯈꯛ ꯂꯩꯊꯣꯛꯑꯒ ꯀꯩꯅꯣꯝꯃꯗ ꯇꯟꯊꯗꯅ ꯌꯦꯡꯍꯟꯕ ꯉꯝꯃꯒꯗꯤ ꯑꯩꯒꯤꯁꯨ ꯃꯥꯏ ꯄꯥꯛꯄ ꯑꯗꯨ ꯑꯣꯏꯒꯗ꯭ꯔꯥ, ꯑꯩ ꯑꯃꯨꯛꯇꯪ ꯌꯦꯡꯉꯒꯦꯗꯅ ꯑꯗꯨꯃꯥꯏꯅ ꯌꯦꯡꯖꯕꯅꯦ꯫ ꯑꯣꯀꯦ, ꯁ꯭ꯇꯣꯔꯤꯁꯦ ꯌꯥꯝꯅ ꯏꯃꯥ ꯃꯥꯟꯅꯕ ꯑꯣꯏꯇꯥꯔꯒꯁꯨ ꯃꯥꯒꯤ ꯇ꯭ꯔꯤꯠꯃꯦꯟ ꯍꯥꯏꯇꯥꯔꯦ, ꯁꯤꯅꯦꯃꯦꯇꯤꯛ ꯇ꯭ꯔꯤꯠꯃꯦꯟꯁꯦ ꯌꯥꯝ ꯑꯅꯧꯕ ꯃꯈꯜꯒꯤ ꯇ꯭ꯋꯤꯁ ꯑꯦꯟ ꯇꯔꯟ ꯈꯔ ꯍꯥꯞꯄꯒ ꯐꯤꯂꯝꯁꯤ ꯔꯤꯄꯦꯀꯦꯖ ꯇꯧꯔ ꯄꯨꯊꯣꯛꯄ ꯍꯥꯏꯇꯥꯔꯦ꯫ ꯑꯣꯀꯦ, ꯐꯤꯂꯝꯁꯤꯒꯤ ꯏꯁꯩ ꯑꯗꯨꯝ ꯃꯌꯥꯝꯅ ꯄꯥꯝꯅꯅ ꯌꯦꯡꯅꯕ ꯌꯥꯝ ꯚꯥꯏꯔꯦꯜ ꯑꯣꯏꯕ ꯏꯁꯩꯗꯤ ꯑꯗꯨꯝ ꯂꯩꯔꯦ꯫ ꯑꯩ ꯄ꯭ꯔꯣꯗ꯭ꯌꯨꯁꯔꯁꯨ ꯂꯥꯛꯆꯒꯦ꯫ ꯏꯁꯩꯁꯨ ꯐꯖꯩ, ꯑꯗꯨꯒ ꯍꯧꯖꯤꯛ ꯐꯥꯎꯕꯗ ꯇ꯭ꯔꯦꯂꯔ ꯄ꯭ꯔꯣꯃꯣ ꯊꯣꯛꯂꯛꯄꯗꯁꯨ ꯌꯥꯝ ꯄ꯭ꯔꯣꯃꯤꯖꯤꯡ ꯑꯣꯏ, ꯃꯌꯥꯝꯅ ꯌꯥꯝ ꯌꯦꯡꯅꯤꯡꯕ ꯐꯥꯎꯔꯤ꯫ ꯃꯔꯨꯑꯣꯏꯅ ꯀꯥꯁꯁꯤꯡꯁꯨ ꯌꯥꯝ ꯐꯖꯔꯦ, ꯑꯗꯨꯒ ꯗꯥꯏꯔꯦꯛꯇꯔꯁꯨ ꯃꯌꯥꯝ ꯊꯣꯏꯗꯣꯛꯅ ꯈꯪꯅꯔꯕ ꯗꯥꯏꯔꯦꯛꯇꯔ ꯑꯃ ꯇꯧꯔꯛꯄꯅꯤꯅ ꯐꯤꯂꯝꯁꯦ ꯅꯨꯡꯉꯥꯏꯅꯤ ꯍꯥꯏꯕꯒꯤ ꯊꯥꯖꯕ ꯑꯃ ꯂꯩꯗꯣꯏꯅꯤ꯫ ꯑꯗꯣ ꯍꯧꯖꯤꯛ ꯔꯤꯂꯤꯁ ꯇꯧꯔꯅꯤ ꯍꯥꯏꯕꯒꯤ ꯄ꯭ꯂꯥꯟꯁꯦ ꯂꯩꯔꯕꯅꯤꯅ ꯇꯥꯔꯤꯛ 14ꯁꯤꯗ ꯑꯩꯈꯣꯏꯒꯤ ꯄ꯭ꯔꯗꯛꯁꯟꯒꯤ ꯁꯥꯏꯠꯇꯒꯤ ꯍꯥꯏꯇꯥꯔꯦ, ꯄ꯭ꯔꯣꯗ꯭ꯌꯨꯁꯔꯒꯤ ꯁꯥꯏꯠꯇꯒꯤ ꯔꯤꯂꯤꯁ ꯇꯧꯕ, ꯄ꯭ꯔꯤꯃꯤꯌꯔ ꯁꯣ ꯎꯠꯄ, ꯀꯔꯝ ꯀꯔꯝꯕ ꯃꯑꯣꯡꯗ ꯃꯁꯤꯒꯤ ꯄ꯭ꯂꯥꯟ ꯂꯩꯕꯤꯔꯤ, ꯈꯤꯇꯪ ꯊꯝꯕꯤꯌꯨ꯫ ꯍꯧꯖꯤꯛꯃꯛꯀꯤ ꯑꯣꯏꯅꯗꯤ ꯔꯤꯂꯤꯁꯁꯦ ꯇꯧꯔꯅꯤꯗꯤ ꯀꯩꯅꯣ ꯇꯧꯔꯦ, ꯑꯗꯨꯅ ꯇꯤꯀꯦꯠ ꯅꯨꯡꯀꯦꯠ ꯑꯃ ꯑꯃ ꯑꯩꯈꯣꯏ ꯑꯍꯥꯟꯕ ꯍꯦꯛ ꯑꯣꯏꯕꯅꯤꯅ ꯀꯃꯥꯏ ꯀꯃꯥꯏꯅ ꯇꯧꯗꯣꯏꯅꯣꯅ ꯑꯍꯜ ꯑꯣꯀꯦ, ꯂꯃꯟ ꯑꯍꯥꯟꯕ ꯄ꯭ꯔꯗꯛꯁꯟ ꯑꯣꯏꯗꯣꯏꯅꯦꯕ? ꯑꯍꯥꯟꯕ ꯑꯣꯏꯗꯣꯏꯅꯦ꯫ ꯑꯗꯨꯅ ꯑꯍꯥꯟꯕꯒ ꯑꯣꯏꯕꯅꯤꯅ ꯀꯃꯥꯏꯅ ꯇꯧꯕꯅꯣ ꯍꯥꯏꯕꯁꯦ ꯑꯩꯈꯣꯏ ꯑꯥꯏꯗꯤꯌꯥ ꯂꯩꯇꯕꯅꯤꯅ ꯗꯥ ꯎꯖꯤꯠꯀꯁꯨ ꯇꯥꯟꯅꯔꯒ ꯀꯃꯥꯏ ꯀꯃꯥꯏꯅ ꯇꯧꯁꯤꯒꯦꯅ ꯍꯧꯖꯤꯛꯁꯦ ꯀꯟꯅꯕꯨꯗꯤ ꯇꯧꯔꯤ꯫ ꯑꯣꯀꯦ, ꯑꯗꯣ ꯐꯤꯂꯝꯁꯤꯒꯤ ꯍꯧꯖꯤꯛ ꯐꯥꯎꯒꯤ ꯅꯝꯕ ꯂꯣꯏꯔꯦ, ꯍꯧꯖꯤꯛꯇꯤ ꯎꯠꯇꯧꯔꯕꯅꯤ ꯃꯤꯌꯥꯝꯗ꯫ ꯑꯗꯣ ꯑꯩꯈꯣꯏ ꯄ꯭ꯔꯣꯗ꯭ꯌꯨꯁꯔꯒꯤ ꯃꯥꯏꯀꯩꯗꯒꯤ ꯀꯔꯤ ꯊꯥꯖꯕ ꯅꯠꯇ꯭ꯔꯒ ꯀꯔꯤ ꯑꯦꯛꯁꯄꯤꯔꯤꯌꯦꯟꯁ ꯂꯩꯕꯤꯒꯦ ꯍꯟꯗꯛꯀꯤ ꯐꯤꯜꯝ ꯃꯦꯀꯤꯡꯒꯤ ꯄ꯭ꯔꯣꯁꯦꯁꯇ ꯈꯤꯇꯪ? ꯑꯦꯛꯁꯄꯤꯔꯤꯌꯦꯟꯁꯇꯤ ꯑꯍꯥꯟꯕꯒ ꯑꯣꯏꯕ ꯑꯗꯨꯛꯀꯤ ꯃꯇꯤꯛ ꯂꯩꯈ꯭ꯔꯦ꯫ ꯑꯋꯥ ꯅꯨꯡꯉꯥꯏ, ꯑꯗꯒꯤ ꯑꯋꯥꯕꯁꯨ ꯃꯌꯥꯝ ꯌꯥꯎꯈꯤ, ꯅꯨꯡꯉꯥꯏꯕꯁꯨ ꯃꯌꯥꯝ ꯌꯥꯎꯈꯤ꯫ ꯑꯗꯨꯅ ꯑꯋꯥ ꯅꯨꯡꯉꯥꯏ ꯍꯥꯏꯕꯗꯨꯅꯦ ꯑꯗꯨꯅ꯫ ꯑꯣꯀꯦ, ꯑꯋꯥ ꯅꯨꯡꯉꯥꯏꯒꯤ ꯃꯤꯛꯁꯆꯔꯅꯤ꯫ ꯁꯤꯂꯩꯕꯗ ꯂꯥꯛꯆꯒꯦ꯫ ꯁꯤꯂꯩꯕꯒꯤ ꯍꯦꯛ ꯏꯌꯥꯝꯕ ꯑꯍꯟꯅꯤ ꯑꯣꯖꯥ ꯑꯣꯖꯤꯠ ꯕꯥꯕꯨꯅꯀꯣ꯫ ꯑꯣꯖꯥ ꯑꯣꯖꯤꯠ ꯕꯥꯕꯨꯒꯤ ꯃꯊꯛꯇꯁꯨ ꯏꯆꯦꯁꯤꯡ ꯂꯩꯕ꯭ꯔꯥ? ꯂꯩꯇꯦ꯫ ꯑꯣꯖꯥꯅ ꯈ꯭ꯋꯥꯏ ꯑꯍꯟꯅꯦꯕ꯫ ꯑꯣꯀꯦ, ꯑꯣꯖꯥ ꯑꯣꯖꯤꯠ ꯕꯥꯕꯨꯅ ꯈ꯭ꯋꯥꯏ ꯑꯍꯟꯅꯤ, ꯈ꯭ꯋꯥꯏ ꯑꯇꯣꯝꯕꯁꯤꯅ ꯁꯤꯂꯩꯕꯅꯤ꯫ ꯁꯤꯂꯩꯕꯅ ꯗꯗꯥ, ꯍꯥꯏꯗꯤ ꯗꯗꯥꯒꯤ ꯃꯈꯥꯗ ꯍꯥꯟꯅ ꯐꯤꯂꯝ ꯃꯌꯥꯝꯁꯨ ꯇꯧꯈ꯭ꯔꯦꯀꯣ꯫ ꯑꯗꯨ ꯍꯧꯖꯤꯛꯄꯨꯗꯤ ꯁꯨꯝ ꯇꯣꯏꯅ ꯇꯣꯏꯅ ꯇꯧꯔꯝꯕꯅ ꯌꯥꯝ ꯀꯝꯐꯣꯔꯇꯦꯕꯜ ꯑꯣꯏꯅ ꯑꯗꯨꯝ ꯇꯧꯔꯝꯃꯅꯤ꯫ ꯑꯗꯣ ꯍꯟꯗꯛꯀꯤ ꯊꯃꯣꯏꯅ ꯊꯃꯣꯏꯗ ꯁꯤꯗꯤ ꯀꯃꯥꯏꯅ ꯇꯧꯈꯤ, ꯈꯤꯇꯪ ꯍꯥꯏꯕꯤꯌꯨ꯫ ꯁꯤꯁꯨ ꯑꯗꯨꯝ ꯆꯞ ꯃꯥꯟꯅꯩ꯫ ꯑꯗꯨꯝ ꯌꯥꯝ ꯅꯨꯡꯉꯥꯏꯅ ꯇꯧꯈꯤ ꯗꯥ ꯔꯥꯖ꯫ ꯑꯣꯀꯦ꯫ ꯑꯩꯉꯣꯟꯗ ꯑꯗꯨꯝ ꯅꯍꯥꯟꯋꯥꯏꯗꯤ ꯈꯔ ꯑꯍꯥꯟꯕꯗ, ꯑꯍꯥꯟꯕꯗ ꯈꯔ ꯑꯗꯨꯝ ꯈꯪꯕ ꯃꯇꯝꯗꯨꯗꯗꯤ, ꯈꯣꯠꯄ ꯏꯀꯥꯏꯕ ꯍꯥꯏꯒꯗ꯭ꯔꯥ, ꯀꯤꯕ ꯍꯪꯒꯣꯏꯕ ꯇꯧꯋꯦ꯫ ꯍꯧꯖꯤꯛꯇꯤ ꯑꯗꯨꯝ ꯍꯥꯏꯗꯤ ꯄ꯭ꯔꯣꯐꯦꯁꯅꯦꯜꯂꯤ ꯍꯥꯏꯇꯥꯔꯦ, ꯍꯣꯏ, ꯑꯩꯈꯣꯏ ꯗꯥꯅ ꯗꯥꯏꯔꯦꯛꯇꯔꯅꯤ, ꯑꯩꯅ ꯑꯦꯛꯇꯔꯅꯤ, ꯑꯗꯨꯅ ꯑꯦꯛꯇꯔ ꯗꯥꯏꯔꯦꯛꯇꯔꯒꯤ ꯔꯤꯂꯦꯁꯟꯒꯤ ꯃꯈꯥꯗ ꯊꯕꯛ ꯇꯧ ꯇꯥꯕꯅꯤ ꯍꯥꯏꯕꯒꯤ ꯋꯥꯈꯜꯂꯣꯟꯗ ꯇꯧꯕ꯭ꯔꯥ? ꯀꯃꯥꯏꯅ ꯑꯦꯄ꯭ꯔꯣꯆꯁꯦ ꯐꯤꯂꯝꯒꯤ ꯁꯦꯠꯇ ꯂꯥꯛꯀꯥꯟꯗ? ꯑꯗꯨꯝ ꯐꯤꯂꯝꯒꯤ ꯐꯤꯜꯗ ꯂꯥꯛꯑꯒꯗꯤ ꯑꯗꯨꯝ ꯗꯥꯏꯔꯦꯛꯇꯔ ꯑꯃꯒ ꯑꯥꯔꯇꯤꯁ ꯑꯃꯒꯤ ꯆꯞ ꯆꯥꯕ ꯃꯒꯨꯟꯗꯣ ꯑꯗꯨꯝ ꯉꯥꯛꯅ ꯆꯠꯅꯩ꯫ ꯑꯣꯀꯦ꯫ ꯑꯗꯣ ꯑꯩꯅ ꯈꯪꯗꯕ ꯂꯩꯔꯒꯗꯤ ꯑꯗꯨꯝ ꯆꯠꯂ ꯑꯗꯨꯝ ꯍꯪꯉꯦ꯫ Okay, okay. ꯑꯗꯣ ꯍꯟꯗꯛꯀꯤ ꯐꯤꯂꯝꯁꯦ, ꯑꯗꯣ ꯗꯗꯥꯅꯕꯨꯗꯤ ꯌꯥꯝꯅ ꯃꯃꯥꯡꯗ ꯂꯩꯈꯤꯕ ꯁ꯭ꯇꯣꯔꯤ ꯄꯦꯇꯔꯟꯁꯤꯡꯒꯤ ꯇꯥꯏꯞꯇꯕꯨꯗꯤ ꯂꯥꯛꯀꯅꯤ ꯍꯥꯏ, ꯑꯗꯨꯕꯨ ꯁꯤꯗ ꯂꯥꯛꯀꯗꯕ ꯑꯍꯣꯡꯕ ꯍꯥꯏꯒꯗ꯭ꯔꯥ, ꯑꯅꯧꯕ ꯐ꯭ꯂꯦꯕꯔꯁꯦ ꯃꯤꯌꯥꯝꯗ ꯁꯤꯜꯍꯩꯕꯒꯤ ꯁꯥꯏꯠꯇꯒꯤ ꯁꯤ ꯑꯦꯔꯤꯌꯥꯗ ꯂꯥꯛꯄ ꯌꯥꯏ ꯀꯥꯏꯅ ꯈꯟꯖꯕꯁꯦ ꯀꯩ ꯀꯩꯗꯤ ꯑꯣꯏꯕꯤ? ꯑꯩꯒꯤ ꯁꯥꯏꯠꯇꯒꯤ ꯍꯥꯏꯔꯒꯗꯤ, ꯑꯩ ꯗꯗꯥꯅꯁꯨ ꯉꯁꯥꯏ ꯍꯥꯏꯈ꯭ꯔꯦ, ꯆꯞ ꯃꯥꯟꯅꯩ꯫ ꯋꯥꯔꯤ ꯃꯅꯤꯄꯨꯔꯗ ꯑꯗꯨꯝ ꯆꯠꯅꯔꯤꯕ ꯃꯆꯠꯁꯤꯅꯤ꯫ ꯇꯧꯕꯇꯕꯨ ꯑꯩꯒꯤ ꯑꯣꯏꯅꯗꯤ ꯑꯩꯉꯣꯟꯗ ꯑꯩꯒꯤ ꯏꯍꯥꯟ ꯍꯥꯟꯕ ꯑꯣꯏꯗꯣꯏꯅꯦ ꯑꯩꯅꯒ IAS officer ꯑꯃꯈꯛ ꯁꯥꯕꯒꯁꯦ꯫ ꯑꯣꯀꯦ꯫ ꯁꯤꯒꯨꯝꯕ ꯑꯃ ꯑꯗꯨꯝ ꯇꯣꯉꯥꯟꯕ ꯁꯨꯝꯕ ꯑꯃꯗꯤ ꯂꯩ ꯍꯥꯏꯇꯥꯔꯦ꯫ ꯑꯣꯀꯦ, ꯑꯅꯧꯕ ꯈꯔ ꯂꯩꯔꯦ꯫ ꯑꯗꯣ ꯀꯩꯅꯣ, ꯄ꯭ꯔꯣꯗ꯭ꯌꯨꯁꯔꯗ ꯂꯥꯛꯆꯒꯦ꯫ ꯄ꯭ꯔꯣꯗ꯭ꯌꯨꯁꯔ, ꯑꯩꯈꯣꯏꯒꯤ ꯁꯤꯜꯍꯩꯕꯅ ꯐꯤꯂꯝꯁꯤꯒꯤ ꯀꯥꯁ ꯑꯣꯏꯒꯅꯤ, ꯃꯦꯟ ꯄ꯭ꯔꯣꯇꯥꯒꯣꯅꯤꯁ ꯑꯣꯏꯒꯅꯤ, ꯑꯗꯨꯒ ꯗꯥꯏꯔꯦꯛꯇꯔꯁꯤꯅ ꯃꯥꯒꯤ ꯍꯦꯛ ꯃꯌꯥꯝꯕ ꯑꯣꯖꯤꯠ ꯕꯥꯕꯨꯅ ꯑꯣꯏꯒꯅꯤ ꯍꯥꯏꯕꯒꯤ ꯁꯤꯒꯤ ꯁꯤꯂꯦꯛꯁꯟ ꯍꯥꯏꯒꯗ꯭ꯔꯥ, ꯗꯤꯁꯤꯖꯟ, ꯀꯥꯁꯇꯤꯡ ꯗꯤꯁꯤꯖꯟ, ꯗꯥꯏꯔꯦꯛꯇꯔꯒꯤ ꯗꯤꯁꯤꯖꯟ ꯅꯠꯇ꯭ꯔꯒ ꯀꯥꯁꯇꯤꯡꯒꯤ ꯗꯤꯁꯤꯖꯟꯁꯦ ꯀꯃꯥꯏꯅ ꯂꯧꯕꯤꯈꯤ, ꯈꯤꯇꯪ ꯍꯥꯏꯕꯤꯌꯨ꯫ ꯀꯥꯁꯇꯤꯡꯒꯤ ꯗꯤꯁꯤꯖꯟꯁꯦ ꯑꯍꯥꯟꯕꯗ ꯗꯥ ꯑꯣꯖꯤꯠꯀ ꯇꯥꯟꯅꯔꯒ, ꯑꯣꯀꯦ, ꯀꯅꯥꯗ ꯍꯦꯟꯅ ꯍꯦꯛ ꯍꯧꯕꯗꯒꯤ ꯍꯧꯅ ꯍꯥꯏꯇꯥꯔꯦ꯫ ꯍꯧꯕꯗꯒꯤ ꯍꯧꯅ ꯁ꯭ꯀ꯭ꯔꯤꯞꯁꯦ ꯅꯩꯅꯔ ꯃꯇꯨꯡꯗ ꯀꯅꯥꯗ ꯍꯦꯟꯅ ꯆꯥꯟꯅꯒꯅꯤ, ꯀꯅꯥꯗ ꯍꯦꯟꯅ ꯀꯃꯥꯏꯅ ꯇꯧꯒꯅꯤ ꯍꯥꯏꯕꯗꯣ ꯇꯥꯟꯅꯔꯒ ꯑꯗꯨꯃꯥꯏꯅ ꯇꯧꯈꯤꯕꯅꯤ꯫ ꯑꯗꯨ ꯑꯣꯖꯥ ꯑꯣꯖꯤꯠ ꯕꯥꯕꯨ ꯀꯩꯅꯣ ꯈꯟꯕꯤꯕꯒꯤ ꯍꯥꯏꯇꯥꯔꯦꯅꯦ, ꯑꯩꯈꯣꯏ ꯗꯥꯏꯔꯦꯛꯇꯔ ꯃꯌꯥꯝꯁꯤꯗꯒꯤ ꯑꯣꯖꯥ ꯑꯣꯖꯤꯠ ꯕꯥꯕꯨ ꯑꯣꯏꯅ ꯇꯧꯔꯁꯤ ꯍꯥꯏꯕꯁꯦ ꯍꯥꯟꯅꯗꯒꯤ ꯈꯪꯅ ꯆꯥꯟꯅꯕꯅ ꯑꯣꯏꯗꯣꯏꯔꯥ, ꯀꯃꯥꯏꯅ ꯇꯧꯕꯖꯥꯠꯅꯣ, ꯈꯤꯇꯪ ꯍꯥꯏꯕꯤꯌꯨ꯫ ꯍꯥꯟꯅꯗꯒꯤ ꯈꯪꯅ ꯆꯥꯟꯅꯕꯗꯤ ꯅꯠꯇꯦ꯫ ꯑꯃꯒꯤ ꯊ꯭ꯔꯨꯗꯒꯤ, ꯑꯣꯀꯦ, ꯄꯨꯁꯜꯂꯛꯄꯅꯦ꯫ ꯑꯗꯨꯃꯥꯏꯅ ꯇꯧꯔꯒ ꯑꯩꯒꯤ ꯂꯥꯏꯕꯛ ꯐꯕ ꯍꯥꯏꯇꯥꯔꯦ, ꯗꯥ ꯑꯣꯖꯤꯠꯀ ꯊꯦꯡꯅꯔꯨꯕꯁꯦ꯫ ꯑꯣꯀꯦ꯫ ꯂꯥꯏꯕꯛ ꯐꯕꯗꯒꯤ ꯐꯤꯂꯝꯁꯤ ꯂꯣꯏꯔꯦ, ꯍꯧꯖꯤꯛ ꯄꯨꯊꯣꯛꯇꯣꯔꯦ, ꯃꯤꯌꯥꯝꯗ ꯎꯠꯂꯒ ꯂꯩꯗꯣꯔꯦ꯫ ꯑꯗꯣ ꯑꯩ ꯑꯣꯖꯥ ꯑꯣꯖꯤꯠ ꯕꯥꯕꯨ ꯂꯥꯛꯆꯅꯤꯡꯉꯤꯁꯦ, ꯑꯣꯖꯥ, ꯁꯤꯒꯤ ꯀꯥꯁꯇꯤꯡ ꯍꯥꯏꯒꯗ꯭ꯔꯥ, ꯍꯧꯖꯤꯛ ꯈꯟꯅꯕꯗ ꯑꯗꯨꯝ ꯑꯍꯥꯟꯕ ꯍꯦꯛ ꯇꯥꯟꯅꯕꯁꯦ ꯄ꯭ꯔꯣꯗ꯭ꯌꯨꯁꯔꯒ ꯑꯣꯖꯥꯒ ꯑꯗꯨꯝ ꯍꯧꯕꯗꯤ ꯇꯥꯟꯅꯔꯦ ꯍꯥꯏꯔꯦ, ꯁ꯭ꯀ꯭ꯔꯤꯞ ꯇꯥꯟꯅꯕ ꯃꯇꯨꯡꯗꯒꯤ꯫ ꯑꯗꯨꯕꯨ ꯑꯩꯈꯣꯏꯒꯤ ꯀꯥꯁꯇꯤꯡꯒꯤ ꯗꯤꯁꯤꯖꯟ ꯂꯥꯛꯄ ꯃꯇꯝꯗꯗꯤ, ꯑꯩ ꯏꯅꯥꯎꯄꯥꯁꯦ ꯑꯣꯏꯅ ꯍꯥꯞꯄꯁꯤ ꯍꯥꯏꯕꯒꯤ ꯀꯩꯅꯣꯁꯦ, ꯑꯥꯏꯗꯤꯌꯥꯁꯦ ꯌꯥꯝ ꯐꯖꯩ꯫ ꯀꯅꯥꯅ ꯍꯧꯗꯣꯛꯄꯤ? ꯑꯣꯖꯥꯅ ꯑꯗꯨꯝ ꯍꯧꯗꯣꯛꯄꯤꯕ꯭ꯔꯥ? ꯑꯩꯉꯣꯟꯗꯁꯨ ꯑꯗꯨ ꯂꯩꯕ꯫ ꯁꯦ, ꯂꯩꯔꯤꯕ ꯐꯤꯂꯝ ꯁꯔꯥꯎꯟꯗꯤꯡꯒꯤ ꯃꯤꯁꯤꯡꯁꯤꯅ ꯑꯗꯨ ꯂꯣꯏꯅ ꯎꯕ ꯄꯣꯠꯅꯦꯕ꯫ ꯍꯣꯏ꯫ ꯍꯥꯏꯗꯤ ꯃꯥꯏꯗꯤ ꯃꯅꯥꯎ ꯅꯨꯄꯥꯅ ꯇꯧꯔꯛꯑꯅꯤ ꯍꯥꯏꯕꯁꯦ ꯍꯦꯛꯇ ꯍꯥꯏꯔꯛꯑꯦꯕ꯫ ꯑꯗ ꯑꯩꯅ ꯏꯆꯦ ꯙꯅꯃꯟꯖꯨꯔꯤ, ꯏꯆꯦ ꯙꯅꯃꯟꯖꯨꯔꯤꯅ ꯃꯥꯒꯤ, ꯏꯆꯦ ꯙꯅꯃꯟꯖꯨꯔꯤꯒꯤ ꯊ꯭ꯔꯨꯗꯒꯤ ꯄ꯭ꯔꯣꯗ꯭ꯌꯨꯁꯔꯁꯦ ꯑꯩꯒꯤꯗ ꯂꯥꯛꯄꯅꯤ꯫ ꯑꯣꯀꯦ꯫ ꯑꯗꯨꯒ ꯑꯩꯈꯣꯏ ꯄꯨꯂꯞ ꯐꯝꯃꯤꯟꯅꯕꯅꯤ꯫ ꯑꯗꯨꯒ ꯑꯍꯥꯟꯕꯗ ꯑꯩꯈꯣꯏꯅ ꯀꯥꯁꯁꯤ ꯀꯅꯥ ꯀꯅꯥ ꯇꯧꯁꯤꯒꯦꯅ ꯈꯟꯅꯔꯛꯑꯦ꯫ ꯑꯩꯈꯣꯏꯅ ꯁꯦꯂꯦꯛ ꯇꯧꯕꯁꯤ, ꯏꯆꯦ ꯙꯅꯃꯟꯖꯨꯔꯤꯒ ꯑꯩꯒ ꯇꯥꯟꯅꯕꯁꯤ ꯒꯣꯀꯨꯜ ꯁꯦꯂꯦꯛ ꯇꯧꯏ꯫ ꯑꯗꯒꯤꯗꯤ ꯁꯤꯜꯍꯩꯕ ꯇꯧꯔꯦ꯫ ꯑꯇꯣꯞꯄ ꯈꯔꯒ ꯇꯧꯋꯦ꯫ ꯑꯩꯈꯣꯏꯅ ꯁꯨꯝ ꯈꯟꯅꯔꯀꯥꯟꯗ, ꯃꯌꯥꯝꯕ ꯁꯥꯕ ꯑꯃꯈꯛ ꯌꯥꯎꯔꯤ꯫ ꯀꯔꯤꯒꯨꯝꯕꯗ ꯁꯤꯗ ꯒꯣꯀꯨꯜ ꯄꯤꯁꯜꯂꯨꯔꯒꯗꯤ, ꯒꯣꯀꯨꯜꯒꯤ ꯃꯌꯥꯝꯕ ꯁꯥꯗꯣꯏꯁꯤꯅ ꯀꯌꯥꯃꯨꯛ ꯌꯥꯝꯅ ꯑꯍꯜ ꯑꯣꯏꯈ꯭ꯔꯗꯣꯏꯕ? ꯑꯗꯩ ꯃꯥꯏ ꯃꯄꯥꯗꯨꯅ ꯑꯃꯨꯛ ꯌꯥꯝ ꯑꯍꯜ ꯑꯣꯏꯈ꯭ꯔꯗ꯭ꯔꯥ? ꯑꯗꯣ ꯌꯥꯝ ꯑꯍꯜ ꯑꯣꯏꯈꯤꯕꯁꯤꯡꯗꯨꯗꯤ ꯅꯨꯡꯉꯥꯏꯔꯔꯣꯏ꯫ ꯑꯗꯨꯒ IAS ꯊꯥꯔꯛꯀꯗꯧꯔꯤꯕꯅꯤ꯫ ꯑꯗꯣ ꯒꯣꯀꯨꯜꯅ ꯇꯧꯔꯨꯕ ꯀꯥꯟꯗ ꯆꯍꯤꯒꯤ ꯐꯦꯛꯇꯔ ꯑꯃꯈꯛ ꯏꯁꯇ꯭ꯔꯛꯆꯔꯗ ꯈꯤꯇꯪ ꯅꯨꯡꯉꯥꯏꯔꯛꯑꯔꯣꯏꯗ꯭ꯔꯥ? ꯃꯥꯅ ꯍꯧꯖꯤꯛ ꯍꯧꯖꯤꯛ IAS ꯊꯥꯅꯅꯕꯒꯤ ꯑꯦꯇꯦꯝ ꯑꯃꯈꯛ ꯂꯥꯛꯄꯅꯤꯅ꯫ ꯑꯗꯨ ꯑꯣꯏꯔꯒꯗꯤ ꯑꯗꯨꯃꯥꯏꯅ ꯑꯗꯨꯋꯥꯏ ꯃꯇꯥꯡꯗꯨꯗ ꯀꯥꯁꯁꯦ ꯃꯉꯣꯟꯗ ꯇꯥꯈꯤꯕꯅꯦ꯫ ꯑꯗꯨꯒ ꯑꯩꯉꯣꯟꯗ ꯌꯥꯝ ꯂꯨꯔꯤꯁꯦ ꯍꯧꯖꯤꯛꯁꯦ, ꯑꯩꯉꯣꯟꯗ ꯂꯥꯛꯄ ꯄ꯭ꯔꯣꯗ꯭ꯌꯨꯁꯔꯁꯤꯡꯗ ꯑꯩꯅ ꯑꯗꯨꯝ ꯍꯥꯏ, ꯀꯥꯁꯀꯤ ꯃꯇꯥꯡꯗ ꯑꯩ ꯁꯨꯡꯌꯥꯎ ꯌꯥꯎꯖꯔꯣꯏ, ꯅꯣꯏ ꯊꯣꯛꯄ ꯇꯧꯕꯤꯌꯨ꯫ ꯑꯩ ꯌꯥꯝ ꯂꯨꯏ꯫ ꯁꯤꯗꯩꯁꯤꯗ ꯑꯩꯅ ꯏꯅꯥꯎꯄꯥ ꯄꯤꯔꯦ, ꯅꯣꯏꯅ ꯀꯩꯅꯣꯝ ꯈꯟꯒꯅꯤ, ꯑꯗꯨꯅ ꯅꯣꯏꯅ ꯑꯄꯥꯝꯕ ꯈꯟꯖꯧꯅ ꯍꯦꯛꯇ ꯍꯥꯏꯕ ꯑꯩꯅ꯫ ꯑꯗ ꯃꯣꯏꯅ ꯈꯟꯕꯁꯦ ꯁꯤ ꯂꯩꯕ ꯍꯧꯖꯤꯛꯀꯤꯗꯤ ꯂꯥꯏꯕꯛ ꯐꯕ ꯍꯥꯏꯒꯗ꯭ꯔꯥ, ꯃꯌꯥꯝꯗꯨꯅ ꯃꯥ ꯑꯣꯏꯅ ꯍꯦꯛꯇ ꯈꯟꯕꯤꯔꯛꯄ, ꯑꯗꯨꯅ ꯑꯩꯁꯨ ꯎꯄꯥꯏ ꯂꯩꯇꯗꯅ ꯑꯗꯨꯝ ꯇꯧꯕꯅꯤ꯫ ꯑꯩꯅ ꯇꯁꯦꯡꯅ ꯇꯧꯒꯦ ꯀꯥꯏꯅ ꯇꯧꯕꯗꯤ ꯑꯩꯉꯣꯟꯗꯗꯤ ꯑꯝꯇ ꯅꯠꯇꯦ꯫ ꯑꯗ ꯁꯤꯂꯩꯕꯕꯨꯗꯤ ꯉꯁꯤ ꯑꯩꯈꯣꯏꯒꯤ ꯀꯩꯅꯣꯁꯤꯗꯁꯨ ꯂꯥꯛꯄꯤꯔꯦ, ꯄ꯭ꯔꯣꯒ꯭ꯔꯥꯝꯁꯤꯗꯁꯨ꯫ ꯑꯗꯨꯕꯨ ꯑꯩꯈꯣꯏ ꯄ꯭ꯔꯣꯒ꯭ꯔꯥꯝꯁꯤꯗꯁꯨ ꯂꯣꯏꯅ ꯂꯥꯛꯄꯒꯤ ꯇꯥꯟꯖꯥꯁꯨ ꯐꯪꯖꯗꯕꯅꯤꯅ, ꯐꯤꯂꯝꯁꯤꯒꯤ ꯑꯇꯣꯞꯄ ꯃꯔꯨꯑꯣꯏꯕ ꯀꯥꯁꯁꯤꯡꯗꯤ ꯀꯅꯥ ꯀꯅꯥ ꯑꯣꯏꯕꯤꯔꯤ? ꯐꯤꯂꯝꯁꯤꯒꯤ ꯃꯔꯨꯑꯣꯏꯕ ꯑꯩꯈꯣꯏꯒꯤ ꯇꯦꯛꯅꯤꯀꯦꯜ ꯗꯤꯄꯥꯔꯠꯃꯦꯟꯕꯨ ꯍꯥꯏꯔ, ꯍꯥꯏꯗꯤ in front of the camera, ꯑꯗꯩ ꯕꯤꯍꯥꯏꯟ ꯗ ꯀꯦꯃꯦꯔꯥ ꯑꯅꯤꯁꯤꯗ ꯃꯔꯨꯑꯣꯏꯕ ꯊꯧꯗꯥꯡ ꯂꯧꯕꯤꯔꯤꯕ ꯇꯤꯝꯁꯤꯒꯤꯁꯨ ꯈꯤꯇꯪ ꯊꯝꯕꯤꯔꯝꯃꯨ꯫ ꯁꯤꯟꯗꯗꯤ ꯑꯩꯈꯣꯏꯅ ꯁ꯭ꯀ꯭ꯔꯤꯟꯗ ꯎꯕ ꯐꯪꯗꯣꯏꯁꯤꯗꯤ ꯏꯙꯧ ꯑꯃ ꯂꯩꯔꯦ꯫ ꯑꯣꯀꯦ꯫ ꯏꯙꯧꯁꯤꯗꯤ ꯃꯥꯏ ꯃꯒꯨꯟꯁꯦ ꯑꯉꯛꯄꯅꯦ꯫ ꯅꯍꯥꯁꯨ ꯑꯍꯟꯁꯨ ꯂꯣꯏ ꯌꯥꯕ ꯍꯥꯏꯇꯥꯔꯦ꯫ ꯉꯔꯥꯡꯃꯛ ꯑꯩ ꯄꯨꯡ 2 ꯇꯥꯔꯦ, ꯑꯩꯅ ꯑꯍꯤꯡꯒꯤ ꯄꯨꯡ 2 ꯇꯥꯔꯦ, ꯑꯩ ꯏꯊꯟꯇ ꯐꯤꯂꯝ ꯄ꯭ꯔꯤꯚ꯭ꯌꯨ ꯇꯧꯔꯒ ꯏꯊꯟꯇ ꯌꯦꯡꯕꯁꯦ, ꯀꯗꯥꯏꯗ ꯀꯔꯤ ꯆꯤꯊ ꯅꯥꯟꯊꯔꯤꯅ ꯌꯦꯡꯕꯁꯦ, ꯃꯥꯒꯤ ꯑꯦꯛꯇꯤꯡꯁꯤꯗ ꯑꯩ ꯌꯥꯝ ꯅꯣꯛꯑꯦ, ꯌꯥꯝ ꯅꯨꯡꯉꯥꯏ꯫ ꯑꯗꯩ ꯏꯙꯧ ꯑꯃ ꯌꯥꯎꯔꯦ, ꯔꯇꯟꯂꯥꯏ ꯌꯥꯎꯔꯦ, ꯑꯗꯨꯒ ꯑꯩꯈꯣꯏ ꯏꯆꯟꯅꯨꯄꯤ ꯂꯤꯟꯊꯣꯏ ꯑꯃ ꯌꯥꯎꯔꯦ꯫ ꯑꯗꯨꯒ ꯕꯤꯍꯥꯏꯟ ꯗ ꯁꯤꯟꯗꯅ ꯑꯩꯈꯣꯏꯒꯤ ꯁꯨꯔꯖꯤꯠꯅ, BB ꯁꯨꯔꯖꯤꯠꯅ ꯑꯌꯥꯝꯕ ꯁꯤꯅꯦꯃꯥꯇꯣꯒ꯭ꯔꯥꯐꯔ, ꯑꯦꯗꯤꯇꯔ, ꯁꯤꯒꯤ ꯊꯧꯗꯥꯡꯁꯤ ꯃꯥꯅ ꯂꯧꯈ꯭ꯔꯦ꯫ ꯑꯗꯨꯒ ꯕꯦꯛꯒ꯭ꯔꯥꯎꯟ ꯃ꯭ꯌꯨꯖꯤꯛꯁꯤꯅ ꯅꯅꯥꯎ ꯁꯒꯣꯟꯃꯥꯡ꯫ ꯑꯗ ꯃ꯭ꯌꯨꯖꯤꯛꯁꯨ ꯃꯥꯅ ꯑꯗꯨꯝ ꯇꯧꯔꯦ꯫ ꯑꯣꯀꯦ꯫ ꯑꯗꯣ ꯃ꯭ꯌꯨꯖꯤꯛꯁꯦ ꯁꯤꯒꯤ ꯐꯤꯂꯝꯁꯦ ꯏꯁꯩ ꯌꯥꯝ ꯌꯥꯎꯗꯣꯏꯔꯥ? ꯏꯁꯩ ꯑꯃꯒꯨꯝꯕꯗꯪꯗꯤ ꯑꯩꯈꯣꯏ ꯊꯦꯡꯅꯖꯩ ꯃꯔꯨ ꯑꯣꯏꯅ꯫ ꯁꯤ ꯏꯁꯩ ꯑꯃꯈꯛꯇꯅꯤ꯫ ꯏꯁꯩ ꯑꯃꯈꯛꯇꯅꯦꯕ ꯃꯌꯥꯝ ꯍꯧꯖꯤꯛ ꯇꯥꯔꯤꯕ꯫ ꯍꯧꯖꯤꯛꯁꯦ ꯏꯁꯩꯁꯦ ꯌꯥꯝ ꯍꯥꯞꯄ ꯌꯥꯗꯕ, ꯑꯧ, ꯏꯁꯩꯁꯦ ꯌꯥꯝ ꯍꯥꯞꯄꯨꯕꯗ ꯄ꯭ꯔꯣꯗ꯭ꯌꯨꯁꯔꯗꯁꯨ ꯄ꯭ꯔꯣꯕ꯭ꯂꯦꯝ ꯂꯩꯕ꯫ ꯍꯥꯏꯗꯤ ꯏꯁꯩ ꯑꯃ ꯅꯝꯕꯗꯗꯤ ꯄꯩꯁꯥꯁꯦ ꯌꯥꯝ ꯆꯥꯎꯅ ꯆꯪꯉꯛꯄꯅꯤꯅ, ꯑꯗꯩ ꯑꯩꯈꯣꯏꯅ ꯃꯥꯔꯀꯦꯠꯀꯤꯁꯨ ꯈꯤꯇꯪ ꯌꯦꯡꯕꯤꯗꯕ ꯌꯥꯗꯕꯅꯤꯅ, ꯑꯗꯨꯅ ꯑꯩꯈꯣꯏꯅ ꯊꯃꯣꯏꯗ ꯊꯃꯣꯏꯗ ꯀꯧꯕ ꯏꯁꯩ ꯑꯃꯈꯛ ꯍꯥꯞꯆꯔꯤꯁꯦ꯫ ꯁꯤꯒꯤ ꯐꯤꯂꯝꯁꯤꯒꯤ ꯄ꯭ꯔꯃꯣꯠ ꯇꯧꯅꯅꯕꯒꯤꯗꯃꯛꯇ ꯑꯗꯨꯃꯈꯛ ꯍꯥꯞꯆꯕꯅꯤ꯫ ꯑꯣꯀꯦ꯫ ꯑꯗꯨꯒ ꯑꯅꯤꯁꯨꯅ ꯍꯥꯞꯄꯒꯤ ꯐꯤꯂꯝꯗꯗꯤ, ꯍꯥꯏꯗꯤ ꯐꯤꯂꯝꯁꯦ ꯑꯩꯈꯣꯏꯅ ꯌꯦꯡꯉꯛꯄ ꯃꯇꯝꯗꯗꯤ, ꯍꯥꯏꯗꯤ ꯄ꯭ꯔꯃꯣꯁꯟ ꯇꯧꯅꯕꯒꯤꯗꯃꯛꯇ ꯍꯥꯞꯄꯅꯤ ꯍꯥꯏꯕꯅꯤꯅ, ꯍꯌꯦꯡ ꯀꯣꯟꯅ ꯐꯤꯂꯝꯁꯦ ꯌꯦꯡꯉꯛꯄ ꯃꯇꯝꯗ ꯏꯁꯩꯁꯤ ꯌꯥꯎꯔꯣꯏꯗꯣꯏꯔꯥ, ꯑꯣꯟꯂꯤ? ꯌꯥꯎꯒꯅꯤ꯫ ꯌꯥꯎꯅꯦꯕ꯫ ꯏꯁꯩ ꯁꯨꯡꯌꯥꯎ ꯌꯥꯎꯗ꯭ꯔꯒꯗꯤ ꯑꯩꯈꯣꯏ ꯄ꯭ꯔꯃꯣꯠ ꯇꯧꯐꯝ ꯁꯨꯡꯂꯩ ꯂꯩꯇꯦꯕ꯫ ꯑꯗꯣ ꯏꯁꯩꯁꯤꯅ ꯍꯧꯖꯤꯛꯁꯦ ꯃꯣꯕꯥꯏꯜꯒꯤ ꯖꯨꯒꯅꯤꯅ ꯃꯌꯥꯝꯁꯤꯡꯁꯤ ꯐꯣꯟꯗ ꯂꯣꯏꯅꯃꯛ, ꯌꯨꯇ꯭ꯌꯨꯕꯁꯤꯗ ꯂꯣꯏꯅꯃꯛ ꯌꯦꯡꯅꯔꯒ ꯂꯩꯕꯅꯤꯅ ꯏꯁꯩ ꯑꯃꯇꯪ ꯍꯥꯞꯇ꯭ꯔꯒꯗꯤ ꯑꯩꯈꯣꯏꯅ ꯀꯔꯤ ꯊꯥꯗꯣꯛꯑꯒ, ꯍꯥꯏꯗꯤ ꯁꯨꯝꯕ ꯐꯤꯂꯝ ꯑꯃ ꯂꯥꯛꯇꯧꯔꯤ ꯍꯥꯏꯁꯤ ꯈꯪꯉꯣꯏꯗꯕꯅꯤꯅ ꯏꯁꯩ ꯑꯃꯗꯤ ꯁꯣꯏꯗꯅ ꯀꯝꯄꯜꯁꯔꯤ ꯑꯣꯏꯍꯜꯂꯁꯦ꯫ ꯏꯁꯩꯁꯤꯗꯤ ꯌꯥꯝ ꯃꯔꯨ ꯑꯣꯏꯈ꯭ꯔꯦ ꯃꯌꯥꯝꯗ ꯈꯪꯍꯟꯅꯕꯒꯤ ꯄ꯭ꯔꯃꯣꯁꯅꯦꯜ ꯇꯨꯜ ꯑꯃ ꯑꯣꯏꯅ꯫ ꯑꯣꯀꯦ, ꯄ꯭ꯔꯣꯗ꯭ꯌꯨꯁꯔꯗ ꯑꯃꯨꯛ ꯂꯥꯛꯆꯅꯤꯡꯉꯤꯁꯦ, ꯏꯁꯩꯁꯤꯗꯤ ꯑꯣꯜꯔꯦꯗꯤ ꯁꯛꯁꯦꯁꯐꯨꯜ ꯑꯣꯏꯔꯕ, ꯌꯥꯝꯅ ꯍꯤꯠ ꯑꯣꯏꯔꯕ ꯏꯁꯩ ꯑꯃꯈꯛꯅꯤ꯫ ꯑꯗꯨꯅ ꯏꯁꯩꯁꯤꯅ ꯃꯔꯝ ꯑꯣꯏꯗꯨꯅ ꯃꯌꯥꯝꯗ ꯐꯤꯂꯝꯁꯦ ꯂꯥꯛꯇꯣꯔꯦ ꯈꯪꯉꯤ꯫ ꯍꯧꯖꯤꯛꯇꯤ ꯄ꯭ꯔꯣꯃꯣꯁꯨ ꯊꯣꯛꯑꯃꯤꯅ ꯄ꯭ꯔꯣꯃꯣꯁꯨ ꯑꯅꯤꯔꯛꯀꯨꯝꯕ ꯂꯥꯛꯈ꯭ꯔꯦ꯫ ꯑꯗꯨꯅ ꯃꯌꯥꯝꯅ ꯑꯌꯥꯝꯕ ꯈꯪꯅꯔꯦ ꯐꯤꯂꯝꯁꯦ ꯂꯥꯛꯂꯤꯕ ꯇꯥꯔꯤꯛ 14 ꯆꯩꯔꯥꯎꯕ ꯅꯨꯃꯤꯠꯁꯤꯗ ꯔꯤꯂꯤꯁ ꯇꯧꯔꯅꯤ, ꯕꯣꯔꯗꯇ ꯚꯥꯒꯆꯟꯗ꯭ꯔ ꯑꯣꯄꯟ ꯑꯦꯌꯔ ꯊꯤꯌꯦꯇꯔꯅ꯫ ꯑꯗꯣ ꯏꯁꯩꯁꯨ ꯍꯤꯠ ꯑꯣꯏꯕꯒꯤ ꯏꯁꯥꯗ ꯅꯨꯡꯉꯥꯏꯖꯕ ꯈꯔ ꯑꯗꯨꯝ ꯂꯩꯔꯝꯒꯅꯤ ꯑꯦꯖ ꯑꯦ ꯄ꯭ꯔꯣꯗ꯭ꯌꯨꯁꯔ꯫ ꯑꯗꯣ ꯍꯧꯖꯤꯛꯇꯤ ꯐꯤꯂꯝꯁꯤ ꯂꯣꯏ ꯐꯤꯅꯤꯁ ꯑꯣꯏꯔꯒ ꯂꯩꯔꯕꯅꯤꯅ ꯈꯔꯁꯨ ꯑꯗꯨꯝ ꯌꯦꯡꯕꯤꯔꯝꯗꯧ ꯃꯥꯜꯂꯦ꯫ ꯏꯁꯥꯗ ꯀꯌꯥꯝ ꯌꯥꯝ ꯀꯣꯟꯐꯤꯗꯦꯟ ꯑꯣꯏꯕꯤ, ꯀꯌꯥꯝ ꯍꯔꯥꯎꯕꯤ, ꯍꯧꯖꯤꯛ ꯀꯩ ꯍꯥꯏꯕꯤꯅꯤꯡꯉꯤ ꯐꯤꯂꯝꯁꯤꯒꯤ ꯃꯇꯥꯡꯗ? ꯀꯌꯥꯝ ꯌꯥꯝꯅ ꯃꯁꯤ ꯃꯌꯥꯝꯅ ꯄꯥꯝꯅꯤ ꯅꯠꯇ꯭ꯔꯒ ꯀꯔꯤ ꯏꯁꯥꯗ ꯈꯟꯖꯕꯁꯦ? ꯍꯔꯥꯎꯕ ꯍꯥꯏꯕꯕꯨ ꯑꯩꯅ ꯁꯨꯝ ꯊꯕꯛ ꯑꯃ ꯏꯪꯈꯥꯡ ꯑꯃꯁꯨ ꯆꯠꯊꯣꯔꯛꯄꯗ ꯊꯦꯡꯅꯕ ꯏꯃꯥꯟꯅꯕꯤ ꯈꯪꯗꯦ, ꯑꯃ ꯈꯪꯗꯦ, ꯁꯨꯝ ꯐꯤꯂꯝꯗꯣ ꯍꯦꯛ ꯌꯦꯡꯉꯕꯗ, "ꯑꯁ, ꯅꯪꯒꯤ ꯐꯤꯂꯝꯗꯣ ꯄ꯭ꯔꯣꯃꯣꯁꯤ ꯌꯦꯡꯕ ꯃꯇꯝꯗ ꯌꯥꯝ ꯐꯖꯅꯤ ꯈꯣꯠꯅꯤ, ꯑꯩꯈꯣꯏ ꯂꯥꯛꯀꯅꯤ ꯈꯣꯠꯀꯅꯤ, ꯇꯤꯀꯦꯠ ꯄꯤꯔꯛꯎꯕꯨ ꯍꯥꯏꯔꯁꯨ, ꯑꯃꯕꯨ ꯍꯥꯏꯔꯁꯨ", ꯑꯗꯨꯒꯨꯝꯕꯒꯤ ꯄꯣꯖꯤꯇꯤꯚ ꯑꯃ ꯑꯩꯉꯣꯟꯗ ꯐꯪꯖꯕꯁꯦ, ꯃꯁꯤ ꯌꯥꯝꯅ ꯅꯨꯡꯉꯥꯏꯖꯩ꯫ ꯑꯣꯀꯦ꯫ ꯑꯗꯨꯕꯨ ꯁꯤꯒꯤ ꯐꯤꯂꯝꯁꯦ ꯑꯩ ꯄ꯭ꯔꯣꯗ꯭ꯌꯨꯁ ꯇꯧꯔꯒꯦ ꯍꯥꯏꯕ ꯑꯥꯏꯗꯤꯌꯥ ꯍꯥꯏꯒꯗ꯭ꯔꯥ, ꯋꯥꯈꯜꯂꯣꯟ ꯑꯃ ꯐꯠ ꯂꯥꯎꯅ ꯂꯥꯛꯑꯝꯗꯧ ꯃꯥꯜꯂꯦ, ꯑꯍꯥꯟꯕ ꯄ꯭ꯔꯗꯛꯁꯟꯅꯤ ꯍꯥꯏꯕꯅꯤꯅ꯫ ꯍꯣꯏ꯫ ꯑꯗꯨꯒ ꯑꯩꯈꯣꯏ ꯄ꯭ꯔꯗꯛꯁꯟ ꯀꯝꯄꯅꯤ ꯑꯃꯒꯤ ꯃꯃꯤꯡꯁꯨ ꯑꯩꯈꯣꯏ ꯕꯦꯅꯔ ꯑꯃꯁꯨ ꯊꯦꯡꯅꯖꯩ, ꯍꯨꯏꯗ꯭ꯔꯨꯕ ꯐꯤꯜꯝꯁ ꯄ꯭ꯔꯗꯛꯁꯟ ꯑꯅ꯫ ꯁꯤꯁꯨ ꯑꯩꯈꯣꯏꯒꯤ ꯍꯣꯝ ꯄ꯭ꯔꯗꯛꯁꯟ ꯃꯥꯜꯂꯤ, ꯑꯩꯈꯣꯏ ꯑꯃꯤꯂꯥ ꯍꯣꯏꯒꯤ꯫ ꯀꯃꯥꯏꯅ ꯇꯧꯕꯅꯣ ꯄ꯭ꯔꯗꯛꯁꯟ ꯀꯝꯄꯅꯤꯁꯤꯒꯤ ꯃꯇꯥꯡꯗꯁꯨ ꯈꯤꯇꯪ ꯍꯥꯏꯕꯤꯌꯨ, ꯑꯗꯨꯒ ꯁꯤꯒꯤ ꯐꯤꯂꯝ ꯄ꯭ꯔꯣꯗ꯭ꯌꯨꯁ ꯇꯧꯒꯦ ꯍꯥꯏꯕꯒꯤ ꯋꯥꯈꯜ ꯑꯃ ꯂꯥꯛꯏꯁꯦ ꯐꯦꯃꯤꯂꯤꯒꯤ ꯑꯣꯏꯅ ꯀꯃꯥꯏꯅ ꯇꯧꯕꯖꯥꯠꯅꯣ ꯈꯤꯇꯪ ꯍꯥꯏꯕꯤꯌꯨ꯫ ꯐꯦꯃꯤꯂꯤꯒꯤ ꯑꯣꯏꯅꯗꯤ ꯇꯁꯦꯡꯅ ꯑꯩꯅ ꯑꯌꯥꯝꯕꯅꯤ꯫ ꯑꯣꯀꯦ꯫ ꯑꯩꯅ ꯑꯥꯔꯠꯁꯦ ꯁꯨꯝ ꯄꯥꯝꯖꯕ ꯍꯥꯏꯇꯥꯔꯦ꯫ ꯑꯉꯥꯡ ꯑꯣꯏꯔꯤꯉꯩꯗꯒꯤ ꯁꯨꯝ ꯏꯁꯩ ꯅꯣꯡꯃꯥꯏ ꯈꯪꯗꯦ, ꯑꯃ ꯈꯪꯗꯦ, ꯂꯤꯂꯥ ꯗ꯭ꯔꯃꯥꯕꯨ ꯑꯣꯏꯔꯒꯁꯨ ꯑꯗꯨꯛꯀꯤ ꯃꯇꯤꯛ ꯄꯥꯝꯖꯔꯛꯑꯦꯕ꯫ ꯄꯥꯝꯖꯕꯗꯨꯅ ꯐꯠ ꯂꯥꯎꯅ ꯋꯥꯈꯜꯁꯦ ꯑꯍꯥꯟꯕꯗ ꯑꯦꯜꯕꯝ ꯄꯨꯊꯣꯛꯀꯦ ꯀꯥꯏꯅ ꯁꯨꯝ ꯈꯜꯂꯝꯃꯦꯕ꯫ ꯑꯩꯅꯃꯛ ꯀꯩꯅꯣ ꯇꯧꯕ ꯉꯝꯗ꯭ꯔꯒꯁꯨ ꯄꯨꯊꯣꯛꯀꯦ ꯀꯥꯏꯅ ꯈꯜꯂꯝꯃꯦ꯫ ꯑꯗꯩ ꯑꯦꯜꯕꯝꯗꯒꯤ ꯁꯨꯝ ꯇꯥꯟꯅꯔꯛꯄꯗꯒꯤ ꯐꯤꯂꯝ ꯑꯣꯏꯅ ꯇꯧꯔꯒꯦꯗꯅ ꯑꯗꯨꯃꯥꯏꯅ ꯇꯧꯔꯒ ꯐꯦꯃꯤꯂꯤꯅꯁꯨ ꯁꯞꯄꯣꯔꯠ ꯇꯧꯕꯤꯔꯛꯈꯤꯕ ꯍꯥꯏꯇꯥꯔꯦ ꯃꯇꯥꯡꯗꯨꯗ꯫ ꯑꯗꯨꯝ ꯑꯩꯅ ꯑꯩꯈꯣꯏ ꯏꯃꯥ ꯍꯣꯏ ꯕꯕꯥ ꯍꯣꯏꯗ ꯍꯥꯏꯔꯒ, "ꯍꯣꯏ, ꯍꯣꯏ, ꯇꯧꯔꯣ, ꯇꯧꯔꯣꯅ" ꯑꯗꯨꯃꯥꯏꯅ ꯇꯧꯕꯗꯒꯤ ꯐꯠ ꯂꯥꯎꯅ, ꯈꯪꯗꯦ, ꯑꯗꯨꯝ ꯏꯀꯨꯏ ꯀꯨꯏꯗꯕꯤꯗ ꯑꯗꯨꯝ ꯑꯗꯨꯝ ꯂꯦꯞꯁꯟꯈ꯭ꯔꯦꯕ꯫ Okay, okay, okay. ꯑꯗꯣ ꯏꯁꯥꯁꯦ ꯍꯥꯟꯅ ꯑꯥꯔꯠꯀꯤ ꯂꯝꯁꯤꯗ ꯈꯔ ꯑꯦꯁꯣꯁꯤꯌꯦꯠ ꯇꯧꯔꯦ ꯍꯥꯏꯁꯦ, ꯑꯩꯅ ꯁꯨꯝ ꯄꯥꯝꯖꯔꯨꯕꯒꯤꯅꯦ, ꯑꯗꯨꯒ ꯑꯗꯨꯒꯤ ꯂꯥꯏꯟꯗꯗꯤ ꯑꯩ ꯆꯪꯉꯨꯕꯗꯤ ꯅꯠꯇꯕ, ꯄꯥꯝꯖꯔꯨꯕ ꯍꯥꯏꯇꯥꯔꯦ, ꯏꯁꯥꯅ ꯄꯥꯝꯖꯔꯨꯕ꯫ ꯑꯣꯀꯦ꯫ ꯃꯊꯪꯁꯦ ꯁꯤꯜꯍꯩꯕꯗ ꯂꯥꯛꯁꯦ꯫ ꯁꯤꯜꯍꯩꯕ ꯐꯤꯂꯝꯁꯦ ꯍꯧꯖꯤꯛ ꯔꯤꯂꯤꯁ ꯇꯧꯗꯣꯔꯦ꯫ ꯔꯤꯂꯤꯁ ꯇꯧꯗꯧ ꯍꯥꯏꯗꯤ ꯑꯣꯜꯔꯦꯗꯤ ꯈꯔꯗꯤ ꯌꯦꯡꯉꯝꯗꯧ ꯃꯥꯜꯂꯦ꯫ ꯑꯗꯨ ꯁꯨꯇꯤꯡ ꯀꯩꯀꯩꯒꯤ ꯑꯇꯣꯞꯄ ꯁꯦꯗꯨꯜ ꯃꯌꯥꯝ ꯆꯤꯟꯕꯅꯤꯅ ꯌꯦꯡꯉꯝꯗꯕꯁꯨ ꯑꯗꯨꯝ ꯌꯥꯏ꯫ ꯑꯗꯨ ꯀꯔꯤ ꯍꯥꯏꯕꯤꯅꯤꯡꯉꯤ, ꯐꯤꯂꯝꯁꯦ ꯀꯃꯥꯏꯅ ꯇꯧꯗꯧ ꯃꯥꯜꯂꯤ ꯍꯟꯗꯛ ꯇꯥꯔꯤꯛ 14ꯁꯦ ꯔꯤꯂꯤꯁ ꯇꯧꯕ ꯃꯇꯝꯁꯤꯗ? ꯐꯤꯂꯝꯁꯦ ꯑꯩꯗꯤ ꯅꯨꯡꯉꯥꯏꯅꯤ ꯈꯜꯂꯦ꯫ ꯅꯨꯡꯉꯥꯏꯅꯤ ꯈꯜꯂꯦꯕ꯫ ꯑꯗꯣ ꯍꯟꯗꯛꯀꯤ ꯐꯤꯂꯝꯒꯤ ꯑꯦꯛꯁꯄꯤꯔꯤꯌꯦꯟꯁ ꯍꯥꯏꯒꯗ꯭ꯔꯥ, ꯀꯥꯁꯇꯤꯡꯁꯤꯡꯁꯦ ꯑꯌꯥꯝꯕꯅ ꯑꯗꯨꯝ ꯃꯃꯥꯡꯗꯁꯨ ꯊꯦꯡꯅꯈ꯭ꯔꯕ ꯀꯥꯁ ꯑꯌꯥꯝꯕ ꯑꯗꯨꯝ ꯑꯣꯏꯗꯨꯝ ꯇꯧꯏ, ꯏꯚꯟ ꯗꯥꯏꯔꯦꯛꯇꯔꯁꯨ ꯑꯌꯥꯝꯕꯅ ꯇꯧꯔꯃꯤꯅ꯫ ꯑꯗꯣ ꯍꯥꯟꯅ ꯇꯧꯃꯤꯟꯅꯈꯤꯕ ꯑꯦꯛꯇꯔꯁꯤꯡꯒ ꯑꯃꯨꯛ ꯇꯧꯃꯤꯟꯅꯕꯁꯤ, ꯍꯧꯖꯤꯛꯇꯤ ꯑꯌꯥꯝꯕꯅ ꯑꯩꯈꯣꯏꯒꯤ ꯃꯅꯤꯄꯨꯔꯒꯤ ꯑꯥꯔꯇꯤꯁꯁꯤꯡꯁꯨ ꯀꯩ ꯍꯥꯏꯇꯥꯔꯦ, ꯌꯥꯝ ꯌꯥꯝꯕ ꯅꯠꯇꯕꯅꯤꯅ, ꯂꯩꯔꯤꯕ ꯈꯔꯁꯤꯅ ꯑꯗꯨꯝ ꯂꯣꯏ ꯇꯧꯃꯤꯟꯅꯕꯅꯤꯅ, ꯑꯗꯨꯝ ꯀꯩ ꯍꯥꯏꯇꯥꯔꯦ, ꯑꯃꯒ ꯑꯃꯒ ꯍꯦꯟꯅ ꯈꯪꯅꯕ ꯐꯦꯃꯤꯂꯤꯒꯤ ꯐꯤꯜ ꯑꯗꯨꯝ ꯇꯧꯔꯝꯗꯧ ꯃꯥꯜꯂꯤ꯫ ꯀꯔꯤ ꯍꯥꯏꯕꯤꯅꯤꯡꯉꯤ ꯍꯟꯗꯛꯀꯤ ꯀꯥꯁꯁꯤꯡꯁꯤꯒ ꯊꯕꯛ ꯇꯧꯃꯤꯟꯅꯈꯤꯕꯒꯤ ꯑꯦꯛꯁꯄꯤꯔꯤꯌꯦꯟꯁꯁꯦ? ꯍꯟꯗꯛꯀꯤ ꯀꯥꯁꯁꯤꯡꯁꯦ ꯑꯗꯨꯝ ꯍꯥꯟꯅ ꯄꯨꯟꯈꯤꯕꯁꯤꯡ ꯑꯌꯥꯝꯕ ꯉꯥꯛꯇ ꯑꯗꯨꯝ ꯄꯨꯜꯂꯦ꯫ ꯑꯗꯨꯒ ꯑꯍꯥꯟꯕ ꯑꯣꯏꯅ ꯑꯣꯖꯥ ꯅꯔꯦꯟꯗ꯭ꯔ ꯅꯤꯉꯣꯝꯕ, ꯑꯣꯀꯦ, ꯃꯥꯒ ꯏꯍꯥꯟ ꯍꯥꯟꯅ ꯀꯣ-ꯑꯦꯛ ꯇꯧꯕ ꯐꯪꯉꯤꯁꯦ ꯑꯩ꯫ ꯑꯣꯀꯦ, ꯑꯗꯨꯗꯤ ꯑꯩꯈꯣꯏꯅ ꯄ꯭ꯔꯣꯃꯣꯗ ꯎꯖꯕꯁꯤ ꯑꯣꯖꯥ ꯅꯔꯦꯟꯗ꯭ꯔꯅ ꯑꯩꯈꯣꯏꯒꯤ ꯁꯤꯜꯍꯩꯕꯒꯤ ꯐꯥꯗꯔꯒꯨꯝꯕ, ꯃꯄꯥꯔꯥ ꯃꯌꯥꯝꯕꯔꯥ, ꯍꯣꯏ, ꯑꯃ ꯑꯗꯨꯃꯥꯏꯅ ꯔꯣꯜ ꯁꯥꯕ꯫ ꯑꯩꯒꯤ ꯏꯄꯥ ꯏꯄꯥ ꯁꯥꯗꯣꯏꯅꯦꯕꯀꯣ꯫ ꯍꯣꯏ꯫ ꯑꯗꯣ ꯑꯗꯨꯒꯤ ꯑꯦꯛꯁꯄꯤꯔꯤꯌꯦꯟꯁ ꯍꯥꯏꯒꯗ꯭ꯔꯥ, ꯑꯣꯖꯥꯒ ꯑꯗꯨꯝ ꯑꯣꯟ ꯁ꯭ꯀ꯭ꯔꯤꯟꯁꯤꯗ ꯑꯗꯨꯝ ꯌꯥꯝ ꯌꯥꯝꯅ ꯃꯄꯥ ꯁꯥꯔꯕꯅꯤꯅ ꯈꯔ ꯑꯗꯨꯝ ꯑꯦꯛꯇꯤꯡ ꯇꯧꯃꯤꯟꯅꯕꯒꯤ ꯇꯥꯟꯖꯥꯁꯨ ꯐꯪꯗꯧ ꯃꯥꯜꯂꯤ꯫ ꯁ꯭ꯀ꯭ꯔꯤꯟ ꯄ꯭ꯂꯦ, ꯁ꯭ꯇꯣꯔꯤ ꯑꯣꯖꯥ ꯅꯔꯦꯟꯗ꯭ꯔ ꯅꯤꯉꯣꯝꯕꯒꯤꯅꯤ꯫ ꯍꯣꯏ꯫ ꯃꯥꯒꯤ ꯁ꯭ꯇꯣꯔꯤꯁꯨ ꯑꯣꯏꯖꯕꯅꯤꯅ ꯃꯥꯒꯤꯗꯤ ꯍꯦꯟꯅ ꯄꯥꯝꯖꯕ ꯃꯌꯥꯝꯁꯨ ꯂꯩꯔꯝꯒꯅꯤ꯫ ꯑꯗꯨꯒꯤ ꯑꯗꯥꯏꯗꯨꯗ ꯑꯦꯛꯇꯤꯡ ꯇꯧꯃꯤꯟꯅꯕꯒꯤ ꯇꯥꯏꯃꯤꯡꯗꯨꯗ ꯀꯔꯤ ꯀꯔꯤ, ꯑꯗꯨꯒ ꯑꯃꯨꯛꯁꯨ ꯗꯥꯏꯔꯦꯛꯇꯔꯁꯨ ꯗꯗꯥ ꯑꯃꯨꯛ ꯌꯥꯎꯔꯤ꯫ ꯀꯃꯥꯏꯅ ꯇꯧꯈꯤ, ꯈꯤꯇꯪ ꯍꯥꯏꯕꯤꯌꯨ꯫ ꯇ꯭ꯔꯥꯏꯑꯣꯁꯤꯒꯤ ꯀꯣꯝꯕꯤꯅꯦꯁꯟꯁꯦ ꯍꯥꯏꯇꯥꯔꯦ, ꯃꯤ ꯑꯍꯨꯝꯁꯤꯒꯤ ꯀꯩꯅꯣꯁꯦ꯫ ꯍꯣꯏ꯫ ꯑꯦꯛꯇꯤꯡꯒꯤ ꯃꯇꯥꯡꯗ ꯑꯩꯈꯣꯏ ꯗꯥꯅꯁꯨ ꯑꯗꯨꯝ ꯇꯥꯛꯄꯤ꯫ ꯑꯗꯣ ꯐꯤꯜꯗ ꯂꯥꯛꯑꯀꯥꯟꯗ ꯑꯣꯖꯥ ꯅꯔꯦꯟꯗ꯭ꯔꯅ ꯑꯗꯨꯝ ꯑꯩꯒꯤ ꯑꯦꯛꯇꯤꯡ ꯑꯦꯔꯤꯌꯥꯗ ꯁꯕꯃꯤꯠ ꯇꯧꯕꯤꯕ ꯑꯗꯨꯝ ꯌꯥꯎꯋꯦ꯫ ꯑꯗꯩ ꯑꯍꯥꯟꯕ ꯑꯣꯏꯇꯥꯔꯒꯁꯨ ꯀꯣ-ꯑꯦꯛ ꯇꯧꯃꯤꯟꯅꯕꯗꯗꯤ ꯑꯗꯨꯛꯀꯤ ꯃꯇꯤꯛ ꯅꯨꯡꯉꯥꯏ꯫ ꯑꯣꯀꯦ꯫ ꯍꯥꯟꯅ ꯑꯩꯒꯤ ꯀꯣ-ꯑꯦꯛ ꯇꯧꯃꯤꯟꯅꯕꯁꯦ ꯐꯪꯈꯤꯗꯕꯒꯤ ꯋꯥꯅꯦꯕ ꯐꯤꯂꯝꯁꯤꯡꯗ꯫ ꯁꯤꯒꯤ ꯐꯤꯂꯝꯁꯤꯅ ꯑꯍꯥꯟꯕ ꯑꯣꯏꯇꯥꯔꯒꯁꯨ ꯄꯨꯟꯕꯗꯤ ꯍꯥꯟꯅ ꯑꯗꯨꯝ ꯄꯨꯟꯈ꯭ꯔꯦ꯫ ꯑꯣꯀꯦ꯫ ꯑꯗꯨꯅ ꯇꯧꯃꯤꯟꯅꯔꯛꯄ ꯀꯥꯟꯗꯗꯤ ꯑꯣꯟ ꯁ꯭ꯀ꯭ꯔꯤꯟꯗ, ꯍꯣꯏ, ꯑꯦꯛ ꯇꯧꯃꯤꯟꯅꯕꯁꯦ ꯑꯍꯥꯟꯕ ꯑꯣꯏꯗꯣꯏꯅꯦ꯫ ꯑꯍꯥꯟꯕ ꯑꯣꯏꯗꯣꯏꯅꯦ꯫ ꯑꯗꯣ ꯍꯥꯟꯅ ꯑꯗꯨꯝ ꯄꯨꯜꯂꯛꯈꯤꯕ, ꯑꯗꯨꯒ ꯑꯗꯨꯝ ꯃꯥꯁꯨ ꯃꯆꯥ ꯃꯅꯥꯎꯗꯧꯅ ꯑꯗꯨꯝ ꯈꯟꯕ, ꯑꯩꯅꯁꯨ ꯑꯗꯨꯝ ꯑꯣꯖꯥ ꯒꯨꯔꯨ ꯐꯖꯅ ꯑꯗꯨꯝ ꯑꯦꯛ ꯇꯧꯕꯗ ꯌꯥꯝ ꯅꯨꯡꯉꯥꯏꯅ ꯇꯧꯈꯤ꯫ ꯑꯣꯀꯦ꯫ ꯑꯗꯣ ꯑꯣꯖꯥ ꯅꯔꯦꯟꯗ꯭ꯔ ꯅꯤꯉꯣꯝꯕꯁꯤ ꯌꯥꯝꯅ ꯃꯥꯒꯤ ꯑꯦꯛꯇꯤꯡꯁꯤ ꯌꯥꯝꯅ ꯀꯩ ꯍꯥꯏꯇꯥꯔꯦ, ꯁ꯭ꯇ꯭ꯔꯣꯡ ꯑꯣꯏꯕ, ꯑꯗꯒꯤ ꯃꯦꯁꯦꯖꯁꯦ ꯌꯥꯝ ꯀ꯭ꯂꯤꯌꯥꯔ ꯑꯣꯏꯅꯁꯨ ꯋꯥ ꯉꯥꯡꯕ, ꯑꯥꯔꯇꯤꯀꯨꯂꯦꯠ ꯑꯣꯏꯕ ꯍꯥꯏꯇꯥꯔꯦ, ꯌꯥꯝ ꯗꯤꯐꯥꯏꯟ ꯑꯣꯏꯅ ꯇꯧꯕ ꯑꯦꯛꯇꯔ ꯑꯃ ꯑꯣꯏꯕꯅꯤꯅ, ꯑꯣꯖꯥꯗꯒꯤ ꯀꯔꯤ ꯀꯔꯤ ꯀꯩꯅꯣꯒꯤ ꯑꯣꯏꯅꯗꯤ ꯂꯔꯅꯤꯡ ꯑꯦꯛꯁꯄꯤꯔꯤꯌꯦꯟꯁ ꯍꯥꯏꯇꯥꯔꯦꯅꯦ, ꯂꯔꯅꯤꯡ ꯑꯦꯛꯁꯄꯤꯔꯤꯌꯦꯟꯁꯁꯦ, ꯀꯩ ꯍꯥꯏꯇꯥꯔꯦ? ꯃꯔꯨ ꯑꯣꯏꯅ ꯈ꯭ꯋꯥꯏ ꯄꯥꯝꯖꯕꯁꯦ, ꯅꯨꯡꯉꯥꯏꯖꯕꯁꯦ ꯑꯣꯖꯥ ꯅꯔꯦꯟꯗ꯭ꯔꯒꯤ꯫ ꯅꯨꯡꯉꯥꯏꯖꯕꯁꯦ ꯈꯪꯗꯦ, ꯑꯩꯒꯤꯗꯤ ꯇꯧꯃꯤꯟꯅꯔꯛꯄꯗ, ꯃꯥꯅ ꯑꯦꯛ ꯇꯧꯃꯤꯟꯅꯔꯛꯄꯗ ꯁꯨꯃꯥꯏꯅ ꯇꯧꯔꯛꯎꯒ ꯍꯥꯏꯕꯁꯦ, ꯑꯗꯨꯝ ꯑꯩꯉꯣꯟꯗꯁꯨ ꯑꯗꯨꯝ ꯑꯣꯖꯥꯅ ꯍꯥꯏꯁꯦ ꯁꯤꯅꯤꯀꯣ ꯀꯥꯏꯅ ꯑꯗꯨꯝ ꯐꯤꯜ ꯇꯧꯔꯒ ꯑꯗꯨꯝ ꯎꯠꯊꯣꯛꯄ ꯐꯪꯉꯦ꯫ ꯑꯗꯨꯃꯥꯏꯅ ꯇꯧꯕꯒꯤ ꯃꯉꯣꯟꯗꯒꯤ ꯂꯔꯅꯤꯡ꯫ ꯑꯗꯨꯒ ꯍꯥꯟꯅꯁꯨ ꯑꯗꯨꯝ ꯁꯨꯃꯥꯡ ꯂꯤꯂꯥ ꯌꯥꯎꯔꯤꯉꯩ ꯃꯇꯝꯗ, ꯑꯩ ꯃꯇꯦꯛ ꯑꯃ ꯁꯨꯃꯥꯡ ꯂꯤꯂꯥ ꯌꯥꯎꯔꯝꯃꯦ꯫ ꯑꯗꯨꯒꯤ ꯃꯇꯝꯗꯁꯨ ꯃꯥꯅ ꯗꯤꯔꯦꯛꯁꯟ ꯄꯤ, ꯑꯗꯩꯗꯨꯗ ꯑꯗꯨꯝ ꯑꯗꯨꯗꯒꯤ ꯍꯧꯈ꯭ꯔꯦ ꯂꯔꯅꯤꯡ ꯃꯥꯒꯤ꯫ ꯑꯗꯨꯝ꯫ ꯑꯗꯣ ꯃꯃꯥꯡꯒꯤ ꯀꯔꯝꯕ ꯐꯤꯂꯝꯗꯅꯣ, ꯑꯩꯈꯣꯏꯒꯤ ꯂꯩꯀꯥꯏ ꯂꯥꯂꯨꯝꯕꯗ ꯃꯥꯜꯂꯦ, ꯑꯦꯛꯇꯤꯡꯁꯦ ꯀꯞꯅꯕꯒꯤ ꯁꯤꯟꯗ ꯀꯞꯄꯨ ꯌꯥꯗꯦꯗꯅ, ꯗꯗꯥꯅ ꯗꯥꯏꯔꯦꯛꯇꯔ ꯑꯣꯏꯕꯅꯤꯅ ꯀꯞꯅꯕ ꯐꯨꯕꯒ ꯌꯥꯎꯈꯤ꯫ ꯑꯗꯨꯗꯤ ꯑꯩꯈꯣꯏꯒꯤ ꯍꯦꯛ ꯌꯨꯝ ꯃꯃꯥꯡꯗꯅꯦ ꯑꯗꯨꯝ ꯊꯥꯕꯤ꯫ ꯄꯤ ꯇꯥꯎ ꯌꯥꯗꯦ꯫ ꯑꯣꯀꯦ, ꯑꯗꯨꯝꯕ ꯍꯧꯖꯤꯛꯇꯤ ꯀꯃꯥꯏꯅ ꯇꯧꯕꯤꯔꯦ? ꯍꯧꯖꯤꯛꯇꯤ ꯏꯅꯥꯎꯄꯥꯅꯤꯅ, ꯃꯥꯁꯨ ꯑꯦꯛꯁꯄꯤꯔꯤꯌꯦꯟꯁ ꯃꯌꯥꯝ ꯂꯩꯖꯔꯕꯅꯤꯅ, ꯃꯥꯁꯨ ꯑꯗꯨꯝ ꯍꯧꯖꯤꯛꯄꯨꯗꯤ ꯑꯗꯨꯝ ꯐꯖꯅ ꯑꯗꯨꯝ ꯇꯧꯔꯝꯃꯅꯤ꯫ ꯑꯗꯨꯕꯨ ꯃꯌꯥꯝꯕ ꯑꯃ ꯑꯣꯏꯔꯨꯕꯅꯤꯅ ꯍꯦꯟꯅ, "ꯑꯁ, ꯁꯤ ꯑꯝꯇꯪꯒ ꯍꯥꯞꯆꯤꯜꯂꯗꯤ ꯁꯤ", ꯍꯥꯏꯗꯤ ꯀꯩꯅꯣꯝ ꯑꯗꯨꯝ ꯐꯤꯜ ꯇꯧꯕꯤꯔꯝꯗꯧ ꯃꯥꯜꯂꯦ꯫ ꯁꯤꯗꯤ ꯍꯧꯅꯁꯥꯅꯤ꯫ ꯍꯥꯏꯗꯤ ꯗꯤꯔꯦꯛꯇꯔ ꯑꯁꯤꯗꯤ ꯃꯪ ꯃꯪꯕꯅꯤ꯫ ꯑꯩꯅ ꯉꯔꯥꯡ ꯃꯪꯗ ꯎꯈꯤꯕꯗꯨꯒ ꯆꯥꯟꯅꯅ ꯃꯣꯏꯅ ꯇꯧꯔꯛꯄ ꯉꯝꯕ꯭ꯔꯥ ꯍꯥꯏꯔꯗꯤ, ꯑꯗꯨꯗꯤ ꯁꯨꯡꯑꯣꯏ ꯑꯣꯏꯔꯣꯏꯕ꯫ ꯑꯗꯨꯕꯨ ꯁꯨꯝ ꯑꯦꯗꯖꯁ ꯇꯧꯔ ꯇꯧꯔꯒ ꯌꯥꯅ ꯌꯥꯅꯕ ꯆꯠꯄ ꯋꯥꯅꯤ꯫ ꯑꯩꯒꯤ ꯃꯤꯠꯇ ꯎꯖꯈꯤꯕꯗꯨꯃꯛ ꯆꯞ ꯆꯥꯅ ꯇꯧꯔꯣ ꯍꯥꯏꯕꯗꯤ ꯂꯥꯏ ꯅꯠꯇꯕꯅꯤꯅ ꯑꯗꯨꯃꯛꯇꯤ ꯉꯝꯃꯣꯏ꯫ ꯑꯗꯨꯕꯨ ꯁꯨꯝ ꯁꯥꯡꯅ ꯇꯧꯔꯛꯄꯒꯤ ꯑꯩꯅ ꯏꯅꯥꯎꯄꯥꯁꯤꯗ ꯍꯧꯖꯤꯛ ꯐ꯭ꯔꯤ ꯐ꯭ꯔꯦꯡ ꯑꯣꯏꯅ ꯍꯥꯏꯔꯕꯗ ꯃꯉꯣꯟꯗ ꯈꯤꯇꯪ ꯇꯧꯁꯟꯅꯕ ꯑꯃ ꯍꯧꯖꯤꯛ ꯍꯩꯔꯛꯑꯦ꯫ ꯍꯥꯏꯗꯤ ꯍꯥꯟꯅꯅ ꯌꯥꯝ ꯁꯦꯔꯤꯌꯁ ꯑꯣꯏꯅ ꯇꯧꯔꯝꯕꯗꯣ, ꯍꯧꯖꯤꯛꯁꯤꯅ ꯐꯤꯂꯝꯁꯦ ꯗꯤꯔꯦꯛꯇꯔ ꯃꯈꯜ ꯁꯨꯅ ꯊꯦꯡꯅꯔꯛꯑꯕꯅꯤꯅ, ꯑꯃꯗꯁꯨ ꯑꯃꯗꯁꯨ ꯌꯥꯎꯔꯨꯔꯕꯅꯤꯅ, ꯍꯥꯟꯅ ꯑꯩꯅ ꯍꯧꯔꯛꯄ ꯃꯇꯝꯗ ꯌꯥꯝ ꯁꯦꯔꯤꯌꯁ ꯂꯧꯅ ꯇꯧꯈꯤꯕ ꯄꯣꯠꯇꯣ, ꯍꯧꯖꯤꯛꯁꯤ ꯈꯔ ꯈꯔ ꯂꯥꯏꯊꯣꯛꯅ ꯇꯧꯔꯛꯄꯒꯨꯝꯕ ꯑꯃ ꯎꯔꯛꯑꯦ꯫ ꯑꯗꯨꯅ ꯑꯩꯁꯦ, ꯑꯩ ꯅꯣꯡꯃ ꯃꯉꯣꯟꯗ ꯐꯖꯅ ꯍꯥꯏꯒꯦ, ꯆꯩꯒꯦꯅ ꯈꯜꯂꯤꯕꯅꯤ꯫ ꯑꯗꯣ ꯏꯝꯄꯦꯛꯀꯤ ꯊ꯭ꯔꯨꯁꯤꯗ ꯑꯩ ꯍꯥꯏꯖꯍꯧꯔꯤꯁꯤꯅꯤ꯫ ꯑꯩꯅ ꯍꯧꯖꯤꯛ ꯈꯖꯤꯛ ꯈꯖꯤꯛ, ꯈꯖꯤꯛ ꯈꯖꯤꯛ ꯂꯥꯏꯊꯣꯛꯄꯁꯦ꯫ ꯂꯥꯏꯊꯣꯔꯛꯄꯒꯨꯝꯕ ꯑꯃ ꯇꯧꯔꯛꯑꯦ꯫ ꯁꯤ ꯁ꯭ꯋꯥꯏꯗꯅꯤ ꯑꯦꯛꯇꯤꯡꯒꯤ ꯆꯦꯛꯁꯤꯜꯍꯧꯗ꯭ꯔꯒꯗꯤ ꯑꯩꯈꯣꯏꯅ ꯍꯥꯏꯊꯕ ꯊꯨꯗꯣꯏꯁꯦ꯫ ꯑꯗꯨꯅ ꯑꯣꯀꯦ, ꯂꯥꯏꯊꯣꯛꯄ ꯌꯥꯗꯦ꯫ ꯍꯥꯟꯅꯗ ꯂꯩꯈꯤꯕ ꯑꯩꯈꯣꯏ ꯄꯦꯁꯟ ꯍꯥꯏꯒꯗ꯭ꯔꯥ, ꯍꯣꯏ, ꯍꯣꯏ꯫ ꯃꯗꯨꯃꯛ ꯁꯤꯔꯤꯌꯁꯂꯤ ꯂꯧꯕꯗ ꯑꯗꯨꯝ ꯂꯧꯒꯗꯕꯅꯤ ꯍꯥꯏꯕꯒꯤ ꯋꯥꯐꯝꯁꯦ꯫ ꯀꯔꯤ ꯍꯥꯏꯕꯤꯅꯤꯡꯉꯤ, ꯏꯆꯦ ꯂꯩꯕ? ꯉꯁꯤ ꯆꯨꯝꯃꯦ, ꯗꯥ ꯆꯨꯝꯃꯦ꯫ ꯑꯗꯣ ꯂꯥꯏꯊꯣꯛꯄꯗꯤ ꯂꯥꯏꯊꯣꯛꯇꯦ꯫ ꯂꯥꯏꯊꯣꯛꯄꯃꯛꯇꯤ ꯅꯠꯇꯦ꯫ ꯑꯗꯣ ꯂꯥꯏꯊꯣꯛꯅ ꯑꯗꯨꯝ ꯎꯔꯛꯏꯗꯣ, ꯃꯔꯛꯇ ꯂꯥꯏꯊꯣꯛꯄꯗꯤ ꯁꯣꯏ ꯌꯥꯎꯔꯝꯃꯅꯤ ꯑꯗꯨꯅ꯫ ꯅꯠꯇ꯭ꯔꯒ ꯑꯩꯈꯣꯏ ꯁꯦꯗꯨꯜ ꯃꯌꯥꯝ ꯍꯥꯏꯒꯗ꯭ꯔꯥ, ꯇꯣꯉꯥꯟ ꯇꯣꯉꯥꯟꯕ ꯐꯤꯂꯝꯁꯤꯡ ꯇꯧꯕꯒꯤ ꯑꯗꯨꯝꯕꯒꯤꯁꯨ ꯑꯣꯏꯕ꯭ꯔꯥ? ꯀꯃꯥꯏ, ꯀꯔꯤ ꯍꯥꯏꯕꯤꯅꯤꯡꯉꯤ? ꯌꯥꯝ ꯆꯤꯟꯈꯤꯕꯅ ꯑꯣꯏꯗꯅ? ꯅꯠꯇꯦ, ꯅꯠꯇꯦ꯫ ꯇꯧꯕꯇꯕꯨ ꯍꯣꯏ, ꯆꯨꯝꯗꯤ ꯆꯨꯝꯃꯦ꯫ ꯑꯍꯥꯟꯕꯗ ꯗꯗꯥꯅ ꯄꯨꯊꯣꯛꯄꯤꯔꯛꯄ ꯃꯇꯝꯗꯨꯗꯗꯤ ꯑꯩꯈꯣꯏꯒꯤ ꯁ꯭ꯀ꯭ꯔꯤꯞꯁꯤꯡꯁꯦ ꯄꯤꯔꯛꯑꯦ꯫ ꯍꯧꯖꯤꯛꯁꯨ ꯑꯩꯈꯣꯏ ꯗꯥꯒꯤꯗꯤ ꯑꯗꯨꯝ ꯄꯤꯔꯛꯑꯦ꯫ ꯁ꯭ꯀ꯭ꯔꯤꯞꯁꯦ ꯑꯩꯉꯣꯟꯗ ꯑꯗꯨꯝ ꯂꯣꯏ ꯄꯤꯊꯣꯔꯛꯑꯦ ꯍꯥꯟꯅ꯫ ꯑꯗꯨꯒ ꯑꯗꯨꯗꯣ ꯌꯦꯡꯉ ꯌꯦꯡꯉ ꯑꯩꯉꯣꯟꯗ ꯍꯥꯟꯅ ꯂꯣꯏ ꯁꯥꯒꯠꯂꯒ ꯇꯧꯕꯅꯦꯕ꯫ ꯑꯗꯣ ꯑꯇꯣꯞꯄ ꯄꯤꯔꯛꯄ ꯌꯥꯎꯏ, ꯑꯗꯨꯒ ꯑꯌꯥꯝꯕꯅꯗꯤ ꯄꯤꯔꯛꯇꯦ, ꯁ꯭ꯀ꯭ꯔꯤꯞꯁꯤꯡꯁꯦ꯫ ꯌꯧꯔꯛꯇꯦꯕ꯫ ꯑꯗꯨꯗꯨꯅ ꯑꯗꯨꯝ ꯀꯩ ꯍꯥꯏꯇꯥꯔꯦ, ꯃꯌꯥꯝꯗꯣ ꯌꯥꯝꯁꯤꯜꯂꯛꯄꯒ, ꯑꯗꯩꯗꯤ ꯑꯩꯈꯣꯏ ꯗꯥꯒꯤꯗꯁꯨ ꯍꯦꯛ ꯆꯠꯄꯗ ꯑꯗꯨꯝ ꯉꯔꯥꯡꯅ ꯑꯃꯒꯤ ꯍꯦꯛ ꯇꯧꯔꯨꯕ, ꯍꯌꯦꯡꯅ ꯗꯗꯥꯒꯤ ꯍꯦꯛ ꯇꯧꯔꯨꯕ, ꯀ꯭ꯔꯣꯁ ꯇꯧꯅꯔꯛꯄꯁꯤꯗ ꯑꯗꯨꯃꯥꯏꯅ ꯀꯥꯎꯕ ꯌꯥꯎꯔꯛꯄ ꯍꯥꯏꯇꯥꯔꯦ꯫ ꯑꯗꯨꯗ ꯃꯥꯟꯕ, ꯂꯥꯏꯊꯣꯛꯄ ꯃꯥꯟꯕ, ꯂꯥꯏꯊꯣꯛꯄꯗꯤ ꯅꯠꯇꯕ꯫ ꯑꯗꯣ ꯀꯗꯥꯏꯗꯅꯣꯝꯗ ꯂꯥꯏꯊꯣꯛꯑꯝꯗꯧ ꯃꯥꯜꯂꯤ, ꯃꯗꯨ ꯀꯔꯦꯛ ꯇꯧꯖꯒꯦ ꯍꯥꯏꯕ ꯋꯥꯐꯝꯁꯨ ꯊꯝꯕꯤꯔꯤ꯫ ꯑꯣꯀꯦ, ꯄ꯭ꯔꯣꯗ꯭ꯌꯨꯁꯔ ꯂꯥꯛꯁꯤ꯫ ꯄ꯭ꯔꯣꯗ꯭ꯌꯨꯁꯔ, ꯐꯤꯂꯝꯁꯤ ꯉꯁꯥꯏ ꯑꯋꯥꯕꯁꯨ ꯃꯌꯥꯝ ꯌꯥꯎꯈꯤ, ꯅꯨꯡꯉꯥꯏꯕꯁꯨ ꯃꯌꯥꯝ ꯌꯥꯎꯈꯤ ꯍꯥꯏ, ꯑꯗꯨꯕꯨ ꯄ꯭ꯔꯣꯗ꯭ꯌꯨꯁꯔ ꯑꯃ ꯑꯣꯏꯅ ꯈ꯭ꯋꯥꯏꯗꯒꯤ ꯆꯦꯂꯦꯟꯖꯤꯡ ꯑꯣꯏꯈꯤꯕ ꯑꯦꯔꯤꯌꯥꯁꯦ, ꯁꯦꯜ ꯊꯨꯝ ꯅꯠꯇꯕꯤꯗ, ꯀꯔꯤ ꯀꯔꯤꯗꯤ ꯆꯦꯂꯦꯟꯖꯤꯡ ꯑꯣꯏꯒꯦ ꯈꯟꯕꯤ? ꯆꯦꯂꯦꯟꯖꯤꯡ ꯑꯣꯏꯕꯁꯦ ꯇꯁꯦꯡꯅ ꯑꯩꯈꯣꯏꯒꯤꯗꯤ ꯃꯤꯔꯣꯜꯁꯦ ꯂꯩꯇꯕ ꯍꯥꯏꯇꯥꯔꯦ꯫ ꯐꯦꯃꯤꯂꯤꯁꯦ ꯑꯩꯈꯣꯏꯗꯤ ꯁ꯭ꯃꯣꯜ ꯐꯦꯃꯤꯂꯤ ꯑꯣꯏꯕꯅꯤꯅ ꯃꯤꯒꯤ ꯑꯋꯥꯕ ꯈꯔ, ꯑꯩꯒꯤ ꯇꯣꯉꯥꯟꯅ ꯑꯩꯈꯣꯏꯅ ꯐꯤꯂꯝꯁꯦ ꯇꯧꯔꯒ ꯀꯨꯏꯅ ꯁꯥꯡꯅ ꯇꯧꯔ ꯂꯥꯛꯄ ꯑꯣꯏꯗꯤ ꯐꯕ꯫ ꯍꯦꯛ ꯑꯍꯥꯟꯕ ꯇꯧꯁꯜꯂꯛꯄꯒꯤ, ꯑꯗꯒꯤ ꯑꯩꯈꯣꯏ ꯄꯥꯔꯁꯣꯅꯦꯜꯒꯤ ꯑꯣꯏꯕ ꯑꯩꯈꯣꯏ ꯊꯕꯛ ꯏꯪꯈꯥꯡ ꯆꯠꯅꯔꯛꯄ ꯈꯣꯠꯅꯔꯛꯄ, ꯑꯗꯨꯒꯤ ꯑꯦꯗꯖꯁꯃꯦꯟ ꯇꯧꯔꯛꯄ ꯈꯣꯠꯂꯛꯄ, ꯁꯤꯅ ꯈꯔꯗꯤ ꯑꯋꯥꯕ ꯑꯗꯨꯝ ꯑꯩ ꯀꯩꯅꯣ ꯇꯧꯖꯩ꯫ ꯑꯩꯈꯣꯏ ꯃꯤ ꯌꯥꯝꯖꯗꯕꯒꯤ ꯍꯥꯏꯇꯥꯔꯦ꯫ ꯑꯣꯀꯦ, ꯑꯗꯨꯕꯨ ꯃꯌꯥꯝ ꯍꯥꯏꯅꯕ ꯂꯩ, ꯑꯩꯒꯤ ꯍꯟꯗꯛꯀꯤ ꯐꯤꯂꯝ ꯔꯤꯂꯤꯁ ꯇꯧꯗꯣꯔꯤꯁꯦ ꯅꯠꯇ꯭ꯔꯒ ꯍꯧꯖꯤꯛ ꯅꯝꯃꯤꯁꯦ, ꯁꯤꯗꯒꯤ ꯑꯦꯛꯁꯄꯤꯔꯤꯌꯦꯟꯁꯁꯦ ꯁꯨꯝ ꯅꯣꯡꯃ ꯅꯣꯡꯃꯒꯤ ꯈꯔ ꯈꯔ ꯁꯨꯝ ꯂꯥꯛꯃꯟꯗꯅ, ꯑꯣꯀꯦ, ꯍꯟꯗꯛꯀꯤ ꯐꯤꯂꯝꯁꯤꯁꯨ ꯑꯗꯨꯝ ꯐꯗꯤ ꯐꯖꯔꯅꯤ, ꯑꯗꯨ ꯃꯊꯪꯒꯤ ꯐꯤꯂꯝꯗꯤ ꯄꯩꯒꯩ ꯐꯖꯔꯅꯤꯅ ꯃꯌꯥꯝꯁꯦ ꯍꯦꯛꯇ ꯐꯤꯜ ꯇꯧꯅꯩ ꯍꯥꯏ꯫ ꯏꯁꯥꯒꯤ ꯑꯣꯏꯅꯗꯤ ꯀꯔꯤ ꯍꯥꯏꯕꯤꯅꯤꯡꯉꯤ ꯁ꯭ꯋꯥꯏꯗ? ꯏꯁꯥꯒꯤ ꯑꯣꯏꯅꯁꯨ ꯑꯗꯨꯃꯥꯏꯅ ꯐꯤꯜꯗꯤ ꯇꯧꯋꯦ꯫ ꯀꯔꯤꯒꯨꯝꯕ ꯍꯟꯗꯛꯀꯤꯁꯦ ꯐꯖꯔꯦ, ꯃꯊꯪꯒꯤꯗꯁꯨ ꯑꯃꯨꯛꯀ ꯍꯦꯟꯅ ꯄꯨꯊꯣꯔꯛꯄ, ꯀꯔꯤꯒꯨꯝꯕ ꯀꯩꯅꯣ ꯉꯝꯃꯒꯗꯤ ꯄꯨꯊꯣꯔꯛꯑꯒ ꯍꯦꯟꯅ ꯑꯃꯨꯛꯀ ꯍꯦꯟꯅ ꯐꯥꯎꯕ꯫ ꯑꯩ ꯑꯣꯖꯥ ꯑꯣꯖꯤꯠꯇ ꯂꯥꯛꯆꯒꯦ꯫ ꯑꯣꯖꯥ, ꯑꯣꯖꯥꯗꯤ ꯐꯤꯂꯝ ꯃꯌꯥꯝ ꯄꯨꯊꯣꯛꯈ꯭ꯔꯕꯅꯤ, ꯐꯖ ꯐꯖꯕ ꯐꯤꯂꯝ ꯃꯌꯥꯝꯁꯨ ꯍꯤꯠ ꯑꯣꯏꯕꯁꯨ ꯃꯌꯥꯝ ꯄꯨꯊꯣꯛꯈ꯭ꯔꯦ꯫ ꯀꯔꯤ ꯍꯥꯏꯕꯤꯅꯤꯡꯉꯤ, ꯐꯤꯂꯝ ꯑꯩꯅ ꯍꯧꯖꯤꯛ ꯇꯧꯔꯤꯕ ꯐꯤꯂꯝꯁꯤ ꯃꯁꯤꯗ ꯊꯦꯡꯅꯈꯤꯕ ꯂꯤꯃꯤꯇꯦꯁꯟ ꯅꯠꯇ꯭ꯔꯒ ꯅꯨꯡꯉꯥꯏꯈꯤꯕ, ꯑꯗꯒꯤ ꯇꯝꯍꯧꯕ ꯑꯦꯛꯁꯄꯤꯔꯤꯌꯦꯟꯁ ꯃꯌꯥꯝꯗꯨꯅ ꯃꯔꯝ ꯑꯣꯏꯔꯒ ꯍꯟꯗꯛꯀꯤ ꯐꯤꯂꯝꯁꯤꯕꯨ ꯍꯧꯖꯤꯛ ꯐꯖꯔꯅꯤ, ꯑꯗꯨꯕꯨ ꯁꯤꯗꯩꯗꯤ ꯃꯊꯪꯒꯤ ꯐꯤꯂꯝꯗꯤ ꯌꯥꯝ ꯍꯦꯟꯅ ꯐꯖꯔꯅꯤ ꯍꯥꯏꯕꯒꯤ ꯏꯁꯥꯗ ꯋꯥꯈꯜꯂꯣꯟ ꯑꯃ ꯍꯦꯛꯇ ꯂꯥꯛꯑꯦꯅ ꯑꯩꯈꯣꯏ ꯍꯦꯛ ꯍꯦꯛ ꯇꯥꯖꯩ ꯐꯤꯂꯝ ꯄꯨꯊꯣꯛꯄ ꯀꯥꯡꯕꯨꯁꯤꯡꯁꯤꯗ꯫ ꯑꯣꯖꯥꯒꯤꯗꯤ ꯀꯔꯤ ꯍꯥꯏꯕꯤꯅꯤꯡꯉꯤ ꯑꯗꯥꯏꯒꯤꯁꯤꯗ? ꯑꯗꯨꯝꯕ ꯁꯤ ꯐꯤꯂꯝ ꯐꯖꯕ ꯐꯖꯗꯕꯁꯤꯗ ꯑꯩꯒꯤ ꯑꯣꯏꯅꯗꯤ ꯑꯩ ꯍꯥꯏꯕ ꯉꯝꯗꯦ ꯍꯥꯏꯒꯦ꯫ ꯃꯔꯝꯗꯤ ꯐꯤꯂꯝꯁꯤꯡꯁꯤ ꯐꯖꯅꯦꯅ ꯈꯜꯂꯒ ꯇꯧꯈꯤꯕ ꯉꯥꯛꯇꯅꯦ, ꯑꯗꯨ ꯑꯩꯅ ꯌꯥꯝ ꯐꯖꯅꯦꯅ ꯈꯜꯂꯒ ꯇꯧꯈꯤꯕꯁꯨ ꯐꯦꯜ ꯑꯣꯏꯕ ꯌꯥꯎꯋꯦ꯫ ꯑꯗꯒꯤ ꯌꯥꯝ ꯑꯁ ꯑꯩ ꯚꯥꯞ ꯃꯦꯟ ꯇꯥꯕ ꯅꯠꯇꯦꯗ ꯁꯤ ꯑꯗꯨꯗ ꯑꯗꯨꯝ ꯄꯪꯇꯧ ꯇꯧꯁꯜꯂꯒꯦꯅ ꯈꯟꯈꯤꯕꯗ ꯄꯣꯠꯇꯨꯁꯨ, ꯁꯦ, ꯈꯨꯗꯝ ꯑꯣꯏꯅ ꯑꯩꯈꯣꯏꯒꯤ ꯂꯩꯀꯥꯏ ꯂꯥꯂꯨꯝꯕ꯫ ꯃꯥꯒꯤ ꯑꯍꯥꯟꯕ, ꯃꯥꯅ ꯑꯍꯥꯟꯕ ꯃꯦꯟ ꯄ꯭ꯔꯣꯇꯥꯒꯣꯅꯤꯁ ꯂꯧꯕꯁꯦ꯫ ꯁꯤ ꯑꯩꯅ ꯌꯥꯝ ꯑꯗꯨꯛ ꯌꯥꯝꯅ ꯊꯥꯖꯈꯤꯗꯦꯕ꯫ ꯑꯗꯣ ꯃꯌꯥꯝ ꯑꯗꯨꯝ ꯅꯨꯡꯁꯤꯕꯤꯈꯤꯕ꯫ ꯑꯗꯨꯅ ꯑꯩꯅ ꯌꯥꯝ ꯊꯥꯖꯈꯤꯕ ꯐꯤꯂꯝ ꯍꯦꯛ ꯐꯦꯜ ꯑꯣꯏꯕꯁꯨ ꯌꯥꯎꯋꯦꯕ꯫ ꯑꯗꯨꯅ ꯑꯩ ꯍꯧꯖꯤꯛꯁꯦ ꯀꯔꯤꯝ ꯍꯥꯏ ꯉꯝꯗꯦ꯫ ꯁꯤ ꯐꯤꯂꯝꯁꯦ ꯐꯖꯅꯤꯒꯁꯤꯗꯤ ꯑꯩ ꯍꯥꯏꯕ ꯁꯨꯡꯉꯝ ꯉꯝꯗꯦ꯫ ꯑꯗꯨꯅ ꯍꯌꯦꯡ ꯃꯥꯔꯛ ꯄꯤꯕꯤꯒꯗꯧꯔꯤꯕ ꯍꯥꯏꯇꯥꯔꯦ, ꯑꯣꯗꯤꯌꯦꯟꯁꯅ ꯍꯌꯦꯡ ꯌꯦꯡꯉꯀꯥꯟꯗ ꯂꯦꯞꯄꯁꯨ ꯑꯗꯨꯝ ꯍꯥꯏꯖꯒꯦ꯫ ꯑꯣꯗꯤꯌꯦꯟꯁꯅ ꯑꯁꯦꯡꯕ ꯖꯨꯔꯤꯅꯤ꯫ ꯍꯣꯏ, ꯑꯗꯨꯒ ꯑꯩꯅ ꯈꯟꯖꯕ, ꯁꯤꯒꯤ ꯃꯇꯨꯡꯗ ꯁꯨꯝ ꯁꯨꯝ ꯋꯥꯔꯤ ꯁꯥꯒꯠꯀꯦ, ꯐꯦꯃꯤꯂꯤ ꯗ꯭ꯔꯃꯥꯁꯤ ꯃꯌꯥꯝꯁꯨ ꯌꯥꯝ ꯆꯩꯔꯦ, ꯁꯤꯗꯒꯤꯗꯤ ꯈꯔ ꯍꯣꯡꯒꯦꯒ ꯈꯟꯕꯗꯤ ꯂꯩ꯫ ꯍꯧꯖꯤꯛ ꯐꯤꯂꯝ ꯅꯝꯕꯁꯨ ꯍꯧꯔꯦ꯫ ꯈꯔ ꯈꯔ ꯍꯣꯡꯉꯒ ꯇꯧꯒꯦ ꯈꯟꯕ, ꯑꯗꯨꯒꯨꯝꯕ ꯐꯖꯕꯗꯤ ꯌꯥꯏ, ꯊꯤꯕ ꯌꯥꯏ, ꯑꯗꯣ ꯈꯤꯇꯪ ꯄꯦꯇꯔꯟꯁꯦ ꯍꯣꯡꯉꯒꯦ ꯍꯥꯏꯕꯒꯤ ꯑꯗꯨꯒꯨꯝꯕ ꯑꯃꯗꯤ ꯑꯩꯉꯣꯟꯗ ꯐꯥꯎꯋꯦ꯫ ꯑꯣꯀꯦ꯫ ꯁꯤꯜꯍꯩꯕꯒꯤꯗꯤ ꯀꯔꯤ ꯋꯥꯈꯜ ꯊꯝꯕꯤꯅꯤꯡꯉꯦ ꯑꯗꯥꯏꯗꯨꯗ? ꯍꯟꯗꯛꯀꯤ ꯐꯤꯂꯝꯁꯦ꯫ ꯍꯥꯏꯗꯤ ꯐꯤꯂꯝꯁꯦ ꯑꯃ ꯁꯤꯁꯦ ꯇꯧꯔꯦ, ꯃꯊꯪꯒꯤ ꯑꯃꯨꯛ ꯇꯧꯔꯦ, ꯍꯥꯏꯗꯤ ꯐꯤꯂꯝ ꯍꯧꯖꯤꯛ ꯃꯌꯥꯝ ꯇꯧꯔꯦꯀꯣ ꯁꯤꯜꯍꯩꯕꯒꯤꯁꯨ꯫ ꯑꯗꯨꯁꯨ ꯐꯤꯂꯝ ꯑꯃꯗꯒꯤ, ꯍꯥꯏꯗꯤ ꯑꯃ ꯇꯧꯔꯤꯉꯩꯗ ꯑꯃꯁꯤꯗꯒꯤ ꯇꯝꯃꯛꯄ ꯑꯦꯛꯁꯄꯤꯔꯤꯌꯦꯟꯁꯁꯤꯅ, ꯍꯧꯖꯤꯛ ꯍꯧꯖꯤꯛ ꯊꯦꯡꯅꯔꯤꯕ ꯑꯦꯛꯁꯄꯤꯔꯤꯌꯦꯟꯁꯁꯤꯅ ꯃꯔꯝ ꯑꯣꯏꯔꯒ, ꯑꯣꯀꯦ, ꯃꯊꯪꯒꯤ ꯐꯤꯂꯝꯗꯗꯤ ꯌꯥꯝꯅ ꯐꯖꯅ ꯍꯦꯟꯅ ꯇꯧꯔꯅꯤ, ꯍꯟꯗꯛꯀꯤꯁꯨ ꯑꯗꯨꯝ ꯐꯖꯔꯅꯤ, ꯑꯗꯨꯕꯨ ꯃꯊꯪꯗꯗꯤ ꯑꯃꯨꯛꯀ ꯍꯦꯟꯅ ꯐꯖꯅꯤ ꯍꯥꯏꯕꯒꯤ ꯋꯥꯈꯜꯁꯦ ꯂꯥꯛꯑꯦ ꯍꯥꯏ꯫ ꯑꯣꯖꯥ ꯑꯣꯖꯤꯠꯅ ꯇꯥꯛꯄꯤꯕ ꯃꯇꯝꯗ, ꯐꯖꯕ ꯍꯥꯏꯕꯁꯤꯗꯤ ꯑꯩ ꯍꯥꯏꯕ ꯉꯝꯗꯦ, ꯁꯤꯗꯤ ꯑꯣꯗꯤꯌꯦꯟꯁꯅ ꯍꯦꯛꯇ ꯗꯤꯁꯥꯏꯠ ꯇꯧꯔꯦ꯫ ꯑꯩꯅ ꯐꯖꯅꯤ ꯍꯥꯏꯕꯁꯨ ꯐꯖꯔꯛꯇꯦ, ꯑꯗꯨꯒ ꯐꯖꯔꯣꯏ ꯍꯥꯏꯕꯁꯨ ꯍꯦꯛꯇ ꯐꯖꯔꯛꯑꯦ ꯍꯥꯏ꯫ ꯏꯁꯥꯒꯤ ꯑꯣꯏꯅꯗꯤ ꯀꯔꯤ ꯍꯥꯏꯕꯤꯅꯤꯡꯉꯦ ꯑꯗꯥꯏꯁꯤꯗ? ꯆꯨꯝꯗꯤ ꯌꯥꯝ ꯆꯨꯝꯃꯦ, ꯑꯗꯣ ꯗꯥ ꯔꯥꯖ, ꯑꯩꯒꯤ ꯑꯣꯏꯅꯗꯤ ꯐꯖꯒꯗꯕ ꯃꯥꯜꯂꯦ꯫ ꯐꯖꯒꯗꯧ ꯃꯥꯜꯂꯦ꯫ ꯑꯩ ꯏꯁꯦꯡ ꯁꯦꯡꯅ ꯍꯥꯏꯖꯔꯤꯅꯤꯀꯣ ꯑꯩꯅ꯫ ꯑꯗꯨꯕꯨ ꯏꯁꯥꯒꯤ ꯑꯣꯏꯅ ꯃꯃꯥꯡꯗ ꯍꯥꯏꯇꯥꯔꯦ, ꯍꯟꯗꯛꯀꯤ ꯐꯤꯂꯝꯁꯤꯕꯨꯗꯤ ꯐꯖꯔꯅꯤ ꯍꯥꯏꯔꯦ꯫ ꯑꯗꯨꯕꯨ ꯏꯁꯥꯒꯤ ꯑꯦꯛꯁꯄꯤꯔꯤꯌꯦꯟꯁꯇ ꯐꯖꯅꯤ ꯈꯜꯂꯒ ꯃꯌꯥꯝꯅ ꯍꯦꯛ ꯄꯥꯝꯃꯛꯇꯧꯒꯨꯝꯕ꯫ ꯑꯗꯨꯁꯨ ꯌꯥꯎꯋꯤ꯫ ꯑꯗꯨꯁꯨ ꯌꯥꯎꯈꯤ꯫ ꯑꯗꯨꯒ ꯍꯧꯖꯤꯛ ꯍꯥꯏꯈꯤꯗꯨꯒ ꯑꯩꯈꯣꯏ ꯗꯥꯅ ꯍꯥꯏꯈꯤꯗꯨꯒ ꯆꯞ ꯃꯥꯟꯅꯩ꯫ ꯑꯩꯈꯣꯏꯒꯤ ꯐꯖꯔꯣꯏ ꯈꯟꯈꯤꯕ, ꯌꯥꯝꯅ ꯑꯁ ꯀꯃꯥꯏꯅ ꯇꯧꯗꯣꯏꯅꯣ ꯈꯪꯗꯅ ꯆꯠꯈꯤꯕ ꯄꯣꯠꯇ ꯑꯗꯨꯝ ꯐꯖꯈꯤꯕꯁꯨ ꯌꯥꯎꯋꯦ꯫ ꯑꯗꯨꯒ ꯑꯌꯥꯝꯕꯅ ꯉꯁꯤꯐꯥꯎꯗ ꯑꯩꯒꯤ ꯋꯥꯈꯜꯗꯗꯤ ꯑꯩꯅ ꯐꯖꯔꯅꯤ ꯈꯟꯈꯤꯕꯁꯦ ꯑꯗꯨꯝ ꯑꯌꯥꯝꯕꯅ ꯄꯥꯔꯁꯦꯟꯁꯦ ꯋꯥꯡꯅ ꯑꯗꯨꯝ ꯂꯥꯛꯑꯦꯕ ꯐꯖꯅ꯫ ꯑꯣꯀꯦ, ꯁꯤꯜꯍꯩꯕꯅ ꯐꯖꯅꯤ ꯈꯟꯖꯈꯤꯕꯁꯦ ꯊꯃꯣꯏꯗꯒꯤ ꯑꯗꯨꯝ ꯐꯖꯅ ꯂꯥꯛꯑꯦ ꯍꯥꯏ꯫ ꯑꯗꯨꯅꯕꯨ ꯃꯌꯥꯝꯅꯁꯨ ꯑꯗꯨꯝ ꯁꯤꯜꯍꯩꯕꯅ ꯇꯧꯔꯛꯄꯁꯦ ꯄꯥꯝꯃꯤꯅꯦ ꯍꯥꯏꯇꯥꯔꯦ꯫ ꯄ꯭ꯔꯣꯗ꯭ꯌꯨꯁꯔꯗ ꯂꯥꯛꯆꯒꯦ꯫ ꯄ꯭ꯔꯣꯗ꯭ꯌꯨꯁꯔ, ꯐꯤꯂꯝꯁꯤꯗ, ꯑꯃꯤꯂꯥꯗ ꯂꯥꯛꯆꯅꯤꯡꯉꯤꯁꯤ, ꯐꯤꯂꯝꯁꯤꯗ ꯌꯥꯎꯔꯤꯕ ꯀꯥꯁ ꯍꯥꯏꯇꯥꯔꯦ, ꯇꯣꯉꯥꯟ ꯇꯣꯉꯥꯟꯕ ꯀꯥꯁꯁꯤꯡ, ꯑꯗꯨꯒ ꯑꯩꯈꯣꯏꯒꯤ ꯕꯤꯍꯥꯏꯟ ꯗ ꯁ꯭ꯀ꯭ꯔꯤꯟꯗ ꯂꯩꯔꯤꯕ ꯑꯩꯈꯣꯏꯒꯤ ꯇꯦꯛꯅꯤꯀꯦꯜꯒꯤ ꯃꯦꯝꯕꯔ ꯃꯌꯥꯝꯒꯁꯨ ꯂꯣꯏ ꯀꯣꯑꯣꯔꯗꯤꯅꯦꯁꯟ ꯇꯧꯅꯗꯣꯏꯅꯤ꯫ ꯄ꯭ꯔꯣꯗ꯭ꯌꯨꯁꯔꯒꯤ ꯊꯕꯛꯁꯦ ꯂꯣꯏꯅꯃꯛꯀ ꯃꯔꯤ ꯑꯐꯕ ꯊꯝꯅꯔꯒ ꯇꯧꯕꯅꯤꯅ ꯃꯣꯏꯒꯁꯨ ꯂꯣꯏ ꯋꯥꯔꯤ ꯁꯥꯔꯝꯒꯅꯤ, ꯑꯦꯛꯁꯄꯤꯔꯤꯌꯦꯟꯁ ꯃꯌꯥꯝꯁꯨ ꯂꯩꯍꯧꯔꯝꯃꯅꯤ꯫ ꯑꯗꯨꯕꯨ ꯈ꯭ꯋꯥꯏꯗꯒꯤ ꯍꯦꯟꯅ ꯅꯨꯡꯉꯥꯏꯈꯤꯕ ꯐꯤꯂꯝ ꯅꯝꯕꯒꯤ ꯑꯦꯛꯁꯄꯤꯔꯤꯌꯦꯟꯁꯁꯤꯗ ꯍꯟꯗꯛꯀꯤꯁꯤꯗ ꯀꯅꯥ ꯀꯅꯥꯒꯗꯤ ꯑꯣꯏꯈꯤ ꯇꯤꯝ ꯃꯌꯥꯝꯁꯦ ꯃꯔꯛꯁꯤꯗ? ꯇꯤꯝ ꯃꯌꯥꯝꯁꯦ ꯈ꯭ꯋꯥꯏ ꯐꯥꯔꯁꯇꯗꯤ ꯗꯥꯏꯔꯦꯛꯇꯔꯒ ꯑꯗꯨꯝ ꯑꯣꯏꯔꯦ꯫ ꯗꯥꯏꯔꯦꯛꯇꯔ꯫ ꯍꯥꯏꯕꯗꯤ ꯃꯦꯟꯁꯦ ꯗꯥ ꯑꯣꯖꯤꯠꯅꯤꯅ ꯑꯗꯨꯝ ꯃꯥꯒꯤ ꯊ꯭ꯔꯨꯗꯒꯤ ꯂꯣꯏꯅꯃꯛ ꯀꯩꯅꯣ ꯇꯧꯈ꯭ꯔꯕꯅꯤꯅ, ꯑꯗꯨꯅ ꯄꯨꯟꯕꯁꯦ ꯂꯣꯏꯅꯃꯛ ꯑꯗꯨꯃꯛ ꯂꯣꯏꯅꯃꯛ ꯅꯨꯡꯉꯥꯏꯔꯦ꯫ ꯑꯗꯨꯕꯨ ꯍꯟꯗꯛꯀꯤ ꯐꯤꯂꯝꯁꯤ ꯅꯝꯃꯨꯔꯕꯅꯤꯅ, ꯃꯁꯤꯗ ꯑꯩꯈꯣꯏ ꯃꯅꯤꯄꯨꯔ ꯐꯤꯂꯝꯒꯤ ꯍꯥꯟꯅꯗꯤ ꯑꯦꯖ ꯑꯦꯟ ꯑꯣꯗꯤꯌꯟꯁ ꯑꯃ ꯑꯣꯏꯅ ꯅꯠꯇ꯭ꯔꯒ ꯑꯦꯖ ꯑ ꯄꯥꯝꯖꯕ ꯃꯤꯁꯛ ꯑꯃ ꯑꯣꯏꯅ, ꯐꯦꯟ ꯑꯃ ꯑꯣꯏꯅ, ꯃꯅꯤꯄꯨꯔ ꯐꯤꯂꯝ ꯏꯟꯗꯁꯇ꯭ꯔꯤꯒꯤ ꯐꯦꯟ ꯑꯃ ꯑꯣꯏꯅ ꯑꯩꯈꯣꯏꯅ ꯂꯩꯔꯝꯕꯅꯤ꯫ ꯍꯧꯖꯤꯛꯇꯤ ꯏꯁꯥ ꯆꯪꯁꯤꯜꯂꯒ ꯐꯤꯂꯝ ꯅꯝꯕꯁꯤ ꯍꯧꯖꯤꯜꯂꯨꯔꯕꯅꯤꯅ, ꯃꯅꯨꯡ ꯆꯪꯉꯨꯔꯕꯅꯤꯅ, ꯃꯅꯤꯄꯨꯔ ꯐꯤꯂꯝꯁꯤ ꯁꯨꯃꯥꯏꯅ ꯑꯣꯏꯔꯝꯃꯦ, ꯁꯤꯅꯤ ꯍꯥꯏꯕꯒꯤ ꯑꯃ ꯍꯥꯔꯗ ꯔꯤꯌꯦꯂꯤꯇꯤ ꯍꯥꯏꯒꯗ꯭ꯔꯥ, ꯐꯦꯛꯇꯣ ꯑꯃ ꯏꯁꯥꯗ ꯑꯦꯛꯁꯄꯤꯔꯤꯌꯦꯟꯁ ꯇꯧꯔꯝꯗꯧ ꯃꯥꯜꯂꯦ꯫ ꯀꯔꯤ ꯍꯥꯏꯕꯤꯅꯤꯡꯉꯤ? ꯃꯅꯤꯄꯨꯔ ꯁꯤꯅꯦꯃꯥꯁꯤ ꯁꯤꯅꯤ ꯀꯥꯏꯅ ꯍꯥꯏꯕ ꯌꯥꯕꯁꯦ ꯄ꯭ꯔꯣꯗ꯭ꯌꯨꯁꯔ ꯑꯃ ꯑꯣꯏꯅ ꯀꯃꯥꯏꯅ ꯍꯥꯏꯕꯤꯅꯤꯡꯉꯤ? ꯇꯁꯦꯡꯅꯃꯛꯀꯤ ꯌꯥꯝ ꯂꯥꯏꯔꯝꯗꯧ ꯃꯥꯜꯂꯦ꯫ ꯑꯍꯥꯟꯕ ꯑꯩꯈꯣꯏꯅ ꯑꯍꯥꯟꯕ ꯑꯣꯗꯤꯌꯟꯁ ꯑꯣꯏꯅ ꯁꯨꯝ ꯌꯦꯡꯉꯝꯕ ꯃꯇꯝꯗꯗꯤ ꯏꯁꯩ ꯈꯪꯗꯦ, ꯐꯤꯂꯝ ꯈꯪꯗꯦ, ꯌꯦꯡꯉꯝꯕ ꯃꯇꯝꯗ ꯌꯥꯝ ꯂꯥꯏꯔꯝꯗꯧ ꯃꯥꯜꯂꯦ꯫ ꯑꯗꯣ ꯃꯅꯨꯡꯁꯦ ꯆꯪꯁꯤꯜꯂꯨꯔꯕ ꯃꯇꯝꯗꯗꯤ ꯑꯗꯨꯛꯀꯤ ꯃꯇꯤꯛ ꯂꯨꯔꯝꯃꯦ꯫ ꯃꯥꯒꯤ ꯑꯃꯃꯝ ꯂꯣꯏ ꯂꯩꯔꯝꯃꯦꯕ꯫ ꯑꯗꯨꯃ ꯑꯩ ꯑꯦꯛꯁꯄꯤꯔꯤꯌꯦꯟꯁ ꯇꯧꯋꯦ꯫ ꯑꯣꯀꯦ꯫ ꯑꯗꯨꯕꯨ ꯍꯟꯗꯛꯀꯤ ꯔꯤꯂꯤꯁ ꯇꯧꯒꯗꯧꯔꯤꯕ ꯊꯃꯣꯏꯗ ꯍꯥꯏꯔꯤꯕ ꯑꯍꯥꯟꯕ, ꯏꯁꯥꯒꯤ ꯑꯍꯥꯟꯕ ꯐꯤꯂꯝ ꯑꯣꯏꯕꯅꯤꯅ ꯑꯃꯨꯛꯀ ꯍꯦꯟꯅ ꯆꯦꯛꯁꯤꯟꯅ, ꯑꯃꯨꯛꯀ ꯍꯦꯟꯅ ꯅꯨꯡꯁꯤꯅ, ꯌꯥꯝꯅ ꯀꯩ ꯍꯥꯏꯇꯥꯔꯦ, ꯆꯦꯛꯁꯤꯟꯅ ꯅꯨꯡꯁꯤꯅ ꯄꯥꯝꯅ ꯐꯖꯅ ꯇꯧꯍꯟꯅꯤꯡꯕꯒꯤ ꯋꯥꯈꯜꯂꯣꯟꯗ ꯑꯗꯨꯝ ꯇꯧꯁꯨ ꯇꯧꯕꯤꯔꯝꯒꯅꯤ꯫ ꯑꯗꯣ ꯀꯔꯤ ꯍꯥꯏꯕꯤꯅꯤꯡꯉꯤ, ꯍꯧꯖꯤꯛ ꯐꯤꯂꯝꯁꯤ ꯔꯤꯂꯤꯁ ꯇꯧꯗꯧ ꯂꯩꯔꯕꯅꯤꯅ, ꯐꯤꯂꯝꯁꯤ ꯏꯁꯥꯒꯤ ꯁꯥꯏꯠꯇꯒꯤ ꯀꯔꯤ ꯋꯥꯐꯝ ꯊꯝꯕꯤꯅꯤꯡꯉꯤ? ꯃꯁꯤꯒꯤ ꯈ꯭ꯋꯥꯏꯗꯒꯤ ꯕꯦꯁ ꯄꯣꯏꯟꯠꯁꯤꯡ ꯍꯥꯏꯒꯗ꯭ꯔꯥ, ꯌꯨꯅꯤꯛ ꯁꯦꯂꯤꯡ ꯄ꯭ꯔꯄꯣꯖꯤꯁꯟ ꯍꯥꯏꯇꯥꯔꯦ, ꯃꯁꯤꯒꯤ ꯈ꯭ꯋꯥꯏꯗꯒꯤ ꯐꯖꯕ ꯐꯤꯆꯔꯁꯤ ꯁꯤ ꯁꯤꯅꯤ ꯀꯥꯏꯅ ꯐꯤꯂꯝꯁꯤꯒꯤ ꯑꯦꯖ ꯑꯦ ꯄ꯭ꯔꯣꯗ꯭ꯌꯨꯁꯔ ꯑꯃ ꯑꯣꯏꯅ ꯄꯣꯡꯅ ꯍꯥꯏꯖꯒꯦ ꯀꯥꯏ ꯈꯟꯖꯕꯁꯦ ꯀꯩ ꯀꯩ ꯍꯥꯏꯕꯤꯕ? ꯆꯥꯎꯊꯣꯛꯅ ꯍꯥꯏꯕ ꯇꯥꯔꯦ, ꯍꯣꯏ꯫ ꯐꯤꯂꯝꯁꯦ, ꯍꯣꯏ, ꯃꯅꯨꯡꯒꯤ ꯑꯣꯏꯕꯗꯨꯗꯤ ꯑꯣꯖꯦꯠꯅ ꯍꯥꯏꯕꯤꯈ꯭ꯔꯦ ꯑꯗꯨꯝ꯫ ꯑꯗꯨꯅ ꯑꯩꯅ ꯍꯥꯏꯖꯒꯗꯕꯗꯤ ꯑꯣꯗꯤꯌꯟꯁꯇ ꯂꯩꯔꯦ꯫ ꯑꯣꯗꯤꯌꯟꯁꯅ ꯍꯧꯖꯤꯛꯁꯦ ꯑꯗꯨꯝ ꯑꯩꯅ ꯁꯨꯝ ꯌꯦꯡꯖꯕ ꯃꯇꯝꯗ ꯐꯤꯂꯝ ꯌꯦꯡꯕꯒꯤ ꯆꯥꯡꯁꯦ ꯁꯨꯝ ꯍꯟꯊꯔꯛꯄ ꯍꯥꯏꯇꯥꯔꯦ꯫ ꯃꯒꯨꯟꯁꯦ ꯁꯨꯝ ꯍꯟꯊꯔꯛꯄꯒꯤ ꯃꯃꯤ ꯑꯃꯈꯛ ꯎꯕ ꯐꯪꯉꯦꯕ, ꯄ꯭ꯔꯣꯗ꯭ꯌꯨꯁꯔ ꯑꯃ ꯑꯣꯏꯅ꯫ ꯑꯗꯨꯅ ꯃꯌꯥꯝꯗ ꯍꯥꯏꯖꯅꯤꯡꯕꯗꯤ ꯂꯥꯛꯄꯤꯌꯨ, ꯌꯦꯡꯕꯤꯌꯨ, ꯐꯤꯂꯝꯁꯤꯒꯤ ꯃꯍꯥꯎ ꯂꯧꯕꯤꯌꯨ꯫ ꯑꯗꯨꯒ ꯉꯥꯏꯍꯥꯛ ꯉꯥꯏꯍꯥꯛꯇꯪ ꯑꯋꯥꯕ ꯄꯣꯊꯥꯕ ꯑꯣꯏꯅ ꯁꯨꯃꯥꯏꯅ ꯍꯥꯏꯖꯅꯤꯡꯉꯦ꯫ ꯑꯣꯀꯦ꯫ ꯑꯩ ꯑꯣꯖꯥ ꯑꯣꯖꯦꯠꯇ ꯂꯥꯛꯆꯅꯤꯡꯉꯤꯁꯤ, ꯁꯤꯒꯤ ꯐꯤꯂꯝꯁꯤꯒꯤ ꯑꯣꯏꯅ USP ꯍꯥꯏꯇꯥꯔꯦ, unique selling proposition, as a director ꯑꯃ ꯑꯣꯏꯅ ꯄꯨꯂꯞ ꯐꯤꯂꯝꯁꯤ ꯀꯩꯅꯣꯗ ꯁ꯭ꯀ꯭ꯔꯤꯟꯗ ꯄꯨꯊꯣꯛꯇꯧꯔꯕꯅꯤ ꯍꯧꯖꯤꯛꯇꯤ꯫ ꯇ꯭ꯔꯥꯟꯁꯂꯦꯠ ꯇꯧꯕ, script has been translated into finished product ꯍꯥꯏꯇꯥꯔꯦ, ꯐꯤꯅꯤꯁ ꯄ꯭ꯔꯗꯛ ꯍꯧꯖꯤꯛ ꯌꯦꯡꯗꯣꯔꯦ꯫ ꯑꯗꯨꯕꯨ ꯐꯤꯂꯝ ꯄ꯭ꯔꯣꯗ꯭ꯌꯨꯁꯔ ꯑꯃ ꯑꯣꯏꯅ, ꯗꯥꯏꯔꯦꯛꯇꯔ ꯑꯃ ꯑꯣꯏꯅ ꯌꯦꯡꯕꯤꯕ ꯃꯇꯝꯗ ꯁꯤ ꯐꯤꯂꯝꯁꯤꯒꯤ ꯁꯤ ꯄꯣꯏꯟꯠꯁꯤꯡꯁꯤꯅ ꯈ꯭ꯋꯥꯏꯗꯒꯤ ꯐꯖꯕ ꯃꯥꯒꯤ ꯁ꯭ꯀꯣꯔꯤꯡ ꯑꯦꯔꯤꯌꯥ ꯑꯣꯏꯔꯤ ꯀꯥꯏ ꯈꯟꯖꯕꯁꯦ, ꯑꯣꯗꯤꯌꯟꯁꯅꯕꯨꯗꯤ ꯑꯃ ꯈꯜꯂꯛꯄ ꯌꯥꯏ, ꯑꯗꯨꯕꯨ ꯗꯥꯏꯔꯦꯛꯇꯔꯒꯤ ꯑꯣꯏꯅꯗꯤ ꯁꯤꯐꯥꯎꯗꯤ ꯃꯌꯥꯝꯅꯁꯨ ꯑꯦꯄ꯭ꯔꯤꯁꯤꯌꯦꯠ ꯇꯧꯕꯤꯔꯛꯄ ꯌꯥꯏ ꯈꯟꯖꯕ ꯌꯨꯅꯤꯛ ꯑꯦꯔꯤꯌꯥꯁꯤꯡꯁꯦ ꯀꯔꯤ ꯀꯔꯤꯅꯤ ꯍꯥꯏꯕꯤꯅꯤꯡꯉꯤ? ꯍꯧꯖꯤꯛꯀꯤ ꯏꯙꯧꯒꯤ ꯁꯤꯁꯤꯃ ꯁꯣꯏꯗꯅ ꯅꯨꯡꯉꯥꯏꯅꯦꯅ ꯈꯜꯂꯤ꯫ ꯏꯙꯧꯅ ꯌꯨ ꯉꯥꯎꯔꯝꯕ, ꯌꯨ ꯄꯨꯔꯥ ꯅꯣꯡꯉꯥꯟꯕꯩ ꯅꯨꯃꯤꯠ ꯇꯥꯐꯥꯎ ꯌꯨ ꯉꯥꯎꯕ ꯃꯤ ꯑꯃ ꯑꯣꯏꯅ ꯂꯩꯔꯝꯃꯒ, ꯃꯥꯅ ꯃꯄꯨꯒꯤ ꯃꯤꯡꯈꯩ ꯁꯣꯜꯂꯗꯣꯏꯅꯦꯅ ꯁꯪꯀꯤꯔꯇꯣꯟ ꯁꯛꯂꯛꯄꯒꯤ ꯃꯇꯥꯡꯁꯦ, ꯁꯪꯀꯤꯔꯇꯣꯟ ꯁꯛꯄ ꯉꯝꯗꯗꯅꯒ ꯇꯧꯕꯒꯤ ꯃꯇꯥꯡꯁꯤꯃ ꯃꯌꯥꯝ ꯅꯨꯡꯉꯥꯏꯅꯦꯅ ꯈꯜꯂꯤ꯫ ꯑꯗꯨꯒ ꯃꯄꯥ ꯃꯆꯥꯒꯤ ꯊꯃꯣꯏꯒꯤ ꯂꯤꯄꯨꯜ ꯑꯃꯈꯛ ꯄꯨꯟꯅꯔꯤꯕꯗꯨ ꯊꯨꯒꯥꯏꯒꯅꯦꯅ ꯂꯥꯛꯄ ꯅꯨꯄꯤ ꯑꯃꯈꯛ ꯍꯥꯏꯇꯥꯔꯦ꯫ ꯅꯨꯄꯤ ꯑꯗꯨꯒꯤ ꯃꯤꯒꯤ ꯆꯦꯠꯅ ꯄꯨꯜꯂꯤꯕ ꯊꯃꯣꯏꯒꯤ ꯂꯤꯄꯨꯟꯗꯨ ꯊꯨꯒꯥꯏꯒꯅꯦꯅ ꯂꯥꯛꯄ ꯅꯨꯄꯤꯗꯨꯅ ꯃꯥꯏꯊꯤꯕꯒꯤ ꯃꯤꯀꯨꯞꯁꯦ꯫ ꯗꯥꯏꯂꯣꯛ ꯃꯇꯦꯛ ꯑꯃꯇꯪ ꯑꯗꯨꯝ ꯍꯥꯏꯒꯦ꯫ ꯇꯥꯃꯣ ꯅꯔꯦꯟꯗ꯭ꯔꯅ ꯔꯇꯟꯂꯥꯏꯒꯤ ꯅꯨꯄꯤꯅꯤ꯫ ꯃꯥꯅ ꯃꯌꯨꯝꯗ ꯍꯜꯂꯛꯄ ꯃꯇꯝꯗ ꯇꯥꯃꯣ ꯅꯔꯦꯟꯗ꯭ꯔꯅ ꯍꯥꯏꯕꯁꯦ ꯑꯗꯨꯝ ꯅꯨꯡꯉꯥꯏꯅꯦꯅ ꯈꯜꯂꯤ꯫ "ꯅꯪꯅ ꯌꯨꯝꯁꯤꯗ ꯂꯩꯒꯦ ꯍꯥꯏꯔꯒꯗꯤ ꯅꯪ ꯍꯤꯞꯄꯣ, ꯑꯗꯨꯒ ꯅꯪꯒꯤ ꯅꯨꯄꯤꯁꯤꯅ ꯃꯊꯛꯇ ꯀꯥꯔꯒ ꯅꯦꯠꯂꯒ ꯆꯠꯂꯣ, ꯑꯗꯨ ꯑꯣꯏꯔꯒꯗꯤ ꯅꯪ ꯌꯨꯝꯗ ꯂꯩꯕ ꯌꯥꯅꯤ" ꯀꯥꯏꯅ ꯍꯥꯏꯕ ꯁꯤꯒꯨꯝꯕ ꯄꯣꯏꯟ ꯈꯔ ꯌꯥꯎꯏ꯫ ꯁꯤꯃ ꯅꯨꯡꯉꯥꯏꯅꯦꯅ ꯈꯜꯂꯤ꯫ ꯑꯩ ꯑꯍꯨꯝ ꯈꯛꯇꯪꯅꯤ ꯑꯩꯅ ꯈꯟꯖꯕꯗ ꯁꯤꯒꯨꯝꯕ ꯑꯃ ꯂꯩꯔꯦ꯫ ꯑꯗꯨꯒ ꯇꯤꯟꯅꯔꯤꯕ ꯃꯔꯨꯞ ꯍꯥꯏꯇꯥꯔꯦ, ꯇꯤꯟꯅꯔꯤꯕ ꯃꯔꯨꯞ ꯑꯅꯤꯁꯤꯒꯤ ꯑꯔꯥꯟꯕ ꯑꯀꯥꯏꯕ ꯀꯔꯤꯝꯇ ꯌꯥꯎꯗꯅ ꯆꯦꯠꯅ ꯀꯤꯔꯛꯄ ꯀꯤꯁꯤꯁꯦ ꯊꯣꯛꯄ ꯉꯝꯗꯕꯒꯤ, ꯀꯔꯤꯒꯨꯝꯕ ꯈꯪꯍꯧꯗꯅ ꯀꯩꯅꯣꯝꯈꯛ ꯂꯥꯛꯄꯗ ꯀꯤꯕ ꯀꯤꯁꯤ ꯑꯃꯈꯛ ꯀꯃꯥꯏꯅ ꯍꯟꯗꯣꯛꯀꯗꯣꯏꯅꯣꯅ ꯈꯪꯕ ꯉꯝꯗꯕ ꯑꯃꯈꯛ ꯌꯥꯎꯔꯤꯁꯤ ꯐꯤꯂꯝꯁꯤꯗ꯫ ꯑꯗꯨꯒꯤ ꯑꯍꯨꯝꯁꯤ, ꯄꯣꯏꯟ ꯑꯍꯨꯝꯁꯤ ꯅꯨꯡꯉꯥꯏꯅꯦꯅ ꯈꯜꯂꯤ꯫ ꯑꯣꯀꯦ꯫ ꯗꯥꯏꯔꯦꯛꯇꯔꯒꯤ ꯑꯣꯏꯅꯗꯤ ꯗꯗꯥ ꯑꯣꯖꯤꯠꯀꯤ ꯃꯥꯏꯀꯩꯗ ꯌꯥꯝ ꯊꯝꯕꯤꯈ꯭ꯔꯦ꯫ ꯁꯤꯂꯩꯕꯒꯤ ꯑꯣꯏꯅꯗꯤ as an actor, as a protagonist ꯑꯃ ꯑꯣꯏꯅ ꯇꯧꯈꯤꯕꯅꯤꯅ, ꯑꯦꯔꯤꯌꯥꯁꯨ ꯈꯦꯠꯅꯕꯅꯤꯅ, ꯀꯃꯥꯏꯅ ꯌꯦꯡꯕꯤ ꯐꯤꯂꯝꯁꯤꯒꯤ, ꯁꯤ ꯑꯦꯔꯤꯌꯥꯈꯩ ꯁꯤꯗꯤ ꯐꯖꯅ ꯃꯤꯌꯥꯝꯅ ꯑꯦꯄ꯭ꯔꯤꯁꯤꯌꯦꯠ ꯇꯧꯊꯣꯛ ꯃꯥꯜꯂꯦ, ꯑꯩꯒꯤ ꯁꯥꯏꯠꯇꯩꯁꯨ ꯊꯥꯖꯕ꯫ ꯉꯁꯥꯏ ꯑꯩꯒꯤ ꯏꯁꯥꯒꯤ ꯔꯣꯜ ꯑꯃꯕꯨꯗꯤ ꯇꯥꯛꯄꯤꯈ꯭ꯔꯦ, ꯑꯩꯈꯣꯏ IASꯒꯤ ꯔꯣꯜ ꯑꯃ ꯁꯥꯟꯅ ꯍꯣꯠꯅꯈꯤꯕ, ꯁꯤꯚꯤꯜ ꯁꯔꯚꯦꯟ ꯑꯃꯒꯤ ꯔꯣꯜ ꯁꯥꯟꯅ ꯍꯣꯠꯅꯈꯤꯕꯗꯨꯃꯗꯤ ꯑꯅꯧꯕ ꯑꯣꯏꯗꯧ ꯃꯥꯜꯂꯤ, ꯏꯁꯥꯒꯤ ꯑꯣꯏꯅꯁꯨ ꯇꯥꯛꯄꯤꯈ꯭ꯔꯦ꯫ ꯑꯗꯨ ꯐꯤꯂꯝꯁꯤꯒꯤ ꯑꯣꯏꯅ ꯑꯦꯖ ꯑꯦ ꯍꯣꯜ ꯌꯦꯡꯕ ꯃꯇꯝꯗ ꯀꯥꯏ ꯀꯥꯏ ꯑꯦꯔꯤꯌꯥꯗ ꯌꯥꯝꯅ ꯃꯌꯥꯝꯅ ꯑꯦꯄ꯭ꯔꯤꯁꯤꯌꯦꯠ ꯇꯧꯔꯛꯇꯧ ꯃꯥꯜꯂꯤ ꯈꯟꯕꯤ? ꯑꯩꯈꯣꯏ ꯗꯥꯅ ꯍꯥꯏꯈꯤꯕꯁꯤ ꯂꯣꯏ ꯌꯥꯎꯔꯦ꯫ ꯑꯗꯨꯒ ꯃꯁꯤꯗꯩꯁꯤꯗ ꯃꯔꯛꯁꯤꯗ ꯑꯩꯅ ꯈ꯭ꯋꯥꯏꯗꯒꯤ ꯄꯥꯝꯖꯈꯤꯕ ꯍꯥꯏꯇꯥꯔꯦ, ꯄꯥꯝꯖꯈꯤꯕ ꯌꯥꯝ, ꯑꯩꯅꯁꯨ ꯈ꯭ꯋꯥꯏ ꯊꯥꯖꯕ, ꯌꯥꯝꯅ ꯍꯧꯖꯤꯛꯀꯤ ꯂꯥꯁꯀꯤꯁꯦ, ꯅꯦꯠꯂꯒ ꯆꯠꯂꯨ ꯈꯣꯠꯂꯣꯅ ꯇꯧꯕꯁꯦ, ꯁꯤꯒꯤꯁꯦ꯫ ꯑꯣꯀꯦ, ꯌꯨꯝꯒꯤ ꯐꯦꯃꯤꯂꯤꯒꯤ ꯑꯣꯏꯕ ꯗ꯭ꯔꯥꯃꯥꯁꯨ ꯐꯖꯅ ꯌꯥꯎꯗꯣꯔꯤ ꯐꯤꯂꯝꯁꯤꯗ꯫ ꯑꯗꯣ ꯑꯩꯈꯣꯏ ꯑꯦꯖ ꯑ ꯖꯣꯟꯔꯥ ꯍꯥꯏꯇꯥꯔꯦ, ꯇꯥꯏꯞ, ꯀꯔꯝꯕ ꯃꯈꯜ ꯐꯤꯂꯝ ꯑꯁꯤ, ꯔꯣꯃꯥꯟꯇꯤꯛ ꯐꯤꯂꯝꯂ, ꯐꯦꯃꯤꯂꯤ ꯗ꯭ꯔꯥꯃꯥꯔꯥ, ꯑꯦꯛꯁꯟ ꯃꯨꯚꯤꯔꯥ, ꯀꯣꯃꯦꯗꯤꯔꯥ ꯀꯥꯏꯅ, ꯔꯣꯝ ꯀꯣꯝꯂ ꯀꯥꯏꯅ ꯍꯪ ꯇꯥꯔꯒꯗꯤ ꯑꯣꯖꯥ ꯑꯣꯖꯤꯠ ꯀꯩ ꯍꯥꯏꯕꯤꯅꯤꯡꯉꯤ? ꯑꯩ ꯐꯦꯃꯤꯂꯤ ꯗ꯭ꯔꯥꯃꯥꯅꯦ꯫ ꯐꯦꯃꯤꯂꯤ ꯗ꯭ꯔꯥꯃꯥꯅꯦ꯫ ꯑꯣꯀꯦ, ꯐꯦꯃꯤꯂꯤ ꯗ꯭ꯔꯥꯃꯥꯅꯦ, ꯈꯔꯗꯤ ꯀꯞꯅꯗꯧ ꯃꯥꯜꯂꯦ ꯃꯌꯥꯝ꯫ ꯐꯦꯃꯤꯂꯤ ꯗ꯭ꯔꯥꯃꯥꯁꯤꯗ ꯀꯞꯄꯗꯤ ꯌꯥꯎ ꯌꯥꯎꯔꯔꯣꯏ? ꯀꯞꯄ ꯈꯔ ꯑꯗꯨꯝ ꯌꯥꯎꯒꯅꯤ, ꯑꯗꯣ ꯑꯩꯅ ꯑꯩꯅ ꯏꯝꯄꯦꯛ ꯊ꯭ꯔꯨꯗ ꯇꯥꯃꯣ ꯅꯔꯦꯟꯗ꯭ꯔꯗ ꯑꯩꯅ ꯁꯦꯡꯗꯣꯛꯅꯤꯡꯕ ꯑꯃꯈꯛ ꯂꯩ꯫ ꯐꯦꯃꯤꯂꯤ ꯗ꯭ꯔꯃꯥ ꯑꯣꯏꯅ ꯃꯥ ꯌꯥꯝ ꯐꯖꯅ ꯁꯦꯝꯃꯦ꯫ ꯌꯥꯝ ꯐꯖꯅ ꯁꯦꯝꯃꯦ꯫ ꯑꯗꯨꯒ ꯑꯩꯒꯤ ꯑꯁꯣꯏꯕ ꯑꯃꯈꯛ ꯉꯁꯤ ꯈꯨꯗꯣꯡꯆꯥꯕꯁꯤ ꯂꯧꯔꯒ ꯑꯩꯅ ꯇꯥꯃꯣꯗ ꯁꯦꯡꯗꯣꯛꯄ ꯁꯨꯡꯉꯝ ꯉꯝꯗ꯭ꯔꯕ꯫ ꯇꯥꯃꯣ ꯅꯔꯦꯟꯗ꯭ꯔꯁꯤꯗ ꯃꯥꯒꯤ ꯁ꯭ꯀ꯭ꯔꯤꯞꯁꯦ ꯐꯖꯅ ꯄꯨꯔ ꯂꯥꯛꯀꯥꯟꯗ ꯁꯨꯝ ꯍꯩꯕꯣꯏ ꯍꯩꯇꯕꯣꯏ ꯗꯥꯏꯔꯦꯛꯇꯔꯅꯦꯅ ꯂꯩꯔꯨꯔꯕꯅꯤꯅ ꯑꯩꯒꯤ ꯇ꯭ꯔꯤꯠꯃꯦꯟ ꯈꯤꯇꯪ ꯍꯥꯞꯅꯤꯡꯉꯛꯄ ꯌꯥꯎꯔꯛꯑꯦꯕ꯫ ꯁ꯭ꯋꯥꯏꯁꯤꯗ ꯀꯩꯅꯣꯝ ꯀꯣꯔꯅꯔꯁꯤꯗ ꯁ꯭ꯋꯥꯏꯗ ꯈꯤꯇꯪ ꯊꯦꯛꯆꯜꯂꯒꯗꯤ ꯍꯥꯏꯅ ꯈꯟꯕ ꯌꯥꯎꯔꯛꯑꯦ꯫ ꯑꯩ ꯇꯥꯃꯣ ꯅꯔꯦꯟꯗ꯭ꯔꯒꯨꯝꯕ ꯑꯐꯥꯎꯕ ꯈꯪ ꯍꯩꯔꯕ ꯑꯩꯈꯣꯏꯗꯒꯤ ꯌꯥꯝ ꯑꯩꯈꯣꯏꯕꯨ 100ꯔꯛ ꯍꯟꯅ ꯇꯥꯛꯄꯤꯕ ꯉꯝꯃꯕꯅꯤ꯫ ꯃꯉꯣꯟꯗ ꯑꯩꯅ ꯆꯠꯂꯒ ꯁ꯭ꯋꯥꯏ ꯀꯣꯔꯅꯔꯁꯤ ꯁꯨꯃꯥꯏꯅ ꯊꯦꯛꯑꯒꯗꯤ ꯇꯥꯃꯣꯒꯥꯅ ꯍꯥꯏꯒꯗꯕꯁꯦ ꯑꯩ ꯀꯃꯥꯏꯅ ꯍꯥꯏꯁꯤꯒꯦꯅ ꯈꯜꯂꯦꯕ꯫ ꯑꯩ ꯁꯨꯡꯉꯝ ꯉꯝꯗ꯭ꯔꯦ꯫ ꯑꯗ ꯑꯩꯅ ꯈꯜꯂꯦ, ꯃꯥꯏ ꯃꯅꯥꯛ ꯆꯠꯂꯨꯅꯤ, ꯃꯥꯅ ꯑꯗꯨꯝ ꯍꯥꯏꯔꯒ ꯑꯩꯅ "ꯍꯣꯏ, ꯍꯣꯏ, ꯇꯥꯃꯣ, ꯍꯣꯏ, ꯍꯣꯏ" ꯍꯥꯏꯔꯒ ꯂꯥꯛꯀꯅꯤ, ꯑꯩ ꯀꯥꯟꯅꯔꯔꯣꯏꯅ ꯈꯜꯂꯦꯕ꯫ ꯑꯗ ꯑꯩ ꯏꯆꯦ ꯙꯅꯃꯟꯖꯨꯔꯤꯗ ꯑꯩ ꯍꯥꯏ, "ꯏꯆꯦ, ꯅꯪ ꯇꯥꯃꯣꯗꯣ ꯑꯃꯨꯛꯇꯪ ꯉꯥꯡꯅꯕꯤꯔꯣ꯫ ꯑꯩ ꯈꯤꯇꯪ ꯊꯦꯛꯇꯣꯛ ꯊꯦꯛꯆꯤꯟ ꯈꯤꯇꯪ ꯁꯥꯟꯅꯖꯒꯦ, ꯁꯤꯒꯤ ꯄꯔꯃꯤꯁꯟ ꯑꯝꯇ ꯂꯧꯕꯤꯔꯣ ꯏꯆꯦꯅ" ꯍꯥꯏꯔ ꯀꯥꯟꯗ ꯏꯆꯦꯅ ꯇꯥꯃꯣ ꯅꯔꯦꯟꯗ꯭ꯔꯗ ꯍꯥꯏꯔꯀꯥꯟꯗ ꯇꯥꯃꯣꯅ "ꯌꯥꯏ, ꯀꯩꯁꯨ ꯀꯥꯏꯗꯦ"ꯅ ꯍꯥꯏꯔꯦ꯫ ꯁꯨꯇꯤꯡ ꯇꯧ ꯀꯥꯟꯁꯤꯗ ꯇꯥꯃꯣ ꯃꯁꯥꯁꯨ ꯌꯥꯎꯕꯅ, ꯑꯦꯛꯇꯔ ꯑꯣꯏꯅ ꯌꯥꯎꯕꯅꯤꯅ ꯑꯩꯅ "ꯑꯁ, ꯁ꯭ꯋꯥꯏꯁꯤꯃꯗꯤ ꯈꯤꯇꯪ ꯆꯩꯔꯛꯀꯗꯕ ꯃꯥꯜꯂꯤ" ꯈꯜꯂꯤ꯫ ꯁꯨꯡꯆꯩ ꯆꯩꯔꯛꯇ꯭ꯔꯦ꯫ ꯗꯕꯤꯡꯗ ꯆꯩꯔꯛꯀꯗ꯭ꯔꯥ ꯈꯜꯂꯤ, ꯗꯕꯤꯡꯗꯗꯤ ꯍꯣꯜ ꯑꯄꯨꯟꯕ ꯈꯔ ꯈꯔ ꯎ ꯐꯪꯒꯗꯣꯏꯅꯤꯗ꯫ ꯃꯔꯨ ꯑꯣꯏꯅꯁꯨ ꯃꯦꯟ ꯑꯣꯏꯅꯁꯨ ꯃꯥꯁꯨ ꯌꯥꯝ ꯐꯖꯅ ꯁꯥꯡꯅ ꯌꯥꯎꯕꯅꯦꯕ꯫ ꯑꯩ ꯗꯕꯤꯡꯁꯤꯗꯗꯤ ꯁꯣꯏꯗ꯭ꯔꯦꯗꯅ ꯈꯜꯂꯤ꯫ ꯆꯩꯔꯛꯈꯤꯗ꯭ꯔꯦ꯫ ꯑꯗꯨꯒ ꯑꯩꯅ ꯂꯥꯁꯇ ꯈꯪꯍꯧꯔꯤꯁꯦ, ꯇꯥꯃꯣ ꯅꯔꯦꯟꯗ꯭ꯔꯁꯦ ꯌꯥꯝꯅ ꯑꯐꯕ ꯃꯤ ꯑꯃ ꯑꯣꯏ ꯂꯩꯔꯝꯃꯦꯕ꯫ ꯁꯤꯒꯤ ꯍꯧꯖꯤꯛ ꯅꯨꯡꯉꯥꯏꯇꯕ ꯂꯥꯛꯑꯦ꯫ ꯑꯩꯅ ꯀꯔꯤꯒꯨꯝꯕꯗ ꯇꯥꯃꯣꯗꯨ ꯃꯌꯨꯝꯗ ꯆꯠꯂꯒ ꯑꯩꯅ "ꯇꯥꯃꯣ, ꯁ꯭ꯋꯥꯏꯁꯦ ꯈꯤꯇꯪ ꯊꯦꯛꯆꯟꯕ ꯌꯥꯕ꯭ꯔꯥ?" ꯀꯥꯏꯅ ꯍꯥꯏꯔꯒꯗꯤ, "ꯑꯦ, ꯁ꯭ꯋꯥꯏꯁꯦ ꯊꯦꯛꯄꯗ ꯐꯖꯔꯣꯏ, ꯁꯨꯃꯥꯏꯅ ꯊꯦꯛꯆꯔꯒꯥꯟꯗ" ꯇꯥꯟꯅꯔꯒ ꯇꯧꯔꯝꯃꯒꯗꯤ ꯍꯦꯟꯅ ꯐꯖꯕ ꯐꯤꯂꯝ ꯑꯃ ꯑꯣꯏꯔꯝꯕꯁꯨ ꯌꯥꯏꯕ꯫ ꯑꯗꯨꯅ ꯑꯩꯅ ꯍꯧꯖꯤꯛ ꯃꯌꯥꯝꯗ ꯁꯦꯡꯅ ꯍꯥꯏꯖꯅꯤꯡꯉꯤꯁꯤ, ꯐꯤꯂꯝꯁꯤ ꯌꯦꯡꯕ ꯀꯥꯟꯗ ꯅꯨꯡꯉꯥꯏꯕ ꯁꯔꯨꯛ ꯌꯥꯎꯔꯛꯄ, ꯑꯄꯦꯟꯕ ꯐꯥꯎꯔꯛꯄꯗꯣ, ꯃꯗꯨ ꯁ꯭ꯇꯣꯔꯤ ꯁ꯭ꯀ꯭ꯔꯤꯟ ꯄ꯭ꯂꯦ ꯁꯦꯝꯃꯤꯕ ꯇꯥꯃꯣ ꯅꯔꯦꯟꯗ꯭ꯔꯒꯤ ꯀ꯭ꯔꯦꯗꯤꯠꯅꯤ꯫ ꯑꯗꯨꯒ ꯑꯗꯨꯗ ꯐꯖꯗꯕ ꯕꯣꯔꯤꯡ ꯆꯨꯕ ꯌꯥꯎꯔꯛꯄꯗꯨꯅ ꯑꯩꯅ ꯑꯩ ꯑꯄꯥ ꯁꯥꯔꯨꯕꯒꯤ ꯑꯩꯒꯤ ꯗꯣꯁꯅꯦꯅ ꯊꯝꯖꯒꯦ ꯁꯤꯃ꯫ ꯌꯥꯝ ꯐꯖꯕ ꯑꯣꯖꯥꯒꯤ ꯋꯥꯈꯜꯂꯣꯟꯅꯦ ꯍꯥꯏꯇꯥꯔꯦ꯫ ꯑꯗꯨꯒ ꯑꯣꯖꯥꯅ ꯑꯣꯖꯥ ꯅꯔꯦꯟꯗ꯭ꯔꯕꯨ ꯌꯥꯝꯅ ꯔꯦꯁꯄꯦꯛ ꯇꯧꯅ, ꯀꯤꯅ ꯆꯠꯆꯕꯗꯣ, ꯑꯗꯨꯅ ꯗꯥꯏꯔꯦꯛ ꯑꯦꯄ꯭ꯔꯣꯆ ꯇꯧꯕ ꯉꯝꯍꯧꯗꯕ ꯋꯥꯈꯛꯇꯅꯤ꯫ ꯀꯤꯕ ꯍꯦꯟꯖꯜꯂꯨꯕꯒꯤ ꯑꯁꯣꯏꯕ ꯑꯃꯈꯛ꯫ ꯑꯗꯨꯒ ꯑꯣꯖꯥꯅꯗꯤ ꯌꯥꯝꯅ ꯋꯦꯜꯀꯃꯤꯡ ꯑꯣꯏꯔꯝꯕ ꯑꯣꯖꯥ ꯑꯃ ꯑꯣꯏꯔꯝꯕ ꯍꯥꯏꯇꯥꯔꯦ꯫ ꯑꯣꯖꯥ ꯅꯔꯦꯟꯗ꯭ꯔ꯫ ꯑꯣꯀꯦ, ꯌꯥꯝ ꯅꯨꯡꯉꯥꯏꯅꯤ ꯐꯤꯂꯝꯁꯤ꯫ ꯑꯣꯖꯥ ꯅꯔꯦꯟꯗ꯭ꯔꯁꯨ ꯁ꯭ꯀ꯭ꯔꯤꯞ ꯇꯧꯕꯤꯕ, ꯑꯗꯨꯒ ꯃꯁꯥꯃꯛꯅꯁꯨ ꯑꯦꯛꯇꯤꯡ ꯇꯧꯕꯤꯔꯤꯕ ꯐꯤꯂꯝ ꯑꯃ ꯑꯣꯏꯕꯅꯤ꯫ ꯑꯗꯨ ꯑꯣꯖꯥ ꯑꯣꯖꯤꯠ ꯕꯥꯕꯤꯅꯁꯨ ꯑꯃꯨꯛ ꯃꯁꯤꯗ ꯊꯋꯥꯏ ꯍꯥꯞꯆꯤꯟꯕꯤꯗꯣꯏꯅꯤꯅ ꯐꯤꯂꯝꯁꯦ ꯁꯣꯏꯗꯅ ꯅꯨꯡꯉꯥꯏꯅꯤ ꯍꯥꯏꯇꯥꯔꯦ꯫ ꯃꯁꯤꯗ ꯄ꯭ꯔꯣꯗ꯭ꯌꯨꯁꯔꯒꯤ ꯌꯥꯝ ꯆꯥꯎꯕ ꯔꯣꯜ ꯂꯩꯔꯤ, ꯑꯩꯈꯣꯏꯒꯤ ꯁꯤꯜꯍꯩꯕ ꯂꯩꯔꯤ, ꯅꯍꯥꯁꯤꯡ ꯌꯥꯝ ꯄꯥꯝꯅꯕ꯫ ꯁꯣꯏꯗꯅ ꯐꯤꯂꯝꯁꯤ ꯅꯨꯡꯉꯥꯏꯕ ꯑꯣꯏꯅꯤ꯫ ꯊꯃꯣꯏꯅ ꯊꯃꯣꯏꯗ ꯂꯥꯛꯂꯤꯕ ꯑꯦꯄ꯭ꯔꯤꯜꯒꯤ ꯇꯥꯔꯤꯛ 14ꯗ꯫ ꯑꯣꯟ that note, break ꯑꯃꯇ ꯂꯧꯖꯒꯦ꯫ ꯕ꯭ꯔꯦꯛꯇꯤ ꯌꯥꯝ ꯊꯨꯅ ꯆꯠꯀꯦ꯫ ꯏꯝꯄꯦꯛ ꯅ꯭ꯌꯨꯁ ꯃꯦꯟ ꯇꯥꯕꯤꯔꯤ꯫ Welcome back. ꯑꯗꯣ ꯌꯦꯡꯕꯤꯔꯤꯕꯁꯤ ꯃꯅꯨꯡ ꯍꯨꯠꯅ ꯁꯦꯇꯔꯗꯦ ꯅꯥꯏꯠ ꯁꯣꯅꯤ꯫ ꯉꯁꯤꯒꯤ ꯁꯣꯁꯤꯒꯤ ꯁꯣ ꯁ꯭ꯇꯣꯄꯔꯅ ꯂꯥꯛꯂꯤꯕ ꯑꯦꯄ꯭ꯔꯤꯜꯒꯤ ꯇꯥꯔꯤꯛ 14 ꯆꯩꯔꯥꯎꯕ, ꯉꯁꯤꯁꯨ ꯆꯩꯔꯥꯎꯕꯅꯤ, ꯃꯊꯪꯒꯤ ꯇꯥꯔꯤꯛ 14ꯁꯨ ꯆꯩꯔꯥꯎꯕꯅꯤ꯫ ꯍꯥꯏꯔꯤꯕ ꯇꯥꯔꯤꯛ 14 ꯅꯣꯡꯃꯥꯏꯖꯤꯡ ꯅꯨꯃꯤꯠꯀꯤ ꯆꯩꯔꯥꯎꯕ ꯅꯨꯃꯤꯠꯁꯤꯗ ꯔꯤꯂꯤꯁ ꯇꯧꯒꯗꯧꯔꯤꯕ, ꯄ꯭ꯔꯤꯃꯤꯌꯔ ꯁꯣ ꯎꯠꯀꯗꯧꯔꯤꯕ ꯃꯩꯇꯩꯂꯣꯟ ꯐꯤꯜꯝ ꯊꯃꯣꯏꯅ ꯊꯃꯣꯏꯗ ꯍꯥꯏꯔꯤꯕ ꯐꯤꯜꯝ ꯑꯁꯤꯒꯤ ꯀꯥꯁ ꯑꯦꯟ ꯀ꯭ꯔꯨꯅꯤ꯫ ꯂꯦꯗꯤꯁ ꯑꯦꯟ ꯖꯦꯟꯇꯜꯃꯦꯟ, ꯕ꯭ꯔꯦꯛꯀꯤ ꯃꯇꯨꯡꯗ ꯌꯥꯝꯅ ꯃꯔꯨ ꯑꯣꯏꯕ ꯑꯩꯈꯣꯏꯒꯤ ꯁꯦꯇꯔꯗꯦ ꯅꯥꯏꯠ ꯁꯣꯒꯤ ꯇꯥꯡꯀꯛ ꯍꯥꯏꯕ ꯇꯥꯔꯒꯗꯤ ꯀ꯭ꯋꯤꯛ ꯐꯥꯌꯔ ꯔꯥꯎꯟ ꯍꯥꯏꯇꯥꯔꯦ꯫ ꯀꯣꯏꯁꯟꯁꯦ ꯊꯨꯅ ꯊꯨꯅ ꯍꯪꯖꯔꯛꯑꯒ ꯊꯨꯅ ꯊꯨꯅ ꯈꯨꯝꯕꯤꯔꯛꯄ ꯍꯥꯏꯇꯥꯔꯦ꯫ ꯑꯗꯣ ꯀꯣꯏꯁꯟꯁꯦ ꯀꯣꯃꯟ ꯑꯣꯏꯅ ꯑꯗꯨꯝ ꯍꯪꯖꯒꯦ, ꯃꯊꯪ ꯃꯊꯪ ꯑꯗꯨꯝ ꯈꯨꯝꯕꯤꯕ ꯌꯥꯅꯤ꯫ ꯑꯗꯨꯕꯨ ꯁꯝꯇꯥꯏꯝꯁ ꯀꯣꯏꯁꯟꯁꯦ ꯑꯩ ꯑꯣꯖꯥ ꯑꯣꯖꯤꯠꯇꯅ ꯍꯥꯟꯅ ꯍꯧꯖꯕ, ꯑꯃꯤꯂꯥꯗꯅ ꯍꯥꯟꯅ ꯍꯧꯖꯕ, ꯅꯠꯇ꯭ꯔꯒ ꯁꯤꯜꯍꯩꯕꯗꯅ ꯍꯥꯟꯅ ꯍꯧꯕꯗꯤ ꯑꯗꯨꯝ ꯌꯥꯎꯔꯛꯄꯗꯤ ꯌꯥꯏ꯫ ꯑꯣꯀꯦ, ꯑꯩ ꯍꯧꯖꯔꯒꯦ꯫ ꯉꯁꯤꯁꯦ ꯆꯩꯔꯥꯎꯕ, ꯃꯩꯇꯩꯒꯤ ꯁꯖꯤꯕꯨꯒꯤ ꯅꯣꯡꯃ ꯄꯥꯟꯕ ꯑꯍꯥꯟꯕ ꯆꯩꯔꯥꯎꯕꯁꯤ ꯑꯣꯏꯕꯅꯤꯅ, ꯆꯩꯔꯥꯎꯕꯒ ꯃꯔꯤ ꯂꯩꯅꯕ ꯀꯣꯏꯁꯟ ꯑꯣꯏꯅ ꯍꯪꯖꯔꯒꯦ꯫ ꯑꯍꯥꯟꯕꯁꯦ ꯑꯩ ꯑꯣꯖꯥ ꯑꯣꯖꯤꯠꯇꯒꯤ ꯂꯥꯛꯆꯒꯦ꯫ ꯑꯣꯖꯥ, ꯑꯣꯖꯥꯒꯤ ꯆꯩꯔꯥꯎꯕꯒꯤ ꯍꯤꯟꯖꯥꯡ ꯃꯌꯥꯝ ꯃꯊꯦꯜ ꯃꯔꯛꯁꯤꯗꯒꯤ ꯈ꯭ꯋꯥꯏ ꯄꯥꯝꯖꯕ ꯗꯤꯁꯁꯦ ꯀꯔꯤ ꯑꯣꯏꯕꯤ? ꯉꯁꯤꯒꯤꯁꯦ ꯎꯇꯤꯅ ꯑꯣꯏ꯫ ꯎꯇꯤꯅ ꯑꯣꯏꯈꯤ꯫ ꯑꯩꯈꯣꯏ ꯑꯃꯤꯂꯥꯒꯤꯗꯤ ꯈ꯭ꯋꯥꯏ ꯄꯥꯝꯖꯕꯁꯦ? ꯑꯩꯒꯤꯁꯨ ꯎꯇꯤꯅ ꯑꯣꯏ꯫ ꯁꯤꯜꯍꯩꯕ? ꯌꯣꯡꯆꯥꯛ ꯏꯔꯣꯝꯕ꯫ ꯌꯣꯡꯆꯥꯛ ꯏꯔꯣꯝꯕ꯫ ꯌꯥꯝ ꯐꯖꯩ꯫ ꯑꯣꯀꯦ, ꯃꯊꯪꯁꯦ ꯑꯃꯤꯂꯥꯗꯤ ꯍꯪꯖꯔꯛꯀꯦ꯫ ꯉꯁꯤꯁꯤ ꯆꯩꯔꯥꯎꯕ ꯑꯣꯏꯕꯅꯤꯅ, ꯆꯩꯔꯥꯎꯕꯒꯤ ꯑꯦꯅꯤ, ꯀꯩ ꯍꯥꯏꯇꯥꯔꯦ, ꯋꯤꯁ ꯍꯥꯏꯇꯥꯔꯦ, ꯑꯩꯈꯣꯏ ꯃꯤꯌꯥꯝꯗ ꯄꯤꯕꯤꯅꯤꯡ ꯇꯥꯔꯦ, ꯀꯔꯤ ꯋꯤꯁ ꯄꯤꯕꯤꯅꯤꯡꯉꯤ? ꯋꯤꯁꯁꯦ ꯑꯅꯧꯕ ꯆꯍꯤꯅ, ꯑꯩꯈꯣꯏ ꯃꯩꯇꯩꯒꯤꯗꯤ ꯑꯅꯧꯕ ꯆꯍꯤꯅꯤ꯫ ꯑꯗꯨꯅ ꯑꯅꯧꯕ ꯆꯍꯤꯁꯤ ꯂꯥꯛꯄꯁꯤꯗ ꯑꯩꯈꯣꯏꯒꯤ ꯇꯪꯗꯨ ꯂꯩꯇꯥꯗꯕ, ꯑꯗꯒꯤ ꯂꯩꯅꯔꯤꯕ ꯏꯔꯥꯡꯁꯦ ꯑꯃꯨꯛ ꯍꯟꯅ ꯂꯥꯛꯇꯕ, ꯉꯁꯤ ꯍꯥꯏꯔꯤꯕ ꯅꯨꯃꯤꯠꯁꯤꯗꯒꯤꯗꯤ ꯑꯅꯧꯕ ꯑꯃ, ꯑꯅꯧꯕ ꯆꯦꯞꯇꯔ ꯑꯃ ꯍꯥꯡꯕ ꯑꯣꯏꯔꯁꯅꯨ꯫ ꯑꯣꯏꯔꯁꯅꯨ꯫ ꯑꯐꯕ ꯉꯥꯛꯇ ꯑꯣꯏꯔꯁꯅꯨ꯫ ꯑꯣꯀꯦ, ꯁꯤꯜꯍꯩꯕ, ꯉꯁꯤꯒꯤ ꯅ꯭ꯌꯨ ꯌꯔ ꯆꯩꯔꯥꯎꯕꯒꯤ ꯋꯤꯁ ꯃꯅꯤꯄꯨꯔꯤ ꯃꯤꯌꯥꯝꯗ ꯀꯩ ꯄꯤꯕꯤꯅꯤꯡꯉꯤ? ꯑꯩꯈꯣꯏ ꯃꯩꯇꯩꯒꯤ ꯑꯣꯏꯅ ꯉꯁꯤꯗꯒꯤ ꯆꯍꯤ ꯍꯧꯕ ꯅꯨꯃꯤꯠ ꯑꯃ ꯑꯣꯏꯅ ꯑꯩꯁꯨ ꯃꯌꯥꯝꯗ ꯉꯁꯤ ꯍꯥꯏꯕ ꯅꯨꯃꯤꯠꯁꯤꯗꯒꯤ ꯐꯠꯇꯕ ꯋꯥꯈꯜ ꯈꯟꯕ ꯄꯨꯝꯅꯃꯛ ꯇꯣꯛꯄꯤꯔꯒ, ꯑꯐꯕ ꯋꯥꯈꯜꯗ ꯈꯟꯕꯤꯔꯒ, ꯄꯨꯝꯅꯃꯛꯀꯤ ꯑꯐꯕ ꯑꯣꯏꯅꯕꯒꯤꯗꯃꯛꯇ ꯊꯕꯛ ꯈꯨꯗꯤꯡꯃꯛ ꯃꯥꯏ ꯄꯥꯛꯅ ꯆꯪꯁꯤꯟꯕ, ꯄꯦꯟꯗꯤꯡ ꯂꯩꯇꯕ, ꯑꯈꯟ ꯑꯈꯟꯕ ꯊꯕꯛ ꯈꯨꯗꯤꯡꯃꯛ ꯗꯣꯡ ꯗꯣꯡ ꯄꯥꯡꯊꯣꯛꯄ ꯉꯝꯕ ꯃꯤ ꯄꯨꯝꯅꯃꯛ ꯑꯣꯏꯔꯁꯅꯨꯅ ꯑꯩꯅ ꯋꯤꯁ ꯇꯧꯖꯔꯦ꯫ ꯑꯣꯀꯦ, ꯁꯠ ꯁꯠ ꯇꯧꯕ ꯉꯝꯕ ꯊꯕꯛ꯫ ꯑꯣꯀꯦ, ꯑꯩ ꯑꯣꯖꯥ ꯑꯣꯖꯤꯠ ꯔꯣꯝꯗ ꯂꯥꯛꯆꯒꯦ꯫ ꯑꯩꯒꯤ ꯑꯣꯏꯅꯗꯤ ꯍꯧꯖꯤꯛ ꯏꯂꯦꯛꯁꯟ ꯃꯇꯝ ꯅꯛꯁꯤꯜꯂꯛꯂꯦ꯫ ꯑꯅꯧꯕ ꯆꯍꯤ ꯂꯥꯛꯄꯁꯤꯗ ꯏꯂꯦꯛꯁꯟꯗ ꯏꯁꯥꯒꯤ ꯍꯛꯁꯤ ꯌꯣꯟꯊꯣꯛꯄꯒꯤ ꯊꯕꯛ ꯇꯣꯛꯑꯁꯤ, ꯑꯐꯕ ꯃꯤꯗ ꯆꯨꯝꯅ ꯚꯣꯠ ꯄꯤꯔꯁꯤ꯫ ꯑꯣꯀꯦ, ꯁꯤꯁꯤꯃ ꯊꯝꯖꯒꯦ꯫ ꯌꯥꯝ ꯐꯖꯕ ꯑꯄꯤꯜ ꯍꯥꯏꯇꯥꯔꯦ, ꯃꯦꯁꯦꯖ꯫ ꯑꯣꯀꯦ, ꯃꯊꯪꯁꯦ ꯑꯩ ꯀꯩꯅꯣꯗꯒꯤ ꯍꯧꯖꯔꯛꯑꯒꯦ, ꯁꯤꯜꯍꯩꯕ꯫ ꯁꯤꯜꯍꯩꯕꯒꯤ ꯍꯪꯖꯔꯛꯀꯦ, ꯍꯟꯗꯛꯀꯤ ꯐꯤꯂꯝ ꯊꯃꯣꯏꯅ ꯊꯃꯣꯏꯗ, ꯍꯟꯗꯛ ꯐꯤꯂꯝ ꯄ꯭ꯔꯃꯣꯁꯟꯁꯨ ꯈꯔ ꯇꯧꯍꯧꯔꯁꯤ ꯀꯣꯏꯁꯟꯁꯤꯗ꯫ ꯍꯣꯏ꯫ ꯊꯃꯣꯏꯅ ꯊꯃꯣꯏꯗ ꯍꯥꯏꯔꯤꯕ ꯐꯤꯂꯝꯁꯤꯗꯒꯤ ꯇꯝꯍꯧꯕ ꯑꯦꯅꯤ ꯂꯦꯁꯟ ꯍꯥꯏꯇꯥꯔꯦ, ꯈ꯭ꯋꯥꯏꯗꯒꯤ ꯆꯥꯎꯅ ꯇꯝꯍꯧꯋꯦꯅ ꯈꯟꯕ, ꯏꯝꯄꯦꯛ ꯂꯩꯍꯧꯕ ꯂꯦꯁꯟꯁꯦ ꯀꯔꯤꯅꯤ ꯍꯥꯏꯕꯤꯅꯤꯡꯉꯤ? ꯑꯩꯅ ꯈ꯭ꯋꯥꯏꯗꯒꯤ ꯆꯥꯎꯅ ꯂꯩꯍꯧꯕꯁꯤ, ꯀꯩ ꯍꯥꯏꯇꯥꯔꯦ, ꯍꯧꯖꯤꯛꯀꯤ ꯑꯥꯏꯑꯦꯁ ꯑꯣꯐꯤꯁꯥꯔ ꯁꯥꯕꯒꯤ ꯁꯤꯁꯦ꯫ ꯗ꯭ꯔꯦꯁꯤꯡ ꯁ꯭ꯇꯥꯏꯜꯁꯦ ꯁꯤ ꯈꯔ ꯑꯣꯀꯦ, ꯁꯤꯒꯤ ꯃꯥꯒꯤ ꯕꯤꯍꯦꯕꯤꯌꯔ ꯄꯦꯇꯔꯟ ꯃꯌꯥꯝꯁꯦꯀꯣ꯫ ꯍꯣꯏ꯫ ꯔꯣꯜꯁꯤ ꯑꯟꯗꯔꯁ꯭ꯇꯦꯟ ꯇꯧꯅ ꯍꯣꯠꯅꯕꯗ, ꯁꯥꯟꯅ ꯍꯣꯠꯅꯕꯗ꯫ ꯑꯣꯀꯦ, ꯃꯊꯪꯁꯦ ꯑꯩ ꯑꯣꯖꯥ ꯎꯖꯩꯕꯥꯕꯨꯗ ꯂꯥꯛꯆꯒꯦ꯫ ꯀꯔꯤ ꯍꯥꯏꯕꯤꯅꯤꯡꯉꯤ ꯁꯤꯒꯤ ꯐꯤꯂꯝꯁꯤꯗꯒꯤ ꯊꯃꯣꯏꯗꯒꯤ ꯑꯦꯖ ꯑꯦ ꯗꯤꯔꯦꯛꯇꯔ ꯑꯃ ꯑꯣꯏꯅ ꯇꯝꯍꯧꯕ ꯈ꯭ꯋꯥꯏꯗꯒꯤ ꯆꯥꯎꯕ ꯄꯔꯥꯁꯦ ꯀꯩꯅꯤ ꯍꯥꯏꯕꯤꯅꯤꯡꯉꯤ? ꯃꯁꯤ ꯑꯩꯒꯤ ꯋꯥꯈꯜꯗ ꯏꯙꯧꯅ ꯂꯧꯔꯤꯕ ꯀꯦꯔꯦꯛꯇꯔꯁꯤ ꯏꯃꯥꯖꯤꯟ ꯇꯧꯔꯒ, ꯑꯩꯒꯤ ꯌꯨꯝꯗꯒꯤ ꯏꯃꯥꯖꯤꯟ ꯇꯧꯔꯒ ꯇꯧꯕꯅꯤ꯫ ꯃꯁꯤꯃ ꯑꯩ ꯇꯝꯍꯧꯒꯦ꯫ ꯍꯥꯏꯕꯗꯤ ꯑꯩꯒꯤ ꯐꯣꯔꯐꯥꯗꯔ, ꯑꯩ ꯏꯄꯨꯕꯣꯛ ꯏꯁꯩ ꯁꯛꯄꯅꯤ, ꯑꯩꯒꯤ ꯕꯕꯥ ꯂꯨꯍꯣꯡꯕꯒꯤ ꯕꯣꯔ ꯄꯨꯕꯅꯤ꯫ ꯃꯣꯏꯅ ꯍꯦꯛ ꯍꯜꯂꯛꯄꯒ ꯄꯩꯁꯥꯒ ꯑꯁꯤ ꯂꯨꯄꯥ 10 ꯆꯠꯄꯤꯒ ꯌꯥꯝꯁꯨ ꯌꯥꯎꯔꯛꯑꯒ ꯃꯣꯏꯅ ꯍꯔꯥꯎꯗꯅ ꯁꯦ ꯂꯧꯊꯣꯛꯑ ꯈꯣꯠꯂꯒ ꯑꯗꯨꯝ ꯄꯩꯁꯥ ꯊꯤꯅ ꯑꯩꯈꯣꯏꯒꯤ ꯏꯃꯨꯡꯗ ꯏꯃꯥꯗꯒ ꯄꯤꯔ ꯊꯤꯔꯒ ꯃꯉꯣꯟꯗ ꯍꯔꯥꯎꯖꯕ, ꯗꯥꯏꯔꯤꯒ ꯄꯨꯊꯣꯛꯑꯒ ꯇꯧꯕꯁꯦ ꯑꯩꯅ ꯏꯙꯧꯗ ꯑꯦꯄ꯭ꯂꯥꯏ ꯇꯧꯋꯦꯕ꯫ ꯑꯗꯨꯅ ꯇꯁꯦꯡ ꯇꯁꯦꯡꯅ ꯑꯩꯒꯤ ꯃꯤꯠꯇ ꯎꯈꯤꯕ ꯄꯣꯠꯁꯤꯡꯁꯦ ꯑꯦꯄ꯭ꯂꯥꯏ ꯇꯧꯕꯁꯤꯃ ꯁꯤ ꯐꯩꯅ ꯈꯟ, ꯁꯤꯃ ꯑꯦꯛꯁꯄꯤꯔꯤꯌꯦꯟꯁ ꯁꯤꯃ ꯇꯝꯍꯧꯋꯦꯅ꯫ ꯑꯣꯀꯦ, ꯃꯊꯪꯁꯤ ꯑꯃꯤꯅꯥꯗ ꯂꯥꯛꯆꯒꯦ꯫ ꯀꯔꯤ ꯍꯥꯏꯕꯤꯅꯤꯡꯉꯤ? ꯈ꯭ꯋꯥꯏ ꯆꯥꯎꯅ ꯇꯝꯍꯧꯕ ꯄꯔꯥꯁꯦ ꯑꯦꯖ ꯑꯦ ꯄ꯭ꯔꯣꯗ꯭ꯌꯨꯁꯔ ꯑꯃ ꯑꯣꯏꯅ ꯑꯍꯥꯟꯕ ꯐꯤꯂꯝꯁꯨ ꯑꯣꯏꯈ꯭ꯔꯦ꯫ ꯄꯔꯥꯗꯤ ꯇꯁꯦꯡꯅ ꯑꯩ ꯐꯤꯂꯝꯒꯤ ꯁꯨꯃꯥꯏꯅ ꯀꯩꯅꯣ ꯇꯧꯕꯁꯦ, ꯄ꯭ꯔꯗꯛꯁꯟꯗ ꯂꯩꯔꯕꯅꯤꯅ ꯑꯩꯅ ꯀꯣꯏꯆꯦꯟ ꯀꯣꯏꯆꯦꯟ ꯆꯦꯜꯂꯕꯅꯤꯅ ꯀꯌꯥ ꯑꯗꯨꯒꯨꯝꯕꯗꯤ ꯂꯩꯇ꯭ꯔꯦ꯫ ꯑꯗꯨꯕꯨ ꯑꯩꯒꯤ ꯀꯩꯅꯣ ꯍꯥꯏꯇꯥꯔꯒꯗꯤ ꯉꯁꯥꯏꯒꯤ ꯑꯩꯅ ꯇꯧꯔꯤꯕ ꯈꯨꯗꯤꯡꯃꯛꯇꯣ ꯑꯍꯥꯟꯕ ꯑꯣꯏꯕꯅꯤꯅ ꯑꯩꯒꯤ ꯇꯧꯔꯤꯕ ꯈꯨꯗꯤꯡꯃꯛꯇꯣ ꯑꯩꯒꯤꯗꯤ ꯄꯔꯥꯅꯦꯅ ꯑꯆꯧꯕ ꯄꯔꯥ ꯑꯣꯏꯍꯧꯔꯦ꯫ ꯑꯆꯧꯕ ꯄꯔꯥ ꯑꯣꯏꯍꯧꯔꯦ꯫ Film itself is a ꯄꯔꯥ ꯍꯥꯏꯇꯥꯔꯦ꯫ ꯂꯦꯁꯟ ꯑꯆꯧꯕ ꯑꯃ ꯍꯧꯕꯗꯒꯤ ꯂꯣꯏꯕ ꯐꯥꯎ ꯑꯩꯒꯤꯗꯤ ꯄꯔꯥ ꯑꯣꯏꯈ꯭ꯔꯦ꯫ ꯍꯧꯕꯗꯒꯤ ꯂꯣꯏꯕ꯫ ꯑꯣꯀꯦ꯫ ꯑꯣꯖꯥ ꯎꯖꯩꯕꯥꯕꯨꯗꯤ ꯍꯧꯖꯔꯛꯀꯦ꯫ ꯃꯊꯪꯁꯤ ꯊꯃꯣꯏꯅ ꯊꯃꯣꯏꯗ ꯍꯥꯏꯔꯤꯕ ꯐꯤꯂꯝꯁꯤꯒꯤ ꯏꯁꯩ ꯑꯃ ꯍꯧꯖꯤꯛ ꯊꯃꯣꯏꯅ ꯊꯃꯣꯏꯗꯅ ꯑꯗꯨꯝ ꯌꯥꯝ ꯄꯣꯄꯨꯂꯔ ꯑꯣꯏꯕ ꯏꯁꯩꯅꯤ꯫ ꯁꯤꯗ ꯊꯃꯣꯏꯅ ꯊꯃꯣꯏꯗ ꯃꯈꯥ ꯇꯥꯔꯛꯄ ꯋꯥꯍꯩꯁꯦ ꯊꯃꯣꯏꯅ ꯊꯃꯣꯏꯗ ꯀꯤꯔꯛꯄ ꯀꯤꯁꯤ ꯍꯥꯏ꯫ ꯑꯗꯣ ꯁꯤꯗ ꯀꯤꯔꯝꯗꯨ ꯀꯤꯁꯤꯁꯦ ꯀꯔꯝꯕ ꯃꯈꯜꯒꯤ ꯀꯤꯁꯤ ꯑꯣꯏꯗꯣꯏꯅꯣ? ꯗꯥꯏꯔꯦꯛꯇꯔꯗ ꯍꯪꯖꯒꯦ꯫ ꯃꯁꯤ ꯀꯤꯁꯤ ꯑꯅꯤꯅꯦ ꯑꯩꯅ ꯐꯤꯂꯝꯁꯤꯗ ꯑꯣꯏꯍꯜꯂꯤꯁꯦ꯫ ꯃꯄꯥꯅ ꯃꯆꯥꯁꯤꯡꯗ ꯀꯤꯕ ꯊꯃꯣꯏ ꯑꯆꯦꯠꯄ ꯀꯤꯁꯤ ꯑꯃ, ꯑꯗꯨꯒ ꯃꯔꯨꯞ ꯑꯃꯅ ꯃꯔꯨꯞ ꯑꯃꯗ ꯀꯤꯔꯛꯄ ꯑꯁꯦꯡꯕ ꯊꯃꯣꯏ ꯀꯤꯁꯤ ꯑꯃ꯫ ꯀꯤꯁꯤ ꯑꯅꯤꯁꯤ ꯊꯝꯖꯒꯦ꯫ ꯑꯣꯀꯦ, ꯀꯤꯁꯤ ꯑꯅꯤꯅꯤ ꯐꯤꯂꯝꯁꯤꯒꯤ ꯑꯣꯏꯕ꯫ ꯑꯗꯨ ꯅꯠꯇ꯭ꯔꯒꯁꯨ ꯌꯥꯏ, ꯈꯟꯖꯕ ꯍꯥꯏꯇꯥꯔꯦ꯫ ꯍꯣꯏ, ꯍꯣꯏ꯫ ꯀꯔꯝꯕ ꯀꯤꯁꯤ ꯑꯣꯏꯔꯝꯗꯧ ꯃꯥꯜꯂꯤ ꯊꯃꯣꯏꯅ ꯊꯃꯣꯏꯗ ꯀꯤꯔꯛꯄ ꯀꯤꯁꯤꯁꯦ? ꯀꯤꯁꯤꯁꯦ ꯌꯥꯝ ꯌꯥꯝꯃꯦ ꯑꯩꯒꯤ ꯋꯥꯈꯜꯗꯗꯤ꯫ ꯂꯣꯏꯅꯃꯛ ꯀꯤꯁꯤꯅꯦ꯫ ꯑꯗꯣ ꯍꯌꯦꯡ ꯌꯦꯡꯉꯀꯥꯟꯗ ꯀꯃꯥꯏꯅ ꯀꯤꯁꯤꯁꯦ ꯀꯃꯥꯏꯅ ꯊꯣꯛꯇꯣꯏꯅꯣ ꯍꯥꯏꯕꯗꯨꯗꯤ ꯍꯌꯦꯡ ꯌꯦꯡꯉꯒ ꯑꯣꯗꯤꯌꯟꯁꯀꯤ, ꯄ꯭ꯔꯣꯗ꯭ꯌꯨꯁꯔꯒꯗꯤ ꯑꯣꯗꯤꯌꯟꯁꯀ ꯀꯤꯅꯕ ꯀꯤꯁꯤ ꯑꯣꯏꯗꯣꯏꯅꯦ꯫ ꯁꯤꯜꯍꯩꯕꯒꯤꯗꯤ ꯀꯔꯝꯕ ꯀꯤꯁꯤ ꯑꯣꯏꯔꯝꯗꯧ ꯃꯥꯜꯂꯤ ꯊꯃꯣꯏꯅ ꯊꯃꯣꯏꯗ ꯀꯤꯕ ꯀꯤꯁꯤꯁꯦ? ꯄ꯭ꯔꯣꯗ꯭ꯌꯨꯁꯔꯅ ꯍꯥꯏꯈꯤꯕꯗꯨꯃꯛꯅꯤ꯫ ꯑꯣꯀꯦ, ꯃꯌꯥꯝꯅ ꯄꯥꯝꯕꯤꯕꯗꯨꯅꯦꯕ ꯑꯩꯈꯣꯏ ꯀꯩꯅꯣꯅ, ꯑꯦꯛꯇꯔꯅ ꯄꯥꯝꯗꯣꯏꯁꯦ꯫ ꯑꯣꯀꯦ, ꯃꯊꯪꯗ ꯑꯩꯈꯣꯏ ꯄꯨꯟꯅ ꯇꯧꯕ ꯐꯤꯂꯝꯁꯤꯒꯤ ꯊꯃꯣꯏꯅ ꯊꯃꯣꯏꯗ ꯍꯥꯏꯔꯤꯕ ꯐꯤꯂꯝꯁꯤꯒꯤ ꯑꯩꯈꯣꯏ ꯁ꯭ꯀ꯭ꯔꯤꯟꯗ ꯑꯣꯏꯒꯗꯕ ꯀꯥꯁꯁꯤꯡ ꯑꯗꯨꯒ ꯕꯤꯍꯥꯏꯟ ꯗ ꯁ꯭ꯀ꯭ꯔꯤꯟ ꯂꯩꯕ ꯃꯤ ꯈꯔꯒꯤ ꯃꯃꯤꯡ ꯄꯟꯖꯔꯛꯀꯦ꯫ ꯃꯈꯣꯏꯒꯤ ꯃꯃꯤꯡꯁꯦ ꯄꯟꯕ ꯃꯇꯝꯗ ꯃꯥꯒꯤ ꯃꯒꯨꯟꯕꯨ ꯀ꯭ꯋꯥꯂꯤꯐꯥꯏ ꯇꯧꯕ ꯌꯥꯕ ꯍꯥꯏꯇꯥꯔꯦ, ꯇꯥꯛꯄ ꯌꯥꯕ ꯃꯒꯨꯟ ꯑꯃꯈꯛꯇꯪ ꯍꯥꯏꯕꯤꯔꯛꯑꯣ, ꯋꯥꯟ ꯃꯒꯨꯟ꯫ One quality. Okay, ꯑꯩ ꯀꯩꯅꯣꯗ, ꯄ꯭ꯔꯣꯗ꯭ꯌꯨꯁꯔꯗꯒꯤ ꯑꯗꯨꯝ ꯍꯧꯖꯔꯛꯑꯒꯦ꯫ ꯑꯩꯈꯣꯏꯒꯤ ꯐꯤꯂꯝꯁꯤꯒꯤ ꯍꯦꯔꯣꯏꯟ ꯑꯣꯏꯕꯤꯔꯤꯕꯤ ꯕꯤꯖꯨ꯫ ꯕꯤꯖꯨꯒꯤ ꯑꯣꯏꯇꯥꯔꯒꯗꯤ ꯃꯥꯁꯦ ꯕꯦꯕꯥꯔꯁꯦ, ꯑꯩꯈꯣꯏꯅ ꯀꯩꯅꯣ ꯇꯧꯔꯨꯕ ꯃꯇꯝꯗ ꯑꯗꯨꯝ ꯕꯦꯕꯥꯔꯁꯦ ꯐꯖꯅ ꯑꯗꯨꯝ ꯑꯩꯈꯣꯏꯁꯦ ꯀꯩꯅꯣ ꯇꯧꯕꯤꯔꯛꯑꯦ ꯍꯥꯏꯕ꯫ ꯃꯥ ꯁ꯭ꯇꯥꯔ ꯑꯃ ꯑꯣꯏꯔꯒꯁꯨ ꯐꯖꯅ ꯑꯩꯈꯣꯏꯗ ꯇꯧꯋꯦ ꯍꯥꯏꯇꯥꯔꯦ, ꯔꯦꯁꯄꯦꯛ ꯇꯧꯕ ꯃꯌꯥꯝꯗ꯫ ꯔꯦꯁꯄꯦꯛ ꯇꯧꯕꯤꯔꯛꯄꯗꯣ꯫ ꯁꯤꯜꯍꯩꯕ꯫ ꯁꯤꯜꯍꯩꯕ ꯌꯥꯝꯅ ꯐ꯭ꯔꯤ ꯑꯦꯟ ꯐ꯭ꯔꯦꯡꯛ ꯑꯣꯏ꯫ ꯀꯩꯁꯨ ꯃꯉꯣꯟꯗ ꯑꯩꯁꯦ ꯑꯦꯛꯇꯔ ꯑꯃꯅꯤ ꯍꯥꯏꯕꯒꯤ ꯑꯗꯨꯒꯨꯝꯕ ꯀꯩꯅꯣ ꯂꯩꯇꯦ꯫ ꯑꯩꯈꯣꯏꯒ ꯐ꯭ꯔꯤ ꯑꯗꯨꯝ ꯏꯃꯥꯟꯅꯕ ꯑꯣꯏꯅ ꯑꯗꯨꯝ ꯐ꯭ꯔꯦꯟ ꯑꯩꯈꯣꯏ ꯂꯣꯏꯅꯩꯕ꯫ ꯑꯣꯖꯥ ꯅꯔꯦꯟꯗ꯭ꯔ ꯅꯤꯉꯣꯝꯕ꯫ ꯑꯣꯖꯥ ꯅꯔꯦꯟꯗ꯭ꯔꯁꯤ ꯌꯥꯝ ꯀꯟꯅ ꯑꯩꯒ ꯀꯩꯅꯣ ꯇꯧꯕꯗꯤ ꯀꯩꯅꯣ ꯇꯧꯖꯗ꯭ꯔꯦ, ꯑꯗꯨꯕꯨ ꯍꯥꯟꯅꯗꯒꯤ ꯃꯥꯒꯤ ꯐꯦꯟ ꯑꯣꯏꯔꯒ ꯑꯗꯨꯝ ꯂꯥꯛꯈꯤ, ꯂꯤꯂꯥꯗꯒꯤ ꯑꯣꯏꯔꯁꯨ ꯑꯃꯗꯒꯤ ꯑꯣꯏꯔꯁꯨ꯫ ꯑꯗꯨꯅ ꯃꯥꯒꯤꯗꯤ, ꯃꯥꯒꯤ ꯃꯒꯨꯟꯁꯤꯗꯤ ꯑꯗꯨꯛꯀꯤ ꯃꯇꯤꯛ ꯑꯣꯀꯦ, ꯑꯩ ꯁꯤꯜꯍꯩꯕꯗ ꯂꯥꯛꯆꯒꯦ꯫ ꯁꯤꯜꯍꯩꯕ, ꯏꯃꯥꯟꯅꯕꯁꯨ ꯁꯥꯕ ꯐꯤꯂꯝꯁꯤꯒꯤ ꯗꯌꯥꯅꯟꯗ꯫ ꯗꯌꯥꯅꯟꯗ ꯌꯥꯝ ꯊꯤꯅ ꯅꯨꯡꯉꯥꯏ ꯄꯨꯟꯕꯗ꯫ ꯑꯣꯀꯦ, ꯌꯥꯝ ꯐ꯭ꯔꯦꯟꯗꯂꯤ ꯑꯣꯏꯕ ꯃꯤꯅꯦꯕ꯫ ꯑꯣꯀꯦ, ꯑꯣꯖꯥ ꯔꯇꯟ ꯂꯥꯏ꯫ ꯔꯇꯟ ꯂꯥꯏꯁꯦ꯫ ꯗꯥꯇꯟ꯫ ꯑꯁ, ꯗꯥꯇꯟꯒꯤꯗꯤ ꯑꯗꯨꯝ ꯆꯞ ꯃꯥꯟꯅꯩ ꯃꯥꯁꯨ꯫ ꯃꯥꯁꯨ ꯐ꯭ꯔꯤ ꯐ꯭ꯔꯦꯡꯛ ꯑꯣꯏꯕ꯫ ꯍꯣꯏ꯫ ꯑꯣꯀꯦ, ꯏꯙꯧꯗꯤ? ꯏꯙꯧ ꯑꯃ ꯑꯉꯥꯡꯅꯤ, ꯑꯍꯟꯅꯤ, ꯃꯥꯗꯤ ꯑꯉꯥꯡꯁꯨ꯫ ꯂꯣꯏ ꯑꯦꯗꯖꯁ ꯇꯧ ꯌꯥꯕ ꯍꯥꯏꯇꯥꯔꯦ꯫ ꯑꯣꯀꯦ, ꯉꯁꯥꯏꯁꯨ ꯍꯥꯏꯐꯦꯠꯇꯤ ꯄꯟꯕꯤꯈ꯭ꯔꯦ꯫ ꯑꯩ ꯑꯣꯖꯥꯗ ꯂꯥꯛꯆꯒꯦ꯫ ꯑꯩꯈꯣꯏꯒꯤ ꯐꯤꯂꯝꯁꯤꯒꯤ ꯁꯤꯅꯦꯃꯥꯇꯣꯒ꯭ꯔꯥꯐꯔ ꯑꯦꯟ ꯑꯦꯗꯤꯇꯔ ꯁꯨꯔꯖꯤꯠ ꯕꯤꯕꯤꯒꯤ ꯁꯤ ꯀꯩ ꯍꯥꯏꯕꯤꯅꯤꯡꯉꯤ ꯃꯥꯒꯤ ꯃꯔꯝꯗ? ꯃꯥꯒꯤ ꯃꯔꯝꯗ ꯃꯥ ꯃꯥꯁꯇꯔ ꯀ꯭ꯋꯥꯂꯤꯇꯤ ꯑꯃꯈꯛ ꯍꯥꯏꯕꯤꯌꯨ ꯍꯥꯏꯇꯥꯔꯦ꯫ ꯃꯥꯁꯇꯔ ꯌꯥꯝ ꯊꯥꯒꯠꯂꯤ꯫ ꯀꯦꯃꯦꯔꯥ ꯐ꯭ꯔꯦꯃꯤꯡ ꯌꯥꯝꯒꯗꯤ ꯃꯥꯁꯇꯔ ꯃꯇꯝ ꯃꯥꯡꯍꯟꯗꯅ ꯐꯖꯅ ꯋꯥꯔꯛ ꯇꯧꯕ ꯉꯝꯃꯤ꯫ ꯁꯤ ꯈꯣꯟꯅꯤ ꯁꯤ꯫ ꯐꯤꯂꯝꯁꯤꯒꯤ ꯁꯤꯡꯒꯔ ꯑꯍꯨꯝ ꯌꯥꯎꯕ ꯃꯥꯜꯂꯦ, ꯑꯗꯨꯕꯨ ꯁꯤꯡꯒꯔ ꯑꯃꯈꯛ ꯈꯪꯒꯠꯆꯒꯦ, ꯑꯔꯕꯤꯟ ꯁꯣꯏꯕꯝ꯫ ꯑꯔꯕꯤꯟ ꯁꯣꯏꯕꯝ ꯌꯥꯝ ꯑꯐꯥꯎꯕ, ꯍꯧꯖꯤꯛ ꯍꯧꯖꯤꯛ ꯃꯌꯥꯝ ꯌꯥꯝ ꯄꯣꯄꯨꯂꯔ ꯑꯣꯏꯔꯤꯕ ꯑꯥꯔꯇꯤꯁ ꯑꯃꯅꯤ꯫ ꯑꯣꯀꯦ, ꯑꯩꯈꯣꯏ ꯄ꯭ꯔꯣꯗ꯭ꯌꯨꯁꯔ, ꯐꯥꯔꯁ ꯇꯥꯏꯝ ꯄ꯭ꯔꯣꯗ꯭ꯌꯨꯁꯔ ꯑꯣꯏꯔꯤꯕ ꯑꯃꯤꯂꯥꯗꯤ? ꯃꯣꯏ ꯃꯤ ꯂꯩꯇꯕꯒꯤ ꯑꯋꯥꯕꯁꯦ, ꯃꯁꯤꯅ ꯑꯩꯉꯣꯟꯗ, ꯑꯩ ꯗꯥꯏꯔꯦꯛꯇꯔ ꯇꯣꯛꯊꯣꯛꯑꯒ ꯑꯔꯥꯡꯕꯝ ꯑꯣꯏ ꯂꯩꯔꯦ ꯑꯩꯁꯦ ꯍꯧꯖꯤꯛꯁꯦ꯫ ꯑꯣꯀꯦ, ꯃꯊꯪꯁꯤꯁꯨ ꯑꯩ ꯃꯅꯤꯄꯨꯔ ꯐꯤꯂꯝꯒꯤ, ꯑꯩꯈꯣꯏ ꯐꯤꯂꯝ ꯃꯃꯤꯡ ꯈꯔ ꯄꯟꯖꯔꯒꯦ ꯍꯥꯏꯇꯥꯔꯦ꯫ ꯃꯅꯤꯄꯨꯔ ꯐꯤꯂꯝꯁꯨ ꯌꯥꯎꯔꯦ, ꯏꯟꯇꯔꯅꯦꯁꯅꯦꯜ ꯐꯤꯂꯝꯁꯨ ꯌꯥꯎꯔꯦ꯫ ꯍꯥꯏꯔꯤꯕ ꯃꯅꯤꯄꯨꯔ ꯐꯤꯂꯝꯒꯤ ꯃꯃꯤꯡ ꯅꯠꯇ꯭ꯔꯒ ꯏꯟꯇꯔꯅꯦꯁꯅꯦꯜ ꯐꯤꯂꯝꯒꯤ ꯃꯃꯤꯡꯁꯦ ꯄꯜꯂꯛꯄ ꯃꯇꯝꯗ ꯀꯣꯛꯇ ꯂꯥꯛꯄ, ꯑꯗꯨ ꯐꯤꯂꯝꯗꯨꯗ ꯀꯨꯝꯈꯤꯗꯕ ꯍꯦꯔꯣ ꯍꯦꯔꯣꯏꯟ ꯑꯣꯏꯕ ꯌꯥꯏ, ꯑꯦꯛꯇꯔ ꯑꯦꯛꯇ꯭ꯔꯦꯁ ꯑꯣꯏꯕ ꯌꯥꯏ, ꯑꯦꯅꯤ ꯃꯅꯤꯄꯨꯔ ꯐꯤꯂꯝ ꯏꯟꯗꯁꯇ꯭ꯔꯤꯗ ꯑꯦꯛ ꯇꯧꯔꯤꯕ ꯑꯦꯛꯇꯔ ꯅꯠꯇ꯭ꯔꯒ ꯑꯦꯛꯇ꯭ꯔꯦꯁꯇꯣ ꯃꯥꯒꯤ ꯃꯃꯤꯡ ꯍꯥꯏꯕꯤꯌꯨ꯫ ꯃꯥꯒ ꯌꯥꯝ ꯆꯥꯟꯅꯩ ꯍꯥꯏꯅ ꯈꯟꯕ, ꯃꯥꯒꯤ ꯃꯃꯤꯡꯁꯦ ꯍꯦꯛ ꯄꯜꯂꯛꯄ ꯃꯇꯝꯗ, ꯍꯥꯏꯗꯤ ꯐꯤꯂꯝꯒꯤ ꯇꯥꯏꯇꯜꯁꯦ ꯍꯦꯛ ꯄꯜꯂꯛꯄ ꯃꯇꯝꯗ ꯈ꯭ꯋꯥꯏ ꯆꯥꯟꯅꯕ ꯑꯥꯔꯇꯤꯁ ꯑꯃ ꯍꯥꯏꯕꯤꯌꯨ ꯍꯥꯏꯇꯥꯔꯦ꯫ ꯑꯣꯀꯦ, ꯐꯤꯖꯤꯒꯤ ꯃꯅꯤ, ꯈ꯭ꯋꯥꯏ ꯆꯥꯟꯅꯕ ꯑꯥꯔꯇꯤꯁ, ꯐꯤꯖꯤꯒꯤ ꯃꯅꯤ ꯍꯦꯛ ꯄꯜꯂꯛꯄꯗ꯫ ꯇꯣꯟꯊꯣꯏ꯫ ꯑꯣꯀꯦ, ꯒꯣꯗꯐꯥꯗꯔ꯫ ꯒꯣꯗꯐꯥꯗꯔꯁꯦ ꯑꯩ ꯌꯦꯡꯗ꯭ꯔꯤ ꯃꯥꯜꯂꯦ꯫ ꯑꯩꯁꯦ ꯀꯥꯎꯒꯜꯕ ꯌꯥꯝ꯫ ꯑꯗꯨꯁꯨ ꯁꯤꯒꯤ ꯃꯃꯤꯡ ꯒꯣꯗꯐꯥꯗꯔ ꯍꯦꯛ ꯄꯟꯕ ꯃꯇꯝꯗ ꯃꯅꯤꯄꯨꯔ ꯐꯤꯂꯝꯒꯤ ꯏꯟꯗꯁꯇ꯭ꯔꯤꯁꯤꯗ, "ꯑꯦ, ꯁꯤ ꯅꯨꯄꯥꯁꯤ ꯒꯣꯗꯐꯥꯗꯔꯅꯤ" ꯍꯥꯏꯕ ꯌꯥꯏ꯫ ꯑꯣ, ꯁꯣꯔꯤ, ꯁꯣꯔꯤ, ꯑꯩꯅ ꯀꯣꯏꯁꯟ ꯃꯨꯟꯅ ꯇꯥꯍꯧꯗꯕꯅꯤ꯫ ꯄꯥꯕꯨꯡ ꯁ꯭ꯌꯥꯝ꯫ ꯑꯣꯀꯦ, ꯄꯥꯕꯨꯡ ꯁ꯭ꯌꯥꯝ꯫ ꯑꯣꯀꯦ, ꯌꯥꯏꯁ꯭ꯀꯨꯜꯒꯤ ꯄꯥꯈꯪ ꯑꯉꯥꯎꯕ꯫ ꯕꯣꯅꯤ ꯑꯣꯏꯅ ꯊꯣꯛꯏ꯫ ꯕꯣꯅꯤ ꯑꯗꯨꯝ ꯊꯣꯛꯂꯛꯑꯦꯕ꯫ ꯑꯦꯅꯥꯀꯣꯟꯗꯥ ꯍꯥꯏꯇꯥꯔꯦ, ꯀꯅꯥꯁꯤ ꯑꯦꯅꯥꯀꯣꯟꯗꯥ? ꯑꯦꯅꯥꯀꯣꯟꯗꯥꯗꯗꯤ ꯂꯤꯟꯗꯣ ꯑꯣꯏꯅ ꯎꯏꯌꯦ꯫ ꯑꯣ, ꯂꯤꯟ ꯑꯣꯏ, ꯑꯦꯛꯇꯔ ꯀꯅꯥꯝ ꯎꯗ꯭ꯔꯦ꯫ ꯑꯦꯛꯇꯔ ꯎꯗꯦ꯫ ꯑꯣꯀꯦ, ꯑꯗꯨ ꯃꯅꯤꯄꯨꯔ ꯐꯤꯂꯝꯒꯤ ꯌꯥꯔꯤꯉꯩ ꯑꯗꯨꯗꯒꯤ ꯍꯥꯏꯕꯤꯅꯕ ꯍꯣꯠꯅꯕꯤꯌꯨ꯫ ꯑꯩ ꯃꯊꯪꯁꯦ ꯄ꯭ꯔꯣꯗ꯭ꯌꯨꯁꯔꯗ ꯂꯥꯛꯆꯒꯦ꯫ ꯊꯕꯥꯇꯣꯟ, ꯃꯅꯤꯄꯨꯔ ꯐꯤꯂꯝꯒꯤ ꯊꯕꯥꯇꯣꯟ ꯍꯥꯏꯇꯥꯔꯗꯤ ꯀꯅꯥ ꯑꯣꯏꯅ ꯎꯏ? ꯁꯨꯁꯃꯤꯇꯥ꯫ ꯁꯨꯁꯃꯤꯇꯥ ꯑꯗꯨꯝ ꯎꯔꯦ꯫ ꯑꯣꯀꯦ, ꯃꯅꯤꯄꯨꯔ ꯐꯤꯂꯝꯒꯤ ꯆꯥꯔꯂꯤ ꯆꯦꯄ꯭ꯂꯤꯟ ꯍꯥꯏꯇꯥꯔꯒꯗꯤ? ꯑꯩꯗꯤ ꯗꯥ ꯕꯣꯅꯤ ꯎꯏ꯫ ꯕꯣꯅꯤ ꯑꯣꯏ꯫ ꯑꯣꯀꯦ, ꯃꯅꯤꯄꯨꯔ ꯐꯤꯂꯝꯒꯤ ꯏꯃꯥꯒꯤ ꯅꯤꯡꯊꯦꯝꯗꯤ? ꯏꯃꯥꯒꯤ ꯅꯤꯡꯊꯦꯝꯁꯤ ꯗꯥ ꯒꯣꯀꯨꯜ꯫ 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 ꯑꯣꯀꯦ, ꯑꯗꯨꯒ ꯃꯅꯤꯄꯨꯔ ꯐꯤꯂꯝꯒꯤ ꯃꯣꯔꯦ ꯃꯔꯨꯗꯤ? ꯃꯣꯔꯦ ꯃꯔꯨꯁꯦ ꯀꯩ ꯃꯃꯤꯡꯗꯣ? ꯑꯦꯛꯇꯔꯗꯣ꯫ ꯑꯦꯛꯇꯔ ꯑꯃ ꯍꯦꯛꯇ ꯍꯥꯏꯕꯤꯌꯨ, ꯍꯦꯛ ꯃꯤꯠꯇ ꯊꯣꯛꯄꯁꯦ꯫ ꯂꯩꯇꯣꯟꯗꯗꯤ ꯐꯤꯂꯝꯗꯨꯗ ꯂꯩꯔꯕ ꯀꯨꯝꯈꯤꯗꯕ ꯃꯃꯤꯡꯁꯦ꯫ ꯑꯣꯏꯔꯁꯨ ꯌꯥꯏ꯫ ꯀꯨꯝꯕꯤꯕ꯫ ꯀꯨꯝꯕꯤꯕ꯫ ꯈꯥꯕ꯫ ꯈꯥꯕ ꯅꯠꯇꯦ꯫ ꯃꯨꯀꯥꯕꯂꯥ꯫ ꯃꯨꯀꯥꯕꯂꯥ꯫ ꯑꯣꯀꯦ꯫ ꯑꯣꯀꯦ, ꯃꯊꯪꯁꯦ ꯑꯩ ꯀꯩꯅꯣꯗ ꯂꯥꯛꯆꯔꯒꯦ꯫ ꯁꯤꯂꯩꯕ꯫ ꯁꯤꯂꯩꯕꯒꯤꯁꯨ ꯌꯥꯝ ꯅꯨꯡꯉꯥꯏꯕ ꯍꯥꯏꯖꯔꯛꯀꯦ꯫ ꯃꯅꯤꯄꯨꯔ ꯐꯤꯂꯝꯒꯤ ꯍꯦꯛ ꯃꯃꯤꯡꯁꯦ ꯄꯟꯕ ꯃꯇꯝꯗ ꯀꯅꯥ ꯃꯤꯠꯇ ꯎꯕꯤꯒꯦ ꯍꯥꯏꯕꯤꯌꯨ꯫ ꯇꯥꯃꯣ ꯌꯥꯏꯒꯤ ꯏꯕꯦꯆꯥ꯫ ꯀꯅꯥ? ꯕꯂꯥ꯫ ꯕꯂꯥ ꯑꯣꯏꯅ꯫ ꯑꯣꯀꯦ꯫ ꯃꯅꯤꯄꯨꯔ ꯐꯤꯂꯝꯒꯤ ꯀꯣꯝꯕꯤꯔꯩꯁꯦ ꯀꯅꯥꯅꯦꯅ ꯈꯟꯕꯤ? ꯃꯟꯗꯥ, ꯆꯦ ꯃꯟꯗꯥ꯫ ꯑꯣꯀꯦ꯫ ꯃꯅꯤꯄꯨꯔ ꯐꯤꯂꯝꯒꯤ ꯖꯦꯝꯁ ꯕꯣꯟꯗꯤ? ꯖꯦꯝꯁ ꯕꯣꯟꯗꯤ ꯗꯥ ꯕꯣꯅꯤ꯫ ꯕꯣꯅꯤ꯫ ꯑꯣꯀꯦ, ꯌꯥꯝ ꯅꯨꯡꯉꯥꯏꯔꯦ꯫ ꯃꯊꯪꯒꯤ ꯀꯣꯏꯁꯟꯁꯦ ꯁꯤꯜꯍꯩꯕꯗꯒꯤ ꯑꯗꯨꯝ ꯍꯧꯖꯔꯛꯀꯦ꯫ ꯑꯦꯅꯤ ꯊ꯭ꯔꯤ ꯐꯤꯂꯝꯁ ꯏꯁꯥꯒꯤꯀꯣ, ꯃꯗꯨꯅ ꯑꯩꯒꯤ ꯀꯔꯤꯌꯔꯁꯦ ꯄꯨꯔꯥ ꯆꯦꯟꯖ ꯇꯧꯒꯦꯅ ꯈꯟꯕꯤꯕ ꯐꯤꯂꯝ ꯑꯍꯨꯝ ꯍꯥꯏꯕꯤꯌꯨ꯫ ꯐꯤꯂꯝ ꯑꯍꯨꯝꯁꯦ ꯑꯩꯒꯤ ꯐꯥꯔꯁꯇ ꯂꯩꯀꯥꯏ ꯂꯥꯂꯨꯝꯕ, ꯑꯗꯨꯒ ꯁꯖꯤꯛ ꯊꯕꯥ, ꯑꯗꯨꯒ ꯍꯧꯖꯤꯛ ꯍꯧꯖꯤꯛ ꯂꯦꯐꯇꯗꯤ ꯂꯩꯔꯤ꯫ ꯀꯩꯅꯣꯁꯤ, ꯑꯩ ꯑꯦꯛꯇꯔ ꯅꯠꯇꯦꯅ ꯑꯃ꯫ ꯑꯩ ꯑꯦꯛꯇꯔ ꯅꯠꯇꯦꯅ꯫ ꯐꯤꯂꯝ ꯑꯃ꯫ ꯑꯣꯀꯦ꯫ ꯑꯩ ꯑꯣꯖꯥ ꯑꯣꯖꯤꯠ ꯕꯥꯕꯨꯗ ꯂꯥꯛꯆꯒꯦ꯫ ꯑꯣꯖꯥ ꯑꯣꯖꯤꯠ ꯕꯥꯕꯨꯒꯤ ꯑꯣꯏꯅ ꯑꯣꯖꯥꯒꯤ ꯀꯔꯤꯌꯔꯗ, ꯐꯤꯜꯝ ꯃꯦꯀꯤꯡꯒꯤ ꯀꯔꯤꯌꯔꯁꯤꯗ ꯑꯦꯁ ꯑꯦ ꯗꯤꯔꯦꯛꯇꯔ ꯆꯦꯟꯖ ꯇꯧꯔꯛꯄ ꯐꯤꯂꯝ ꯑꯍꯨꯝꯈꯛ꯫ ꯆꯦꯟꯖ ꯇꯧꯕꯗꯤ ꯑꯁ, ꯈꯅꯥꯎꯁꯦ ꯌꯥꯗ꯭ꯔꯦ꯫ ꯑꯍꯥꯟꯕꯒꯤ ꯑꯣꯏꯅ ꯑꯩ ꯔꯝꯊꯔꯁꯦ, ꯗꯥꯀꯨ ꯔꯝꯊꯔꯁꯦ ꯑꯃ ꯍꯥꯏꯒꯦ꯫ ꯃꯥꯏ ꯄꯥꯛꯄꯒꯤ ꯅꯠꯇꯦ, ꯃꯥꯏꯊꯤꯈꯤꯕꯒꯤ꯫ ꯃꯥꯏꯊꯤꯈꯤꯕꯒꯤ꯫ ꯃꯥꯏꯊꯤꯈꯤꯕꯗꯨꯅ ꯑꯩꯒꯤ ꯃꯥꯏ ꯄꯥꯛꯅꯅꯕꯒꯤ ꯑꯆꯧꯕ ꯃꯔꯝ ꯑꯣꯏꯈꯤꯕ꯫ ꯑꯗꯨꯒꯤꯅꯦ ꯑꯩꯅ ꯃꯥꯕꯨ ꯑꯩꯅ ꯁꯨꯡꯀꯥꯎ ꯀꯥꯎꯔꯔꯣꯏ, ꯄꯨꯟꯁꯤꯒꯤ ꯁ꯭ꯋꯥꯔꯃꯅꯤ꯫ ꯔꯝꯊꯔꯁꯤ ꯑꯃ ꯍꯥꯏꯒꯦ, ꯑꯗꯨꯒ ꯀꯣꯔꯧꯉꯥꯟꯕ, ꯑꯣꯀꯦ, ꯑꯗꯨꯒ ꯀꯣꯔꯧꯉꯥꯟꯕ꯫ ꯁꯖꯤꯛ ꯊꯕꯥ ꯑꯍꯨꯝꯁꯤꯃ ꯊꯝꯖꯒꯦ꯫ ꯑꯣꯀꯦ, ꯄ꯭ꯔꯣꯗ꯭ꯌꯨꯁꯔꯗ ꯂꯥꯛꯆꯦ꯫ ꯄ꯭ꯔꯣꯗ꯭ꯌꯨꯁꯔꯒꯤꯗꯤ ꯑꯍꯥꯟꯕ ꯑꯣꯏꯕꯅꯤꯅ, ꯄ꯭ꯔꯣꯗ꯭ꯌꯨꯁꯔꯅ ꯌꯦꯡꯈꯤꯕ ꯍꯥꯏꯇꯥꯔꯦ, ꯑꯦꯅꯤ ꯊ꯭ꯔꯤ ꯃꯅꯤꯄꯨꯔꯤ ꯐꯤꯂꯝ, ꯃꯅꯤꯄꯨꯔꯤ ꯐꯤꯂꯝ ꯑꯍꯨꯝ, ꯃꯗꯨꯗꯒꯤ ꯏꯟꯁꯄꯥꯌꯔ ꯇꯧꯔꯒ, ꯑꯣꯀꯦ, ꯑꯩꯁꯨ ꯐꯤꯂꯝ ꯑꯃ ꯄꯨꯊꯣꯛꯀꯦ ꯀꯥꯏ ꯈꯟꯈꯤꯕ ꯍꯥꯏꯇꯥꯔꯦ꯫ ꯑꯩꯅ ꯁꯨꯝ ꯈꯔ ꯃꯅꯤꯄꯨꯔꯤ ꯐꯤꯂꯝ, ꯑꯩꯈꯣꯏ ꯃꯅꯤꯄꯨꯔꯤ ꯐꯤꯂꯝꯁꯦ ꯑꯍꯥꯟꯕ ꯗꯤꯖꯤꯇꯦꯜꯗ ꯑꯣꯟꯈꯠꯂꯛꯄꯗ ꯑꯍꯥꯟꯕ ꯐꯤꯂꯝ ꯑꯩꯈꯣꯏ ꯂꯥꯡꯃꯩꯁꯦ, ꯁꯤ ꯑꯍꯥꯟꯕ ꯑꯩ ꯌꯦꯡꯖꯈꯤ ꯍꯣꯜꯗ꯫ ꯑꯗꯨꯗꯒꯤ ꯑꯗꯨꯝ ꯈꯤꯇꯪ ꯈꯤꯇꯪ ꯀꯩꯅꯣ ꯇꯧꯕ ꯍꯧꯔꯛꯑ ꯃꯇꯨꯡꯗ ꯑꯩꯈꯣꯏꯒꯤ ꯏꯆꯦ ꯃꯟꯗꯥ ꯍꯣꯏ ꯊꯣꯛꯂꯛꯑꯒ, ꯏꯆꯦ ꯃꯟꯗꯥ ꯍꯣꯏꯅ ꯀꯨꯝꯃꯛꯄ ꯑꯩꯈꯣꯏꯒꯤ ꯗꯥ ꯁꯗꯥꯅꯟꯗꯒ ꯃꯣꯏꯒꯤ ꯃꯇꯝꯒꯤ ꯐꯤꯂꯝꯁꯤꯡꯁꯦ ꯁꯨꯝ ꯌꯦꯡꯖꯔꯨ, ꯃꯣꯏꯒꯤ ꯃꯇꯝꯒꯤ ꯑꯦꯅꯤ ꯁ꯭ꯄꯦꯁꯤꯐꯤꯛ ꯐꯤꯂꯝ ꯅꯠꯇ꯭ꯔꯒꯁꯨ ꯃꯣꯏꯒꯤ ꯐꯤꯂꯝ ꯇ꯭ꯔꯦꯟ ꯃꯌꯥꯝꯁꯦ ꯌꯦꯡꯉꯛꯄ ꯃꯇꯝꯗ꯫ ꯑꯣꯀꯦ, ꯌꯥꯝ ꯅꯨꯡꯉꯥꯏ꯫ ꯃꯊꯪꯁꯤ ꯑꯗꯨꯝ ꯀꯩꯅꯣꯗꯒꯤ ꯍꯧꯖꯔꯛꯑꯒꯦ, ꯑꯃꯤꯂꯥꯗꯒꯤ꯫ ꯍꯧꯖꯤꯛꯁꯦ ꯏꯁꯥꯒꯤ ꯐꯤꯂꯝ ꯅꯠꯇꯕꯤꯗ ꯑꯇꯣꯞꯄꯁꯤꯡꯒꯤ ꯐꯤꯂꯝꯗ ꯍꯥꯏꯇꯥꯔꯦ, ꯌꯦꯡꯅꯤꯡꯕꯅ ꯈ꯭ꯔꯣ ꯈ꯭ꯔꯣ ꯈꯣꯠꯄ ꯑꯦꯅꯤ ꯐꯤꯂꯝ ꯑꯃ ꯍꯥꯏꯕꯤꯌꯨ꯫ ꯍꯧꯖꯤꯛꯃꯛꯀꯤ ꯔꯤꯂꯤꯁ ꯇꯧꯈ꯭ꯔꯕ ꯑꯣꯏꯔꯁꯨ ꯌꯥꯏ, ꯇꯧꯒꯦ ꯀꯥꯏꯅ ꯉꯥꯏꯔ ꯂꯩꯕ ꯐꯤꯂꯝ ꯑꯣꯏꯔꯁꯨ ꯌꯥꯏ꯫ ꯌꯥꯝ ꯌꯦꯡꯅꯤꯡꯕ ꯐꯤꯂꯝ ꯑꯃ ꯍꯥꯏꯕꯤꯌꯨ, ꯃꯅꯤꯄꯨꯔꯤ ꯐꯤꯂꯝ꯫ ꯑꯩꯈꯣꯏ ꯗꯥ ꯑꯣꯖꯤꯠꯀꯤ ꯇꯣꯝꯊꯤꯟꯁꯦ꯫ ꯇꯣꯝꯊꯤꯟꯁꯦ꯫ ꯑꯩ ꯔꯤꯂꯤꯁꯇꯕꯨꯗꯤ ꯌꯦꯡꯖꯈ꯭ꯔꯦꯕ꯫ ꯌꯦꯡꯉꯒꯁꯨ ꯑꯩ ꯑꯃꯨꯛꯀ ꯌꯦꯡꯅꯤꯡꯕ꯫ ꯑꯃꯨꯛꯀ ꯀꯦꯁꯦꯠ ꯊꯣꯛꯂꯛꯑꯀꯥꯟꯗ ꯌꯦꯡꯒꯦꯅ ꯍꯧꯖꯤꯛꯁꯦ ꯉꯥꯏꯔꯤ꯫ ꯑꯣꯀꯦ꯫ ꯁꯤꯜꯍꯩꯕ, ꯏꯁꯥꯒꯤ ꯐꯤꯂꯝ ꯅꯠꯇꯕ ꯃꯤ ꯑꯇꯣꯞꯄꯒꯤ ꯐꯤꯂꯝꯗ ꯔꯤꯂꯤꯁ ꯇꯧꯈ꯭ꯔꯕ, ꯌꯦꯡꯍꯧꯗ꯭ꯔꯤꯕ ꯅꯠꯇ꯭ꯔꯒ ꯔꯤꯂꯤꯁ ꯇꯧꯗꯣꯔꯕ, ꯌꯦꯡꯅꯤꯡꯕ ꯌꯥꯝꯅ ꯀꯔꯝꯕ ꯐꯤꯂꯝ ꯌꯦꯡꯅꯤꯡꯉꯤ? ꯗꯥꯏꯡ ꯇꯨ ꯋꯥꯆ ꯍꯥꯏꯇꯥꯔꯦ꯫ ꯑꯩꯅ ꯐꯥꯒꯤ ꯇꯧꯔꯒ꯫ ꯑꯩꯅ ꯐꯥꯒꯤ ꯇꯧꯔꯒ ꯍꯧꯖꯤꯛꯐꯥꯎ ꯌꯦꯡꯗ꯭ꯔꯤ꯫ ꯌꯦꯡꯗ꯭ꯔꯤ꯫ ꯑꯣꯀꯦ, ꯑꯣꯖꯥ ꯑꯣꯖꯤꯠꯀꯤꯗꯤ ꯏꯁꯥꯒꯤ ꯐꯤꯂꯝ ꯅꯠꯇꯕ ꯑꯇꯣꯞꯄ ꯗꯥꯏꯔꯦꯛꯇꯔꯒꯤ ꯐꯤꯂꯝꯗ ꯑꯩꯅ ꯌꯦꯡꯅꯤꯡꯕꯁꯦ ꯃꯃꯤꯡꯗꯤ ꯀꯥꯎꯊꯣꯛꯈ꯭ꯔꯦ꯫ ꯕꯣꯕꯤ ꯍꯥꯎꯕꯝꯒꯤ ꯑꯁ, ꯀꯔꯤꯅꯣꯝ ꯍꯥꯏꯗꯥꯏꯅꯦ, ꯇꯥꯒꯗ ꯅꯣꯡꯃꯩ ꯑꯁꯥꯡꯕꯒ ꯄꯥꯏꯕ ꯃꯁꯥ ꯐꯕ ꯅꯨꯄꯥ ꯑꯃ ꯊꯣꯛ ꯅꯠꯇꯦ, ꯑꯩꯈꯣꯏꯒꯤ ꯍꯧꯖꯤꯛ ꯃꯦꯘꯥꯂꯌꯗ ꯅꯝꯕ ꯐꯤꯂꯝ ꯑꯃ꯫ ꯑꯩ ꯑꯗꯨ ꯊꯣꯔꯛꯄ ꯉꯥꯏꯔꯤꯅꯤ꯫ ꯕꯣꯕꯤꯗꯁꯨ ꯑꯩꯅ ꯀꯩꯗꯧꯔꯤ ꯐꯤꯂꯝ ꯄꯨꯊꯣꯔꯛꯇ꯭ꯔꯗꯤ ꯑꯩ ꯑꯗꯨ ꯉꯥꯏꯔꯤꯅꯦ꯫ ꯑꯗꯨ ꯂꯣꯏꯁꯤꯟꯗ꯭ꯔꯤ ꯀꯩꯒꯤꯅꯣ? ꯍꯥꯏꯔꯦ ꯂꯩꯔꯤꯅꯤ꯫ ꯑꯣꯀꯦ, ꯑꯣꯀꯦ, ꯃꯊꯪꯒꯤꯁꯤ ꯑꯣꯖꯥꯒꯤ ꯂꯥꯏꯐꯇ ꯊꯦꯡꯅꯔꯛꯄ ꯈ꯭ꯋꯥꯏꯗꯒꯤ ꯐꯤꯂꯝꯒꯤ ꯁꯦꯠꯇ ꯑꯣꯏꯕ ꯌꯥꯏ, ꯈ꯭ꯋꯥꯏꯗꯒꯤ, ꯑꯩ ꯍꯥꯏꯐꯦꯠꯇꯤ ꯃꯥꯟꯖꯔꯦ ꯍꯥꯏꯔꯛꯇꯧꯕ ꯑꯟꯁꯔꯁꯦ ꯑꯩ ꯎꯖꯔꯦ, ꯑꯗꯨꯕꯨ ꯍꯪꯖꯒꯦ, ꯈ꯭ꯋꯥꯏꯗꯒꯤ ꯐꯅꯤꯌꯦꯁ ꯑꯣꯏꯕ ꯃꯤꯁꯦ? ꯑꯩꯗꯤ ꯐꯅꯤꯌꯦꯁ ꯑꯣꯏꯕꯁꯦ ꯏꯙꯧ꯫ ꯏꯙꯧ꯫ ꯑꯗꯣ ꯈ꯭ꯋꯥꯏ ꯁꯤꯔꯤꯌꯁ ꯑꯣꯏꯕꯗꯤ ꯐꯤꯂꯝꯒꯤ ꯁꯦꯠꯇ? ꯈ꯭ꯋꯥꯏ ꯁꯤꯔꯤꯌꯁ ꯑꯣꯏꯕꯗꯤ ꯒꯣꯀꯨꯜꯅꯤ꯫ ꯒꯣꯀꯨꯜꯅꯦ꯫ ꯑꯣꯀꯦ꯫ ꯁꯦꯗꯨꯜꯗꯁꯨ ꯀꯩꯗꯁꯨ ꯃꯥ ꯁꯦꯗꯨꯜꯗꯁꯨ ꯀꯩꯗ꯫ ꯑꯣꯀꯦ, ꯌꯥꯝ ꯁꯤꯔꯤꯌꯁ ꯑꯣꯏꯅ ꯊꯕꯛ ꯇꯧꯕꯁꯦ꯫ ꯀꯩꯅꯣꯒꯤ ꯑꯣꯏꯅꯗꯤ, ꯑꯃꯤꯂꯥꯒꯤ ꯑꯣꯏꯅꯗꯤ ꯐꯤꯂꯝ ꯍꯟꯗꯛꯀꯤꯁꯤꯅ ꯑꯍꯥꯟꯕ ꯑꯣꯏꯕꯅꯤ꯫ ꯍꯟꯗꯛꯀꯤ ꯐꯤꯂꯝꯒꯤ ꯁꯦꯠꯇꯒꯤ ꯑꯗꯨꯝ ꯍꯥꯏꯕꯤꯔꯛꯑꯣ, ꯈ꯭ꯋꯥꯏꯗꯒꯤ ꯐꯅꯤ ꯑꯣꯏꯕ, ꯈ꯭ꯋꯥꯏꯗꯒꯤ ꯁꯤꯔꯤꯌꯁ ꯑꯣꯏꯕ ꯐꯅꯤ ꯑꯣꯏꯕꯁꯦ ꯑꯩꯈꯣꯏꯒꯤ ꯏꯙꯧ꯫ ꯏꯙꯧ꯫ ꯑꯗꯨꯝ ꯃꯥꯒꯤ, ꯑꯩꯈꯣꯏꯅ ꯐꯅ ꯀꯩꯅꯣ ꯇꯧ ꯂꯩꯔꯝꯃꯁꯨ ꯃꯥꯒꯤ ꯃꯁꯛꯁꯦ ꯎꯕ ꯃꯇꯝꯗ ꯑꯗꯨꯝ ꯐꯥꯒꯤ ꯖꯨꯒꯥꯏꯁꯦ ꯑꯗꯨꯝ ꯇꯧꯅꯕꯅꯤꯅ꯫ ꯑꯣꯀꯦ꯫ ꯑꯗꯨꯝ ꯃꯥ ꯑꯃ ꯑꯣꯏꯔꯦ꯫ ꯁꯤꯔꯤꯌꯁ ꯑꯣꯏꯕꯗꯤ? ꯁꯤꯔꯤꯌꯁ ꯑꯣꯏꯕꯁꯦ ꯑꯩꯒꯤꯗꯤ ꯄ꯭ꯔꯗꯛꯁꯟꯗ ꯂꯩꯔꯕꯅꯤꯅ ꯊꯕꯛ ꯈꯨꯗꯤꯡꯃꯛꯇꯤ ꯏꯁꯥꯅ ꯈ꯭ꯋꯥꯏ ꯑꯣꯏꯔꯦ꯫ ꯗꯥ ꯑꯣꯖꯤꯠꯇ꯫ ꯑꯣꯀꯦ꯫ ꯑꯅꯝꯕ ꯃꯥꯅ ꯇꯧꯔꯛꯄ ꯈꯨꯗꯤꯡꯃꯛꯁꯦ ꯗꯛ ꯗꯛ ꯑꯩꯅ ꯉꯝꯅꯕ ꯑꯗꯨꯝ ꯁꯤꯔꯤꯌꯁꯇ꯫ ꯑꯣꯀꯦ, ꯁꯤꯜꯍꯩꯕ, ꯁꯤꯒꯤ ꯐꯤꯂꯝ, ꯍꯟꯗꯛꯀꯤ ꯐꯤꯂꯝꯒꯤ ꯈꯛꯇꯒꯤ ꯅꯠꯇꯕꯤꯗ ꯐꯤꯂꯝ ꯏꯟꯗꯁꯇ꯭ꯔꯤꯁꯤꯗ ꯊꯦꯡꯅꯔꯛꯄꯗ ꯈ꯭ꯋꯥꯏꯗꯒꯤ ꯐꯅꯤ ꯑꯣꯏꯕ ꯑꯗꯒꯤ ꯈ꯭ꯋꯥꯏꯗꯒꯤ ꯁꯤꯔꯤꯌꯁ ꯑꯣꯏꯕ ꯃꯤ ꯑꯃ ꯍꯥꯏꯕꯤꯌꯨ꯫ ꯑꯩꯗꯤ ꯑꯗꯨꯝ ꯑꯩ ꯍꯧꯗꯣꯔꯛꯄꯗꯩꯁꯨ ꯑꯗꯨꯝ ꯊꯦꯡꯅꯔꯦ꯫ ꯑꯩꯒꯤ ꯄꯥꯕꯨꯡ ꯏꯙꯧ꯫ ꯏꯙꯧꯁꯦ ꯑꯗꯨꯝ ꯌꯥꯝ ꯊꯤ ꯐꯅꯤ ꯑꯣꯏ ꯂꯣꯏꯅꯕꯗ꯫ ꯑꯣꯀꯦ꯫ ꯈ꯭ꯋꯥꯏ ꯅꯨꯡꯉꯥꯏꯖꯕ ꯍꯥꯏꯇꯥꯔꯦ꯫ ꯁꯤꯔꯤꯌꯁ ꯑꯣꯏꯕꯗꯤ ꯀꯅꯥ ꯈ꯭ꯋꯥꯏ ꯌꯥꯝ ꯁꯤꯔꯤꯌꯁ ꯑꯣꯏ? ꯁꯤꯔꯤꯌꯁ ꯑꯣꯏꯕꯁꯦ ꯑꯩ ꯑꯗꯨꯝ ꯗꯥ ꯒꯣꯀꯨꯜ꯫ ꯑꯣꯀꯦ, ꯒꯣꯀꯨꯜꯁꯦ꯫ Okay. Last but not the least, ꯑꯔꯣꯏꯕ ꯀ꯭ꯋꯦꯁꯆꯟꯅꯤ, ꯁꯤ ꯂꯩꯕꯗꯤ ꯑꯗꯨꯝ ꯍꯧꯖꯔꯛꯑꯒꯦ꯫ ꯃꯅꯤꯄꯨꯔ ꯁꯤꯅꯦꯃꯥꯁꯤꯗ ꯑꯩꯅ ꯑꯃꯈꯛꯇꯪꯗꯤ ꯆꯦꯟꯖ ꯇꯧꯔꯝꯒꯦ ꯍꯥꯏꯅ ꯈꯟꯕ, ꯆꯦꯟꯖ ꯇꯧꯕꯒꯤ ꯇꯥꯟꯖꯥꯒ ꯐꯪ ꯇꯥꯔꯒꯗꯤ, ꯐꯪꯗꯕꯁꯨ ꯌꯥꯏ, ꯐꯪ ꯇꯥꯔꯒꯗꯤ ꯀꯥꯏꯅ ꯁꯨꯝ ꯈꯟꯕ ꯍꯥꯏꯇꯥꯔꯦ꯫ ꯇꯧꯗ ꯌꯥꯗꯦ ꯍꯥꯏꯕ ꯀꯩꯁꯨ ꯂꯩꯇꯦ꯫ ꯇꯧꯒꯦ ꯀꯥꯏꯅ ꯈꯟ ꯇꯥꯔꯗꯤ ꯀꯔꯤ ꯇꯧꯕꯤꯔꯝꯒꯦ ꯈꯜꯂꯤ? ꯆꯦꯟꯖ ꯇꯧꯕꯁꯦ ꯑꯩꯅꯗꯤ ꯄꯥꯛꯇꯤ ꯁꯦꯝꯗꯣꯛꯄ ꯉꯝꯃꯔꯣꯏ, ꯑꯗꯨꯕꯨ ꯑꯩꯅ ꯁꯦꯝꯗꯣꯛꯀꯦ ꯈꯜꯂꯒꯗꯤ, ꯍꯣꯏ, ꯐꯤꯜꯝ ꯁ꯭ꯇꯥꯏꯜꯁꯦ ꯈꯤꯇꯪ ꯇꯣꯉꯥꯟꯕ, ꯌꯥꯗꯕꯒꯤ ꯋꯥꯅꯤ꯫ ꯌꯥꯕ ꯖꯒꯥꯗꯗꯤ ꯈꯤꯇꯪ ꯑꯗꯨꯝ ꯆꯪꯉꯒ ꯁꯦꯝꯗꯣꯛꯄ ꯌꯥꯕ ꯈꯔ ꯂꯩꯁꯦ, ꯁꯦꯝꯗꯣꯛꯀꯦ ꯈꯜꯂꯤ꯫ ꯑꯣꯀꯦ, ꯑꯩ ꯗꯥꯏꯔꯦꯛ ꯑꯣꯖꯥ ꯑꯣꯖꯤꯠꯇ ꯂꯥꯛꯆꯒꯦ꯫ ꯀꯔꯤ ꯍꯥꯏꯕꯤꯅꯤꯡꯉꯤ? ꯃꯅꯤꯄꯨꯔ ꯁꯤꯅꯦꯃꯥꯒꯤ ꯑꯃꯈꯛꯇꯪ ꯁꯦꯝꯗꯣꯛꯑꯝꯃꯣꯒ ꯍꯥꯏꯇꯥꯔꯒꯗꯤ, ꯇꯥꯟꯖꯥ, ꯆꯥꯟꯁꯀ ꯐꯪ ꯇꯥꯔꯒꯗꯤ, ꯀꯔꯤꯒ ꯁꯦꯝꯗꯣꯛꯄꯤꯔꯝꯒꯦ ꯈꯜꯂꯤ? ꯁꯦꯝꯗꯣꯛꯄꯁꯦ ꯍꯧꯖꯤꯛꯀꯤ ꯐꯦꯃꯤꯂꯤ ꯗ꯭ꯔꯃꯥꯒꯤ ꯃꯆꯠꯁꯦ, ꯁꯤꯗꯒꯤ ꯆꯦꯟꯖ ꯑꯇꯣꯞꯄ ꯑꯃ, ꯑꯉꯥꯡꯒꯤ ꯐꯤꯂꯝ ꯑꯃ ꯍꯥꯏꯇꯥꯔꯦ꯫ ꯑꯩꯈꯣꯏꯒꯤ ꯑꯩꯅ ꯌꯥꯝ ꯀꯟꯅ ꯇꯥꯔꯒꯦꯠ ꯇꯧꯕꯗ ꯈꯝꯕ ꯇꯣꯜꯍꯟ ꯑꯃ ꯂꯩꯕ꯫ ꯑꯉꯥꯡꯒꯤ ꯐꯤꯂꯝ ꯂꯩꯇꯦ ꯍꯧꯖꯤꯛ ꯃꯅꯤꯄꯨꯔꯗ꯫ ꯑꯗ ꯑꯉꯥꯡꯒꯤ ꯐꯤꯂꯝ ꯋꯥꯠꯂꯤꯕꯁꯦ ꯁꯤꯒꯨꯝꯕ ꯑꯃꯗ ꯇꯔꯟ ꯇꯧꯔꯛꯑꯒꯅꯤ ꯀꯥꯏꯅ ꯈꯟꯕ ꯑꯗꯨꯝꯕ ꯑꯃꯗꯤ ꯂꯩꯖꯩ꯫ ꯑꯣꯀꯦ꯫ ꯄ꯭ꯔꯣꯗ꯭ꯌꯨꯁꯔꯒꯤꯁꯨ ꯌꯥꯝ ꯆꯥꯎꯕ ꯔꯣꯜ ꯑꯣꯏꯗꯣꯏꯅꯤ ꯃꯅꯤꯄꯨꯔ ꯁꯤꯅꯦꯃꯥꯕꯨ ꯆꯦꯟꯖ ꯇꯧꯔꯝꯕꯗ ꯍꯥꯏꯇꯥꯔꯦ꯫ ꯑꯗꯨꯅ ꯍꯧꯖꯤꯛ ꯄ꯭ꯔꯣꯗ꯭ꯌꯨꯁꯔ ꯑꯃ ꯑꯣꯏꯅ ꯍꯧꯔꯛꯑꯕꯅꯤꯅ ꯀꯔꯤꯒꯗꯤ ꯆꯦꯟꯖ ꯇꯧꯔꯝꯒꯦ ꯈꯜꯂꯤ? ꯍꯥꯏꯗꯤ ꯉꯁꯥꯏ ꯍꯧꯔꯛꯄꯗꯁꯨ ꯆꯦꯟꯖ ꯇꯧꯒꯦ ꯍꯥꯏꯕꯒꯤ ꯋꯥꯈꯜꯂꯣꯟꯗ ꯑꯗꯨꯝ ꯆꯪꯉꯝꯗꯧ ꯃꯥꯜꯂꯤ꯫ ꯀꯔꯤꯒꯗꯤ ꯆꯦꯟꯖ ꯇꯧꯕꯤꯔꯝꯒꯦ ꯈꯜꯂꯤ? ꯑꯩꯅ ꯑꯍꯥꯟꯕ ꯆꯦꯟꯖ ꯑꯩꯒꯤ ꯍꯥꯏꯖꯧ ꯍꯥꯏꯇꯥꯔꯒꯗꯤ, ꯑꯥꯔꯇꯤꯁꯀꯤ ꯁꯦꯗ꯭ꯌꯨꯜ ꯂꯧꯕꯒꯤ ꯀꯩꯅꯣꯁꯦ ꯌꯥꯝ ꯋꯥꯕ ꯍꯥꯏꯇꯥꯔꯦ꯫ ꯑꯣꯀꯦ, ꯑꯣꯀꯦ꯫ ꯁꯤꯒꯤ ꯀꯩꯅꯣꯝꯃ ꯍꯦꯛ ꯍꯥꯏꯔꯨꯕ ꯃꯇꯝꯗꯀꯣ, ꯃꯣꯏꯒꯤꯁꯨ ꯇꯥꯏꯠ ꯁꯦꯗ꯭ꯌꯨꯜꯁꯦ ꯂꯣꯏ ꯇꯥꯏꯠ ꯑꯣꯏꯅꯕꯅꯤꯅ, ꯁꯤꯃ ꯈꯤꯇꯪ ꯑꯗꯨꯝ ꯔꯨꯇꯤꯟ ꯑꯃ ꯅꯥꯏꯅ ꯀꯃꯥꯏ ꯀꯃꯥꯏꯅ ꯇꯧꯁꯤꯒꯦ ꯍꯥꯏꯕꯗꯣ ꯈꯤꯇꯪ ꯈꯟꯊꯍꯜꯂꯒ, ꯈꯟꯊꯕꯤꯔꯒ, ꯑꯩꯈꯣꯏꯗꯁꯨ ꯀꯥꯏꯗꯕ, ꯑꯗꯒꯤ ꯑꯃꯗꯁꯨ ꯀꯥꯏꯗꯕ, ꯑꯗꯨꯃꯥꯏꯅ ꯑꯩꯈꯣꯏꯗ ꯌꯥꯝ ꯑꯋꯥꯕ ꯑꯃ ꯑꯣꯏꯕ ꯍꯥꯏꯇꯥꯔꯦ꯫ ꯁꯦꯗ꯭ꯌꯨꯜꯁꯤ ꯌꯥꯝ ꯋꯥꯍꯟꯕꯤꯒꯅꯨ ꯍꯥꯏꯕꯅꯤ, ꯁꯝꯅ ꯍꯥꯏꯔꯕꯗ꯫ ꯄ꯭ꯔꯣꯗ꯭ꯌꯨꯁꯔ ꯀꯣꯛ ꯁꯥꯕꯅꯤꯅ꯫ ꯑꯣꯀꯦ, ꯁꯤ ꯂꯩꯕꯗ ꯂꯥꯛꯆꯒꯦ꯫ ꯂꯣꯏꯁꯤꯜꯂꯛꯄꯁꯤꯗ ꯑꯩꯈꯣꯏꯒꯤ ꯇꯥꯔꯤꯛ 14ꯗ ꯐꯤꯂꯝꯁꯦ ꯔꯤꯂꯤꯁꯁꯨ ꯇꯧꯗꯧꯔꯕꯅꯤꯅ, ꯑꯩꯈꯣꯏ ꯌꯦꯡꯕꯤꯔꯤꯕ ꯃꯤꯌꯥꯝꯗ ꯂꯥꯛꯂꯤꯕ ꯇꯥꯔꯤꯛ 14ꯁꯤꯗ ꯔꯤꯂꯤꯁ ꯇꯧꯗꯧꯔꯕꯅꯤꯅ, ꯀꯔꯤ ꯀꯔꯤ ꯍꯥꯏꯕꯤꯅꯤꯡꯕ ꯃꯌꯥꯝꯗ, ꯀꯔꯤ ꯃꯔꯝꯒꯤꯗꯃꯛꯇ ꯃꯌꯥꯝꯗ ꯐꯤꯂꯝꯁꯤ ꯌꯦꯡꯍꯟꯅꯤꯡꯉꯤ, ꯑꯗꯨꯝ ꯑꯄꯤꯜ ꯇꯧꯕꯤꯌꯨ꯫ ꯇꯥꯔꯤꯛ 14ꯗ ꯐꯤꯂꯝ ꯔꯤꯂꯤꯁ ꯇꯧꯒꯗꯧꯔꯤꯕ ꯐꯤꯂꯝꯁꯤ ꯃꯍꯥꯎ ꯈꯤꯇꯪ ꯈꯦꯠꯅꯒꯅꯤ꯫ ꯋꯥꯔꯤ ꯃꯆꯠ ꯑꯃ ꯃꯥꯟꯅ ꯇꯥꯔꯒꯁꯨ, ꯑꯗꯨꯕꯨ ꯑꯗꯨꯒꯤ ꯅꯨꯃꯤꯠꯇꯨꯁꯨ ꯑꯩꯈꯣꯏꯒꯤ ꯃꯩꯇꯩꯒꯤ ꯒꯧꯔ ꯆꯩꯔꯥꯎꯕꯅ ꯂꯩꯔꯦ꯫ ꯃꯁꯤꯒꯤ ꯅꯨꯃꯤꯠꯁꯤꯗ ꯆꯥꯛ ꯏꯟꯁꯥꯡ ꯑꯍꯥꯎ ꯑꯍꯥꯎꯕ ꯃꯌꯥꯝ ꯆꯥꯕꯤꯔꯒ ꯉꯥꯏꯍꯥꯛ ꯄꯣꯊꯥꯕ ꯑꯣꯏꯅ, ꯀꯨꯏꯅ ꯊꯤꯡꯉꯨꯔꯕ ꯕꯣꯠꯅꯤ, ꯃꯁꯤꯗꯩꯁꯤꯗ ꯉꯥꯏꯍꯥꯛ ꯄꯣꯊꯥꯔꯒ ꯑꯩꯕꯨ ꯅꯨꯡꯁꯤꯕꯤꯗꯅ ꯐꯤꯂꯝꯁꯦ ꯌꯥꯝ ꯁꯞꯄꯣꯔꯠ ꯇꯧꯕꯤꯔꯒ ꯌꯥꯝ ꯅꯨꯡꯉꯥꯏꯅ ꯌꯦꯡꯉꯒ ꯍꯟꯕꯤꯈꯣ꯫ ꯑꯗꯨꯒ ꯑꯍꯥꯟꯕꯗ ꯌꯦꯡꯕꯁꯦ ꯁꯨꯡꯁꯣꯏ ꯁꯣꯏꯗꯅ ꯂꯥꯛꯄꯤꯌꯣꯅ ꯍꯥꯏꯖꯒꯦ꯫ ꯑꯣꯀꯦ, ꯄ꯭ꯔꯣꯗ꯭ꯌꯨꯁꯔꯗ ꯀꯔꯤ ꯍꯥꯏꯕꯤꯅꯤꯡꯉꯤ? ꯑꯩꯒꯤꯗꯤ ꯑꯍꯥꯟꯕ ꯑꯣꯏꯕꯅꯤꯅ ꯃꯌꯥꯝ ꯂꯩꯕꯤꯔꯤꯕ ꯚꯥꯕꯣꯛꯁꯤꯡꯅ ꯂꯥꯛꯄꯤꯔꯒ ꯑꯃꯨꯛꯇꯪ ꯃꯤꯠꯌꯦꯡ ꯇꯥꯕꯤꯔꯒ, ꯑꯩꯒꯤꯁꯨ ꯑꯍꯥꯟꯕ ꯑꯣꯏꯕꯅꯤꯅ ꯀꯃꯥꯏꯅ ꯃꯍꯥꯎꯗꯣ ꯇꯪꯕꯤꯔꯒ, ꯑꯗꯨꯒ ꯁꯤꯂꯩꯕꯅ ꯍꯥꯏꯕ ꯑꯗꯨꯃꯥꯏꯅ ꯑꯍꯥꯎ ꯑꯍꯥꯎꯕ ꯏꯟꯁꯥꯡ ꯃꯊꯦꯜꯁꯤꯡꯗꯣ ꯆꯥꯔꯒ ꯂꯥꯛꯑꯒ ꯄꯣꯊꯥꯕ ꯑꯣꯏꯅ ꯐꯤꯂꯝꯁꯤ ꯌꯦꯡꯕꯤꯌꯨ ꯍꯥꯏꯅ ꯑꯩ ꯍꯥꯏꯖꯒꯦ꯫ ꯑꯣꯀꯦ, ꯑꯣꯖꯥ, ꯀꯔꯤ ꯍꯥꯏꯕꯤꯅꯤꯡꯉꯤ? ꯃꯌꯥꯝꯅ ꯌꯥꯝ ꯍꯦꯟꯅ ꯍꯦꯛ ꯁꯨꯝ IS ꯌꯥꯎꯋꯦ ꯍꯥꯏꯕꯗꯣ, ꯍꯟꯗꯛꯁꯦ IS ꯑꯗꯨꯝ ꯌꯥꯎꯔꯦ꯫ ꯀꯔꯝꯕ ISꯅꯦ ꯍꯥꯏꯕꯗꯣ ꯑꯃꯨꯛꯇꯪ ꯌꯦꯡꯕ ꯂꯥꯛꯄꯤꯔꯣ, ꯃꯌꯥꯝ ꯄꯨꯟꯅ ꯃꯍꯥꯎ ꯇꯪꯃꯤꯟꯅꯔꯁꯤ ꯃꯇꯝ ꯆꯪꯉꯤ꯫ ꯑꯣꯀꯦ꯫ ꯑꯗꯨꯕꯨ ꯑꯩꯈꯣꯏ ꯆꯩꯔꯥꯎꯕ ꯅꯨꯃꯤꯠꯁꯤꯗ ꯔꯤꯂꯤꯁ ꯇꯧꯕꯅꯤꯅ, ꯆꯩꯔꯥꯎꯕ ꯅꯨꯃꯤꯠꯁꯨ ꯃꯌꯥꯝ ꯆꯥꯁꯤꯜꯂꯨꯔꯅꯤ, ꯆꯥꯁꯤꯜꯂꯨ ꯃꯇꯨꯡꯗ ꯆꯤꯡ ꯑꯃꯨꯛ ꯀꯥꯔꯨꯔꯅꯤ꯫ ꯑꯗꯨꯅ ꯐꯤꯂꯝ ꯑꯩꯈꯣꯏꯒꯤ ꯔꯤꯂꯤꯁꯀꯤ ꯇꯥꯏꯃꯤꯡꯁꯦ ꯉꯟꯅ ꯑꯣꯏꯗꯣꯏꯔꯥ, ꯆꯤꯡ ꯀꯥꯕꯒꯤ ꯇꯥꯏꯃꯤꯡꯗ ꯑꯣꯏꯗꯣꯏꯔꯥ, ꯆꯤꯡ ꯀꯥꯕ ꯍꯜꯂꯛꯑꯒ ꯄꯣꯊꯥꯕꯒꯤ ꯇꯥꯏꯃꯤꯡꯁꯤꯗ ꯄꯣꯊꯥꯕꯗꯣ ꯌꯥꯅꯅꯕ ꯑꯗꯨꯒꯤ ꯇꯥꯏꯃꯤꯡꯗ ꯔꯤꯂꯤꯁ ꯇꯧꯗꯣꯏꯔꯥ, ꯃꯌꯥꯝꯗ ꯀꯔꯝꯕ ꯇꯥꯏꯃꯤꯡꯗ ꯇꯧꯕꯤꯗꯣꯔꯤ? ꯁꯤ ꯁꯦꯗꯨꯜꯁꯤꯗꯤ ꯑꯩꯒꯤꯗꯤ ꯄ꯭ꯔꯣꯗ꯭ꯌꯨꯁꯔꯒ ꯇꯥꯟꯅꯔꯒ ꯇꯧꯒꯦꯅ ꯈꯟꯕꯅꯤ꯫ ꯑꯩꯒꯤꯗꯤ ꯐꯤꯛꯁ ꯇꯧꯕ ꯄꯥꯝꯕ꯫ ꯍꯥꯏꯈꯤꯕꯁꯤ ꯄꯨꯡ 7 ꯑꯗꯨꯋꯥꯏꯒ ꯕꯣꯠꯇ ꯄꯨꯡ 8ꯗ 9ꯗ ꯇꯧꯁꯦꯅ ꯄꯥꯝꯗꯕ꯫ ꯌꯥꯔꯤꯃꯈꯩ ꯐꯤꯛꯁ ꯇꯧꯕ ꯄꯥꯝꯃꯤ꯫ ꯁꯤꯒꯤꯗꯃꯛꯇꯗꯤ ꯄ꯭ꯔꯣꯗ꯭ꯌꯨꯁꯔꯒ ꯑꯩꯒ ꯈꯟꯅꯕ ꯂꯩꯇ꯭ꯔꯤ꯫ ꯑꯩ ꯑꯔꯥꯡꯕꯝ ꯑꯣꯏꯔꯁꯨ ꯑꯩ ꯑꯃꯨꯛꯇꯪ ꯀꯧꯔꯒ ꯈꯟꯅꯈꯤꯅꯤ꯫ ꯌꯥꯔꯤꯃꯈꯩ ꯐꯤꯛꯁ ꯇꯧꯁꯦ꯫ ꯑꯩꯈꯣꯏꯅ ꯄ꯭ꯔꯣꯃꯣꯗ ꯌꯦꯡꯖꯕꯗ ꯅꯨꯃꯤꯗꯥꯡ ꯋꯥꯏꯔꯝꯒꯤ ꯄꯨꯡ 7ꯇ ꯆꯞꯇꯤ ꯆꯥꯔꯦ, ꯃꯌꯥꯝ ꯆꯤꯡ ꯀꯥꯔꯣ ꯍꯜꯂꯛꯑꯒ ꯁꯤꯅꯦꯃꯥ ꯌꯦꯡꯕ ꯆꯞ ꯆꯥꯕ ꯇꯥꯏꯃꯤꯡ ꯑꯣꯏꯗꯣꯏꯅꯤ꯫ ꯀꯔꯤ ꯍꯥꯏꯕꯤꯅꯤꯡꯉꯤ? ꯍꯣꯏ, ꯑꯗꯨꯃꯥꯏꯅ ꯃꯌꯥꯝꯅ ꯆꯤꯡ ꯀꯥꯔꯨꯔ ꯃꯇꯨꯡꯗ ꯍꯜꯂꯛꯑꯒ ꯄꯣꯊꯥꯕ ꯑꯣꯏꯅ, ꯇꯨꯝꯃꯛꯄꯒꯤ, ꯆꯥꯛ ꯏꯟꯖꯥꯡ ꯆꯥꯁꯤꯜꯂꯨꯕꯩ ꯇꯨꯝꯃꯛꯄꯒꯤ ꯑꯣꯏꯅ ꯅꯨꯡꯉꯥꯏꯔꯛꯄ ꯇꯥꯏꯃꯤꯡꯗ ꯍꯥꯏꯇꯥꯔꯦ꯫ ꯅꯨꯡꯉꯥꯏꯔꯛꯄ ꯇꯥꯏꯃꯤꯡꯗ ꯑꯗꯨꯃꯥꯏꯅ ꯇꯧꯒꯦꯅ꯫ ꯑꯣꯀꯦ, ꯌꯥꯝ ꯅꯨꯡꯉꯥꯏꯖꯩ꯫ ꯍꯥꯏꯔꯤꯕ ꯐꯤꯂꯝꯁꯤ ꯊꯃꯣꯏꯅ, ꯊꯃꯣꯏꯗ ꯍꯥꯏꯔꯤꯕ ꯐꯤꯂꯝꯁꯤ ꯃꯌꯥꯝꯅ ꯊꯃꯣꯏ ꯄꯤꯕꯤꯔꯒ ꯐꯤꯂꯝꯁꯤ ꯑꯃꯨꯛꯇꯪ ꯃꯌꯥꯝꯒꯤ ꯊꯃꯣꯏꯗ ꯂꯩꯔꯤꯕ, ꯚ꯭ꯌꯨꯋꯔꯁꯀꯤ ꯊꯃꯣꯏꯗ ꯂꯩꯔꯤꯕ ꯋꯥꯐꯝ ꯃꯌꯥꯝꯁꯤ ꯑꯩꯈꯣꯏꯒꯤ ꯀ꯭ꯔꯨꯗ ꯍꯥꯏꯇꯥꯔꯦ, ꯐꯤꯂꯝꯁꯤꯒꯤ ꯇꯤꯝꯁꯤꯗ ꯌꯧꯍꯟꯕꯤꯔꯣ, ꯊꯃꯣꯏꯗꯒꯤ ꯊꯃꯣꯏꯗ ꯌꯧꯍꯟꯕꯤꯔꯣ ꯍꯥꯏꯇꯥꯔꯦ꯫ ꯃꯔꯝ ꯑꯗꯨꯅ ꯂꯥꯛꯏꯕ ꯇꯥꯔꯤꯛ 14ꯁꯤꯗ ꯃꯌꯥꯝꯅ ꯍꯥꯏꯔꯤꯕ ꯐꯤꯂꯝꯁꯤ ꯚꯥꯒ꯭ꯌꯆꯟꯗ꯭ꯔ ꯑꯣꯄꯟ ꯑꯦꯌꯔ ꯊꯤꯌꯦꯇꯔꯗ ꯆꯩꯔꯥꯎꯕꯒꯤ ꯆꯤꯡ ꯀꯥꯔꯨꯔꯒ ꯍꯜꯂꯛꯑꯒ ꯐꯤꯂꯝꯁꯦ ꯑꯗꯨꯝ ꯌꯦꯡꯕ ꯌꯥꯔꯦ꯫ ꯃꯌꯥꯝ ꯑꯗꯨꯝ ꯗꯥꯏꯔꯦꯛꯂꯤ ꯆꯤꯡꯈꯣꯡꯗꯒꯤ ꯕꯣꯠꯇ ꯂꯥꯛꯑꯒ ꯌꯦꯡꯕ ꯌꯥꯔꯦ ꯍꯥꯏꯇꯥꯔꯦ꯫ ꯁꯣꯏꯗꯅ ꯂꯥꯛꯄꯤꯌꯨ, ꯑꯗꯨꯒ ꯐꯤꯂꯝꯁꯦ ꯁꯣꯏꯗꯅ ꯃꯥꯏ ꯄꯥꯛꯄ, ꯌꯥꯝ ꯅꯨꯡꯉꯥꯏꯕ ꯐꯤꯂꯝ ꯑꯃ ꯑꯣꯏꯔꯁꯅꯨ ꯍꯥꯏꯕꯒꯤ ꯋꯤꯁꯁꯦ ꯑꯩꯈꯣꯏ ꯏꯝꯄꯦꯛ ꯅ꯭ꯌꯨꯁꯀꯤ ꯃꯥꯏꯀꯩꯗ ꯄꯤꯖꯔꯒ, ꯑꯔꯣꯏꯕꯗ ꯑꯃꯨꯛꯀ ꯍꯟꯅ ꯑꯩꯈꯣꯏ ꯊꯃꯣꯏꯅ ꯊꯃꯣꯏꯗꯒꯤ ꯇꯤꯝꯕꯨ ꯊꯥꯒꯠꯆꯕ ꯐꯣꯡꯗꯣꯛꯆꯔꯤ꯫ Thank you so much. Thank you. Thank you. ꯃꯁꯤꯅ ꯉꯁꯤꯒꯤ ꯃꯅꯨ ꯍꯨꯠꯅ ꯁꯦꯇꯔꯗꯦ ꯅꯥꯏꯠ ꯁꯣꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫